ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤ ꯃꯤꯠꯌꯦꯡ ꯇꯥꯕꯤꯔꯤꯕꯁꯤꯡꯕꯨ ꯑꯍꯥꯟꯕꯗ ꯇꯔꯥꯝꯅ ꯑꯣꯛꯆꯔꯤ꯫ ꯑꯅꯧꯕ ꯆꯍꯤ 2020 ꯂꯥꯛꯄꯒ ꯏꯔꯣꯏꯅꯅ ꯍꯧꯖꯤꯛ ꯂꯩꯔꯤꯕ ꯃꯅꯤꯄꯨꯔꯒꯤ ꯑꯗꯨꯒꯨꯝꯕ ꯕꯤꯖꯦꯄꯤꯅ ꯂꯨꯆꯤꯡꯕ ꯁꯔꯀꯥꯔ ꯑꯁꯤꯅ ꯉꯁꯤ ꯐꯥꯎꯕꯗ ꯀꯔꯤ ꯀꯔꯤ ꯊꯕꯛ ꯄꯥꯏꯈꯠꯈ꯭ꯔꯕ, ꯄ꯭ꯔꯖꯥꯁꯤꯡꯒꯤꯗꯃꯛꯇ ꯌꯥꯏꯐꯅꯕ, ꯑꯗꯨꯒ ꯀꯔꯤ ꯀꯔꯤ ꯄꯥꯏꯈꯠꯀꯗꯕ ꯊꯧꯔꯥꯡ ꯂꯩꯔꯤꯕ, ꯑꯗꯨꯒ ꯍꯥꯏꯔꯤꯕ ꯆꯍꯤ 3 ꯃꯄꯨꯡ ꯐꯥꯔꯛꯄ ꯂꯣꯏꯅ ꯂꯣꯏꯅꯅ ꯍꯧꯖꯤꯛ ꯑꯁꯤ ꯑꯩꯈꯣꯏ ꯌꯥꯝꯅ ꯀꯟꯅ ꯇꯣꯉꯥꯟ ꯇꯣꯉꯥꯟꯕ ꯏꯁꯨ ꯀꯌꯥꯗꯒꯤ ꯊꯩꯊꯔꯛꯇꯅ ꯃꯅꯤꯄꯨꯔꯗ ꯁꯥꯟꯇꯤ ꯂꯥꯛꯄꯒꯤ ꯃꯑꯣꯡꯗ ꯂꯥꯛꯏꯕ ꯍꯤꯔꯝꯁꯤꯡ ꯑꯁꯤꯒꯤ ꯃꯇꯥꯡꯗ ꯑꯩꯈꯣꯏ ꯎꯅꯖꯅꯕꯒꯤꯗꯃꯛ ꯉꯁꯤ ꯑꯩꯈꯣꯏꯒꯤ ꯑꯗꯨꯝꯕ ꯏꯀꯥꯏ ꯈꯨꯝꯅꯖꯔꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯎꯅꯖꯕꯅꯤ꯫ ꯑꯍꯥꯟꯕꯗ ꯁꯥꯔꯕꯨ ꯇꯔꯥꯝꯅ ꯑꯣꯛꯆꯔꯤ꯫ ꯁꯥꯔ, ꯃꯔꯨꯑꯣꯏꯅ ꯑꯩꯈꯣꯏ ꯍꯥꯏꯔꯤꯕ ꯁꯥꯔꯅ ꯂꯨꯆꯤꯡꯕ ꯁꯔꯀꯥꯔ ꯑꯁꯤ ꯆꯍꯤ 3 ꯃꯄꯨꯡ ꯐꯥꯔꯛꯑꯒꯅꯤ, ꯂꯥꯛꯂꯤꯕ ꯑꯩꯈꯣꯏ ꯃꯥꯔꯆ 15ꯗ꯫ ꯆꯍꯤ 3ꯁꯤꯗ ꯑꯩꯈꯣꯏ ꯀꯗꯥꯏ ꯐꯥꯎꯕꯗ ꯁꯥꯔꯒꯤ ꯁꯦꯇꯤꯁꯐꯥꯏ ꯑꯣꯏꯕ, ꯑꯗꯨꯒ ꯍꯣꯠꯅꯒꯦ ꯈꯟꯕ ꯇꯥꯔꯒꯦꯠꯁꯤꯡ ꯑꯗꯨ ꯀꯗꯥꯏ ꯐꯥꯎꯕꯗ ꯌꯧꯕ ꯉꯝꯃꯦꯅ ꯈꯟꯕꯤ, ꯁꯥꯔ? ꯖꯤꯠ, ꯆꯍꯤ 3, ꯑꯍꯥꯟꯕꯗ ꯑꯩ ꯑꯅꯧꯕ ꯆꯍꯤ ꯂꯥꯛꯄ, ꯑꯗꯨꯒ ꯆꯍꯤ 3 ꯃꯄꯨꯡ ꯐꯥꯔꯛꯄ, ꯃꯥꯔꯆꯀꯤ ꯇꯥꯔꯤꯛ 15, ꯁꯤꯒꯤ ꯕ꯭ꯂꯦꯁꯤꯡ ꯄꯤꯕꯤꯔꯤꯕ, ꯀꯣꯑꯣꯄꯔꯦꯁꯟ ꯄꯤꯕꯤꯔꯤꯕ, ꯁꯄꯣꯔꯠ ꯇꯧꯕꯤꯈꯤꯕ ꯄ꯭ꯔꯖꯥꯁꯤꯡ, ꯑꯗꯨꯒ ꯃꯤꯌꯥꯝ ꯄꯨꯝꯅꯃꯛ ꯍꯥꯏꯇꯥꯔꯦ, ꯑꯩ ꯃꯗꯨ ꯕꯣꯠ ꯍꯤꯜ ꯑꯦꯟ ꯄ꯭ꯂꯦꯟ ꯑꯩ ꯏꯀꯥꯏ ꯈꯨꯝꯅꯕ ꯎꯠꯆꯔꯤ, ꯑꯩ ꯊꯥꯒꯠꯆꯔꯤ꯫ ꯇꯧꯅꯤꯡꯕꯗꯤ ꯌꯥꯝꯃꯦ, ꯇꯧꯅꯤꯡꯕꯗꯤ ꯌꯥꯝꯃꯦ, ꯖꯤꯠ, ꯑꯗꯨꯕꯨ ꯆꯍꯤ 3ꯁꯤꯗ ꯑꯩꯈꯣꯏꯅ, ꯑꯩꯃꯛꯅ ꯄꯥꯝꯕ ꯑꯗꯨꯒꯤ ꯇꯥꯔꯒꯦꯠꯇꯨꯗꯤ ꯌꯧꯗꯦ, ꯌꯧꯈꯤꯗꯦ꯫ ꯑꯗꯨꯕꯨ ꯌꯥꯝꯅ ꯅꯨꯡꯉꯥꯏꯕ, ꯌꯥꯝꯅ ꯄꯦꯟꯖꯕ ꯍꯥꯏꯕ ꯇꯥꯔꯦ, ꯃꯅꯤꯄꯨꯔꯒꯤ ꯃꯤꯌꯥꯝꯅ ꯌꯥꯝꯅ ꯈꯧꯔꯥꯡꯅ ꯉꯥꯏꯔꯒ ꯂꯥꯛꯄ, ꯇꯥꯜꯂꯒ ꯂꯥꯛꯄ ꯗꯤꯃꯥꯟ, ꯌꯥꯝ ꯃꯔꯨ ꯑꯣꯏꯕ ꯗꯤꯃꯥꯟ ꯍꯥꯏꯇꯥꯔꯦ, ꯑꯩꯈꯣꯏꯒꯤ ꯏꯟꯗꯤꯖꯤꯅꯁ ꯄꯣꯄꯨꯂꯦꯁꯟꯗ ꯑꯩꯈꯣꯏ ꯏꯁꯥꯅ ꯏꯁꯥꯕꯨ ꯀꯟꯖꯅꯕꯒꯤ, ꯉꯥꯛꯆꯅꯕꯒꯤ ꯄꯣꯠ ꯑꯃꯈꯛ꯫ ꯃꯇꯝ ꯑꯃꯗ ꯚꯥꯔꯠꯀꯤ ꯃꯦꯟꯂꯦꯟꯒꯤ ꯃꯤꯁꯤꯡꯅ ꯁꯤꯒꯤ ꯗꯤꯃꯥꯟꯁꯦ ꯇꯧꯕ ꯀꯥꯟꯗ ꯑꯩꯈꯣꯏ ꯇꯣꯉꯥꯟꯅ ꯎꯈꯤꯒꯗ꯭ꯔꯥ, ꯑꯦꯟꯇꯤ ꯅꯦꯁꯅꯦꯜ ꯑꯣꯏꯅ ꯈꯟꯈꯤꯒꯗ꯭ꯔꯥ, ꯈꯣꯠꯈꯤꯒꯗ꯭ꯔꯥ ꯍꯥꯏꯅ ꯀꯥꯏꯅ ꯆꯤꯡꯅꯔꯞ ꯂꯩꯔꯝꯕ ꯑꯗꯨꯒꯨꯝꯕ ꯄꯣꯠ ꯄꯨꯝꯅꯃꯛꯇꯣ ꯍꯟꯗꯛꯀꯤ ꯁꯤꯗꯩꯗ ꯄꯨꯡꯀꯣꯛ ꯀꯣꯛꯍꯟꯕꯤꯔꯀꯥꯟꯗ ꯑꯩꯈꯣꯏꯗ ꯏꯅꯔ ꯂꯥꯏꯟ ꯄꯥꯔꯃꯤꯠ, ꯏꯁꯇꯔꯟ ꯕꯦꯡꯒꯣꯜ ꯐ꯭ꯔꯟꯇꯤꯌꯔꯒꯤ 1873ꯒꯤ ꯁꯤ ꯑꯦꯛꯁꯇꯦꯟ ꯇꯧꯕꯤꯔꯛꯄꯁꯦ, ꯃꯁꯤꯃꯗꯤ ꯑꯩ ꯌꯥꯝ ꯑꯆꯧꯕ ꯑꯩꯈꯣꯏꯒꯤ ꯑꯦꯆꯤꯞꯃꯦꯟ ꯑꯃꯅꯦꯅ ꯂꯧꯏ, ꯑꯦꯆꯤꯞꯃꯦꯟ ꯑꯃꯅꯦꯅ ꯂꯧꯏ꯫ ꯑꯗꯨ ꯃꯁꯤ ꯅꯠꯇꯕ, ꯑꯩꯈꯣꯏꯅ ꯃꯔꯨꯑꯣꯏꯅꯗꯤ ꯑꯩꯈꯣꯏꯒꯤ ꯒꯣꯔꯃꯦꯟ, ꯑꯩꯅ ꯂꯨꯆꯤꯡꯉꯤꯕ BJP ꯂꯦꯗ ꯒꯣꯔꯃꯦꯟꯁꯤꯒꯤ ꯄꯥꯟꯗꯝꯗꯤ ꯈꯪꯉꯦ, ꯄꯤꯁ ꯄꯨꯔꯛꯄ꯫ ꯄꯤꯁ ꯄꯨꯔꯛꯄ, ꯑꯗꯨꯒ ꯑꯩꯈꯣꯏꯒꯤ ꯃꯥꯡꯉꯨꯔꯕ ꯇ꯭ꯔꯁ, ꯍꯤꯜ ꯑꯦꯟ ꯚꯦꯂꯤꯒꯤ ꯃꯔꯛꯇ, ꯀꯨꯀꯤ ꯑꯃꯗꯤ ꯅꯥꯒꯥꯒꯤ ꯃꯔꯛꯇ, ꯑꯣꯔ ꯃꯩꯇꯩ ꯄꯥꯡꯒꯜ ꯑꯃꯗꯤ ꯃꯩꯇꯩꯒꯤ ꯃꯔꯛꯇ, ꯑꯣꯔ ꯑꯩꯈꯣꯏ ꯃꯁꯦꯜꯒꯤ ꯃꯔꯛꯇ ꯃꯥꯡꯉꯨꯔꯕ ꯃꯤꯁꯇ꯭ꯔꯁꯁꯤꯡꯗꯣ ꯑꯗꯨ ꯔꯤꯒꯦꯟ ꯇꯧꯍꯟꯕ, ꯅꯝꯕꯔ 1꯫ ꯅꯝꯕꯔ 2ꯗ ꯑꯩꯈꯣꯏ ꯗꯤꯕ꯭ꯂꯞꯃꯦꯟꯁꯦ ꯕꯣꯠ ꯍꯤꯜ ꯑꯦꯟ ꯄ꯭ꯂꯦꯟ ꯑꯅꯤꯃꯛꯇ ꯃꯥꯟꯅꯅ, ꯊꯣꯡ ꯃꯥꯟꯅꯅ ꯄꯣꯔꯛꯑꯀꯥꯟꯗ, ꯃꯗꯨꯒꯤ ꯃ꯭ꯌꯨꯆꯨꯋꯦꯜ ꯔꯦꯁꯄꯦꯛ ꯑꯃ, ꯃ꯭ꯌꯨꯆꯨꯋꯦꯜ ꯗꯤꯕ꯭ꯂꯞꯃꯦꯟ ꯑꯃ ꯂꯩꯔꯀꯥꯟꯗ ꯃ꯭ꯌꯨꯆꯨꯋꯦꯜ ꯔꯦꯁꯄꯦꯛ ꯑꯃ ꯂꯥꯛꯀꯅꯤ꯫ ꯃ꯭ꯌꯨꯆꯨꯋꯦꯜ ꯔꯦꯁꯄꯦꯛ ꯑꯃ ꯂꯥꯛꯑꯀꯥꯟꯗ ꯃ꯭ꯌꯨꯆꯨꯋꯦꯜ ꯇ꯭ꯔꯁ ꯑꯃ ꯂꯥꯛꯀꯅꯤ ꯍꯥꯏꯕꯒꯤ ꯄꯥꯟꯗꯝꯗ ꯑꯩꯈꯣꯏ ꯋꯥꯛ ꯇꯧꯕꯅꯤ꯫ ꯑꯗꯣ ꯂꯥꯁ 3 ꯌꯔꯁꯁꯤꯗ ꯑꯩꯈꯣꯏ ꯇꯧꯕ ꯌꯥꯕ ꯈꯔꯈꯩꯗꯤ ꯇꯧꯔꯦꯅ ꯂꯧꯏ꯫ ꯃꯔꯛꯁꯤꯗ ꯑꯩꯈꯣꯏ ꯆꯍꯤ 3ꯁꯤꯒꯤ ꯍꯥꯏꯕ ꯇꯥꯏ, ꯄꯥꯝꯗꯕ ꯑꯩꯈꯣꯏꯒꯤ ꯏꯃꯨꯡ ꯃꯅꯨꯡꯒꯤ ꯑꯣꯏꯕ ꯍꯥꯏꯕ ꯇꯥꯏ, ꯇꯣꯉꯥꯟꯕ ꯈꯤꯇꯪ ꯑꯩꯈꯣꯏ MLAꯁꯤꯡ ꯁꯥꯎꯅꯕ ꯈꯣꯠꯅꯕ, ꯍꯧꯖꯤꯛ ꯄꯨꯔꯥ ꯑꯗꯨ ꯇꯞꯊꯔꯦꯅ ꯂꯧꯕ ꯌꯥꯔꯕ꯭ꯔꯥ? ꯁꯤꯒꯨꯝꯕ ꯃꯌꯥꯝ ꯑꯃ ꯂꯩꯔꯝꯕ ꯄ꯭ꯔꯖꯥꯁꯤꯡꯗ ꯑꯩꯈꯣꯏ ꯀꯩꯅꯣ ꯃꯣꯏ ꯃꯅꯨꯡꯗ ꯇꯧꯅꯩꯁꯤ ꯀꯥꯏꯅ ꯈꯟꯅꯕ, ꯍꯧꯖꯤꯛ ꯃꯗꯨ ꯇꯞꯊꯔꯦ, ꯈꯨꯗꯤꯡꯃꯛ ꯂꯣꯏꯁꯤꯜꯂꯦ ꯍꯥꯏꯅ ꯂꯧꯕ ꯌꯥꯕ꯭ꯔꯥ ꯁꯥꯔ? ꯀꯃꯥꯏꯅ ꯇꯧꯏ? ꯍꯧꯖꯤꯛ ꯀꯩꯅꯣꯅꯤ, ꯑꯩꯈꯣꯏꯒꯤ ꯄꯣꯂꯤꯇꯤꯛꯁ ꯑꯗꯨꯝ ꯊꯣꯛꯏ꯫ ꯃꯃꯥꯡꯗ ꯑꯩꯈꯣꯏ ꯗꯥꯎꯟ ꯁꯥꯏꯖꯤꯡ ꯂꯥꯛꯈꯤꯕꯗꯒꯤ ꯃꯤꯅꯤꯁꯇꯔꯗꯤ ꯑꯩꯈꯣꯏꯒꯤ 60ꯒꯤ ꯃꯅꯨꯡꯗ, MLA 60ꯒꯤ ꯃꯅꯨꯡꯗ ꯑꯩꯈꯣꯏ 12 ꯈꯛꯇꯅꯤ ꯃꯤꯅꯤꯁꯇꯔ ꯐꯝ ꯄꯥꯏꯗꯣꯔꯤꯁꯦ꯫ ꯑꯗꯣ ꯃꯃꯥꯡꯗꯁꯨ ꯗꯥꯎꯟ ꯁꯥꯏꯖꯤꯡ ꯂꯥꯛꯄ ꯃꯇꯝꯗ ꯏꯚꯟ ꯑꯩꯈꯣꯏꯃꯛ ꯃꯟꯇ꯭ꯔꯤ ꯑꯣꯏꯔꯝꯕꯗꯒꯤ ꯂꯧꯊꯣꯛꯑꯒ ꯆꯤꯌꯥꯔꯃꯦꯟ ꯄꯤꯔꯛꯄ ꯃꯇꯝꯗ ꯑꯩꯈꯣꯏꯁꯨ ꯑꯗꯨꯝ ꯁꯥꯎꯅꯕ ꯈꯣꯠꯅꯕ ꯑꯗꯨꯝ ꯂꯩꯈꯤ꯫ ꯑꯗꯣ ꯃꯁꯤ ꯑꯩꯈꯣꯏꯅ MLAꯁꯤꯡꯗꯁꯨ ꯁꯥꯎꯔꯨꯕ ꯌꯥꯗꯦ꯫ ꯑꯗꯨꯒ ꯃꯔꯨꯑꯣꯏꯅ ꯃꯤꯅꯤꯁꯇꯔ ꯑꯣꯏꯔꯤꯕ ꯑꯩꯈꯣꯏꯗ ꯈꯤꯇꯪ ꯂꯤꯕꯔꯦꯜ ꯑꯣꯏꯕ ꯑꯃ ꯆꯪꯉꯤ꯫ ꯍꯥꯏꯗꯤ 60ꯒꯤ ꯃꯅꯨꯡꯗ ꯑꯩꯈꯣꯏ 12 ꯈꯛꯇꯅ ꯑꯣꯏꯔꯕꯅꯤꯅ, ꯑꯩꯈꯣꯏ 12ꯁꯤ ꯀꯦꯟꯗ꯭ꯔ 60ꯁꯤꯒꯤ ꯑꯣꯏꯒꯗꯕꯅꯦꯕ꯫ ꯃꯗꯨꯒꯤ ꯁꯦꯟꯁ ꯑꯣꯐ ꯁꯤꯌꯔꯤꯡ, ꯃꯗꯨ ꯑꯩꯈꯣꯏꯒꯤ ꯑꯣꯅꯔꯦꯕꯜ ꯃꯤꯅꯤꯁꯇꯔꯁꯤꯡꯗ ꯐꯖꯅ ꯂꯩꯔꯒꯗꯤ, ꯑꯩꯈꯣꯏꯒꯤ ꯃꯅꯨꯡꯗ ꯂꯩꯔꯤꯕ, ꯑꯩꯈꯣꯏ ꯁꯨꯃꯥꯏꯅ ꯄꯥꯝꯕꯒꯤ ꯄꯥꯝꯗꯕꯒꯤ, ꯑꯣꯏꯅꯤꯡꯕꯒꯤ ꯑꯣꯏꯅꯤꯡꯗꯕꯒꯤ ꯏꯔꯥꯡ ꯊꯣꯛꯂꯛꯏꯁꯦ, ꯃꯁꯤ ꯊꯣꯛꯑꯝꯃꯣꯏꯗꯕꯅꯤ꯫ ꯑꯗꯨ ꯑꯣꯜꯃꯣꯁ ꯍꯧꯖꯤꯛꯇꯤ ꯃꯗꯨ ꯑꯩꯈꯣꯏ ꯏꯃꯨꯡ ꯃꯅꯨꯡꯒꯤ ꯄꯣꯠ ꯉꯥꯛꯇꯅꯤꯅ, ꯃꯔꯝꯗꯤ ꯀꯥꯏꯈ꯭ꯔꯒ ꯋꯥꯗꯣꯏꯁꯦ ꯑꯩꯈꯣꯏ ꯈꯛꯇꯅꯤ꯫ ꯑꯗꯨꯅ ꯄ꯭ꯔꯖꯥꯅ ꯑꯩꯈꯣꯏꯗ ꯃꯦꯟꯗꯦꯠ ꯑꯃ ꯄꯤꯔꯒ ꯁꯥꯁꯟ ꯇꯧꯑꯣꯅ ꯄꯤꯔꯛꯑꯕꯅꯤꯅ, ꯑꯩꯈꯣꯏꯅ ꯃꯗꯨꯒꯤ ꯐꯝꯒꯤ ꯃꯨꯟꯅꯗꯅ ꯅꯠꯇ꯭ꯔꯒ ꯑꯩꯒꯤ ꯄꯋꯥꯔꯒꯤ ꯃꯨꯟꯅꯗꯅ ꯂꯩꯕꯗꯨꯗ ꯄ꯭ꯔꯖꯥꯅ ꯁꯞꯄꯣꯔꯠ ꯇꯧꯔꯛꯑꯣꯏ ꯍꯥꯏꯖꯔꯤꯕ꯫ ꯑꯗꯨꯅ ꯃꯗꯨꯒꯤ ꯄꯣꯠꯇꯨ ꯍꯧꯖꯤꯛ ꯑꯣꯜꯃꯣꯁ ꯑꯩꯈꯣꯏ ꯁꯣꯂꯨꯁꯟ ꯑꯃ ꯑꯗꯨꯝ ꯂꯩꯔꯦ, ꯏꯪꯊꯅꯔꯦꯅ ꯂꯧꯏ꯫ ꯑꯗꯨꯝ ꯑꯃꯁꯨ ꯑꯃꯁꯨ ꯃꯤꯅꯤꯁꯇꯔꯁꯤꯡꯁꯨ ꯈꯔ ꯇ꯭ꯔꯥꯟꯁꯄꯔꯦꯟꯁꯤ ꯂꯩꯕ, ꯈꯤꯇꯪ ꯁꯤꯌꯥꯔꯤꯡ MLAꯁꯤꯡꯗ ꯇꯧꯕ, ꯑꯗꯨꯒꯨꯝꯕꯒꯤ ꯋꯥꯈꯜꯂꯣꯟꯗꯨ ꯂꯥꯛꯑꯦ꯫ ꯑꯗꯨ ꯂꯥꯛꯄ ꯂꯣꯏꯅꯅ ꯑꯗꯨꯝ ꯈꯔ ꯐꯔꯦ ꯍꯥꯏꯅ ꯑꯗꯨꯃꯥꯏꯅ ꯑꯩ ꯂꯧꯋꯦ, ꯂꯧꯕ꯫ ꯍꯧꯖꯤꯛ ꯃꯤꯗꯤꯌꯥꯒꯤ ꯁꯔꯀꯜꯗ ꯉꯥꯡꯅꯕ ꯍꯥꯏꯇꯥꯔꯦ ꯁꯥꯔ, ꯃꯔꯨꯑꯣꯏꯅ ꯑꯩꯈꯣꯏ ꯂꯥꯛꯂꯤꯕ ꯖꯅꯋꯥꯔꯤ 15, ꯖꯅꯋꯥꯔꯤꯁꯤ ꯃꯅꯨꯡꯗ ꯔꯤꯁꯐꯜ ꯇꯧꯔꯛꯄ ꯌꯥꯏ ꯍꯥꯏꯕꯒꯤ ꯃꯤꯗꯤꯌꯥꯗ ꯔꯤꯄꯣꯔꯠ ꯇꯧꯅꯕ ꯌꯥꯎꯕ, ꯑꯗꯨꯒ ꯈꯔꯁꯨ ꯑꯩꯈꯣꯏꯒꯤ ꯄꯥꯔꯇꯤ ꯀꯔꯃꯤ ꯃꯔꯛꯇꯒꯤ ꯐꯣꯡꯗꯣꯛꯅꯕ ꯑꯗꯨꯝ ꯌꯥꯎꯕ꯫ ꯁ꯭ꯋꯥꯏꯁꯤ ꯀꯗꯥꯏ ꯐꯥꯎꯕꯗ ꯑꯩꯈꯣꯏ ꯔꯤꯁꯐꯜꯁꯤ ꯑꯗꯨꯝ, ꯍꯣꯏ, ꯁꯔꯀꯥꯔ ꯑꯃ ꯂꯩꯕ ꯇꯥꯔꯕꯗꯤ ꯃꯥ ꯔꯤꯁꯐꯜ ꯇꯧꯕ ꯅꯠꯇ꯭ꯔꯒ ꯃꯥꯒꯤ ꯃꯇꯝ ꯑꯗꯨꯒꯤ ꯃꯥꯒꯤ ꯄꯔꯐꯣꯔꯃꯦꯟꯁꯇꯅꯤ ꯈꯪꯗꯦ ꯌꯦꯡꯉꯀꯥꯟꯗ ꯔꯤꯁꯐꯜ ꯇꯧꯕ ꯌꯥꯕꯒꯤ ꯄꯣꯁꯤꯕꯤꯂꯤꯇꯤ ꯂꯩꯕ꯭ꯔꯥ ꯁꯥꯔ? ꯀꯃꯥꯏꯅ ꯇꯧꯏ? ꯂꯩꯍꯧꯔꯤꯕ MLA ꯃꯌꯥꯝꯁꯤꯁꯨ ꯃꯣꯏꯁꯨ ꯚꯣꯠ ꯀꯥꯅꯤꯡꯕ ꯀꯧꯕꯅꯤꯅ, ꯃꯊꯪꯒꯤ ꯃꯤꯅꯤꯁꯇꯔꯁꯤꯡꯁꯤꯒꯤ ꯃꯔꯛꯇꯒꯤ ꯇꯧꯕꯗ ꯄꯦꯟꯗ꯭ꯔꯀꯥꯟꯗ, "ꯑꯦ, ꯃꯤꯅꯤꯁꯇꯔꯁꯤ ꯁꯤꯟꯇꯣꯛꯑꯣ, ꯑꯩꯈꯣꯏ ꯃꯔꯛꯇꯒꯤ ꯍꯥꯞꯄꯨ" ꯍꯥꯏꯕꯁꯤ ꯑꯗꯨꯝ ꯇꯧꯅꯤ꯫ ꯃꯃꯥꯡꯗꯁꯨ ꯑꯗꯨꯝ ꯇꯧꯏ, ꯍꯧꯖꯤꯛꯁꯨ ꯑꯗꯨꯝ ꯇꯧꯔꯤ꯫ ꯄꯦꯟꯅꯗꯕ ꯍꯥꯏꯁꯦ꯫ ꯑꯗꯨꯕꯨ ꯔꯤꯁꯐꯜ ꯇꯧꯕ ꯇꯧꯗꯕ ꯍꯥꯏꯕꯁꯤ, ꯍꯣꯏ, ꯄ꯭ꯔꯦꯔꯣꯒꯦꯇꯤꯞꯇꯤ ꯆꯤꯐ ꯃꯤꯅꯤꯁꯇꯔꯒꯤ ꯄ꯭ꯔꯦꯔꯣꯒꯦꯇꯤꯞꯅꯤ꯫ ꯑꯗꯨꯕꯨ ꯑꯩꯈꯣꯏꯒꯤꯁꯤ ꯅꯦꯁꯅꯦꯜ ꯄꯥꯔꯇꯤꯅꯤ꯫ ꯅꯦꯁꯅꯦꯜ ꯄꯥꯔꯇꯤꯅꯤꯅ MLAꯁꯤꯡꯅ ꯀꯔꯤ ꯄꯥꯝꯃꯤꯒꯦ ꯍꯥꯏꯕꯗꯨꯃ ꯑꯩꯒꯤ ꯏꯊꯧꯅꯤ ꯁꯦꯟꯇꯔꯗ ꯈꯪꯍꯟꯕ꯫ ꯑꯗꯒꯤ ꯃꯤꯅꯤꯁꯇꯔꯁꯤꯡ ꯀꯅꯥ ꯀꯅꯥ ꯀꯔꯤ ꯀꯔꯤ ꯀꯃꯥꯏ ꯀꯃꯥꯏ ꯇꯧꯏ ꯍꯥꯏꯕꯗꯨꯁꯨ ꯈꯪꯍꯟꯕ ꯑꯩꯒꯤ ꯏꯊꯧꯅꯤ꯫ ꯑꯗꯨꯒ ꯐꯥꯏꯅꯦꯜ ꯗꯤꯁꯤꯖꯟꯗꯤ ꯅꯦꯁꯅꯦꯜ ꯄꯥꯔꯇꯤꯅꯤꯅ ꯑꯩ ꯅꯦꯁꯅꯦꯜ ꯂꯤꯗꯔꯁꯤꯡꯒ ꯇꯥꯟꯅꯔꯒ ꯇꯧꯕ ꯌꯥꯕ꯭ꯔꯥ, ꯇꯧꯕ ꯌꯥꯗꯕ꯭ꯔꯥ ꯍꯥꯏꯕꯗꯣ, ꯃꯗꯨꯒꯤ ꯋꯥꯔꯦꯞ ꯂꯧꯒꯅꯤ꯫ ꯑꯗꯣ ꯍꯧꯖꯤꯛꯃꯛꯀꯤ ꯑꯣꯏꯅ ꯆꯞ ꯆꯥꯕ ꯋꯥꯔꯦꯞ ꯁꯤꯅꯤ ꯍꯥꯏꯕ ꯂꯩꯇ꯭ꯔꯤ꯫ ꯌꯥꯝ ꯅꯨꯡꯉꯥꯏꯕ ꯑꯃꯅ, ꯑꯩꯈꯣꯏ ꯉꯁꯥꯏ ꯃꯌꯥꯝꯅ ꯈ꯭ꯋꯥꯏꯗꯒꯤ ꯄꯥꯝꯅꯕ ꯑꯩꯈꯣꯏ ILPꯁꯤ ꯆꯠꯅꯗꯅ, ꯑꯩꯈꯣꯏ ꯒꯦꯖꯦꯠꯇ ꯐꯣꯡꯗꯅ, ꯌꯨꯅꯤꯌꯟꯒꯗꯒꯤ ꯌꯥꯗꯗꯅ ꯑꯩꯈꯣꯏ ꯆꯠꯅꯕ ꯍꯧꯔꯅꯤ꯫ ꯃꯁꯤꯒꯤ ꯆꯠꯅꯅꯕ ꯊꯧꯔꯥꯡꯁꯤ ꯀꯔꯝꯕ ꯀꯥꯟꯗꯒꯤ ꯆꯠꯅꯕ ꯍꯧꯅꯤ? ꯃꯁꯤꯒꯤ ꯄ꯭ꯔꯤꯄꯦꯔꯦꯁꯟ ꯀꯩ ꯀꯩ ꯂꯣꯏꯕꯤꯔꯦ ꯃꯁꯤꯒꯤ? ꯃꯁꯤ ꯀꯩꯅꯣꯅꯤ, ꯈꯨꯠꯂꯥꯏ ꯑꯃ ꯑꯩꯈꯣꯏꯅ ꯇꯥꯜꯂꯒ ꯂꯥꯛꯄꯅꯤ꯫ ꯁꯦ, ꯕ꯭ꯔꯍ꯭ꯃꯁꯇ꯭ꯔꯒꯨꯝꯕ ꯍꯥꯏꯇꯥꯔꯦ, ꯑꯩꯈꯣꯏꯒꯤ ꯖꯥꯇꯤꯁꯤꯒꯤ ꯀꯟꯖꯅꯕꯒꯤ ꯄꯣꯠ ꯑꯃ ꯑꯩꯈꯣꯏꯅ ꯇꯥꯜꯂꯒ ꯂꯥꯛꯄꯅꯤ, ꯀꯨꯏꯔꯕꯅꯤ, ꯐꯪꯉꯦ꯫ ꯑꯗꯨ ꯌꯥꯝ ꯂꯨꯕꯗꯤ ꯐꯪꯉꯤꯕ ꯄꯣꯠꯁꯤ ꯁꯤꯖꯤꯟꯅꯕ ꯍꯩꯇ꯭ꯔꯒꯗꯤ ꯅꯦꯒꯦꯇꯤꯚ ꯏꯝꯄꯦꯛ ꯑꯃꯨꯛ ꯆꯠꯈꯤꯒꯗꯣꯏꯅꯤ꯫ ꯑꯗꯨꯅ ꯐꯪꯉꯤꯕ ꯄꯣꯠꯁꯤ, ꯄꯤꯔꯛꯏꯕ ꯄꯣꯠꯁꯤ, ꯑꯣꯔ ꯇꯥꯜꯂꯒ ꯑꯩꯈꯣꯏꯅ ꯂꯧꯔꯤꯕ ꯄꯣꯠꯁꯤ ꯀꯔꯝꯍꯥꯏꯅ ꯁꯤꯖꯤꯟꯅꯒꯗꯒꯦ ꯍꯥꯏꯕ ꯄꯣꯠꯇꯨꯒꯤ ꯃꯁꯤ ꯇꯔꯦꯠ ꯇꯔꯥ ꯊꯣꯛꯅ ꯈꯟꯅꯕ ꯆꯪꯉꯤ꯫ ꯍꯧꯖꯤꯛ ꯑꯍꯥꯟꯕꯒꯤ ꯑꯣꯏꯅ ꯑꯥꯗ ꯕꯤꯜ ꯄꯥꯁ ꯇꯧꯈ꯭ꯔꯦ, ꯑꯦꯛ ꯑꯣꯟꯈ꯭ꯔꯦ, ꯑꯦꯛ ꯑꯣꯜꯂꯕ ꯃꯇꯨꯡꯗ ꯒꯦꯖꯦꯠ ꯐꯣꯡꯈ꯭ꯔꯦ, ꯑꯦꯗꯞ ꯇꯧꯈ꯭ꯔꯦ, ꯑꯦꯛꯁꯇꯦꯟ ꯇꯧꯈ꯭ꯔꯦ ꯑꯣꯐꯤꯁꯤꯌꯦꯜꯂꯤ꯫ ꯃꯗꯨ ꯑꯦꯛꯁꯇꯦꯟ ꯇꯧꯕ ꯀꯥꯟꯗ ꯍꯥꯏꯔꯤꯕ ꯑꯦꯛꯁꯤꯒꯤ ꯃꯅꯨꯡꯗ ꯂꯣꯏꯅ ꯌꯥꯎꯖꯔꯕ ꯄꯣꯠꯅꯤ꯫ ꯑꯩꯈꯣꯏꯅ ꯑꯃꯨꯛ ꯑꯗꯨ ꯇꯧꯕ ꯑꯗꯥ ꯇꯧꯕ ꯍꯥꯏꯅ ꯀꯩꯁꯨ ꯇꯧꯔꯨꯕꯒꯤ ꯃꯊꯧꯗꯤ ꯇꯥꯗ꯭ꯔꯦ꯫ ꯑꯗꯨꯕꯨ ꯑꯩꯈꯣꯏ ꯁꯤꯗꯩꯗ ꯍꯧꯖꯤꯛ ꯑꯍꯥꯟꯕꯒꯤ ꯑꯣꯏꯅ ꯑꯩꯈꯣꯏꯅ ꯂꯧꯒꯗꯕ ꯁ꯭ꯇꯦꯞꯁꯤ ꯑꯩꯈꯣꯏ ꯁ꯭ꯇꯦꯠ ꯅꯥꯒꯥꯂꯦꯟꯒꯤ ꯍꯥꯟꯅꯗꯒꯤ ꯑꯦꯛꯖꯤꯁ ꯇꯧꯔꯒ ꯆꯠꯅꯔꯒ ꯂꯩꯕ ꯅꯥꯒꯥꯂꯦꯟꯒꯤ, ꯑꯔꯨꯅꯥꯆꯜ ꯄ꯭ꯔꯗꯦꯁꯀꯤ, ꯃꯤꯖꯣꯔꯥꯝꯒꯤ ꯑꯩꯈꯣꯏ ꯁꯦꯝꯄꯜꯁꯤꯡ ꯂꯣꯏꯅ ꯂꯧꯔꯦ꯫ ꯃꯣꯏ ꯀꯃꯥꯏꯅ ꯇꯧꯏ, ꯀꯩꯗꯧꯏ ꯍꯥꯏꯕ꯫ ꯑꯗꯣ ꯍꯥꯏꯔꯤꯕ ꯄꯣꯠꯁꯤ ꯇꯧꯔꯒ ꯑꯩꯈꯣꯏ ꯊꯕꯛ ꯍꯧꯅꯅꯕ ꯂꯥꯛꯏꯕ ꯇꯥꯔꯤꯛ 1ꯗꯒꯤ ꯑꯩꯈꯣꯏ ꯄꯨꯂꯤꯁ ꯁ꯭ꯇꯦꯁꯟ ꯇꯔꯦꯠ ꯅꯤꯄꯥꯟ ꯑꯩꯈꯣꯏ ꯑꯥꯏꯗꯦꯟꯇꯤꯐꯥꯏ ꯇꯧꯈ꯭ꯔꯦ꯫ ꯖꯅꯋꯥꯔꯤ ꯇꯥꯡ 1, 1, ꯅ꯭ꯌꯨ ꯌꯔ ꯅꯨꯃꯤꯠꯇꯒꯤ꯫ ꯅ꯭ꯌꯨ ꯌꯔ ꯅꯨꯃꯤꯠꯇꯒꯤ ꯑꯥꯏꯗꯦꯟꯇꯤꯐꯥꯏ ꯇꯧꯈ꯭ꯔꯦ꯫ ꯃꯗꯨꯒꯤꯗꯃꯛꯇ ꯃꯗꯨꯗ ꯗꯤꯜ ꯇꯧꯒꯗꯕ ꯄꯣꯠꯁꯤ normal law and order deal ꯇꯧꯕꯒ ꯈꯦꯠꯅꯅꯦꯕ꯫ ꯃꯔꯝꯗꯤ ꯃꯤꯁꯤꯡꯗꯨꯗ ꯌꯥꯝꯅ ꯄꯦꯅꯤꯛꯀꯤ ꯄꯤꯕꯁꯨ ꯌꯥꯔꯣꯏꯕ, ꯗꯤꯁꯇꯔꯕ ꯇꯧꯕꯁꯨ ꯌꯥꯔꯣꯏ, ꯑꯗꯒꯤ ꯍꯦꯔꯥꯁꯃꯦꯟꯒꯤ ꯇꯥꯏꯞꯇ ꯆꯠꯍꯟꯕꯁꯨ ꯌꯥꯔꯣꯏ꯫ ꯑꯗꯨꯅ ꯍꯥꯏꯔꯤꯕꯁꯤꯡꯗꯨꯒꯤ ꯇꯧꯔꯀꯥꯟꯗ ꯑꯩꯈꯣꯏ ꯇꯥꯔꯤꯛ 30ꯗ ꯑꯩ ꯃꯣꯏꯒꯤ ꯑꯣꯐꯤꯁꯤꯌꯦꯜꯁꯤꯡ, ꯄꯨꯂꯤꯁ ꯄꯔꯁꯣꯅꯦꯜ, DC, SDO, ꯃꯗꯨꯕꯨ ꯗꯤꯜ ꯇꯧꯒꯗꯕ ꯗꯤꯁꯇ꯭ꯔꯤꯛꯁꯤꯡꯗꯨꯒꯤ ꯃꯗꯨ ꯄꯨꯡ 11ꯗ ꯑꯦꯋꯥꯔꯅꯦꯁ ꯀꯦꯝꯄꯦꯟ ꯑꯃ ꯇꯧꯅꯅꯕ ꯑꯩ ꯏꯟꯁꯇ꯭ꯔꯛꯁꯟ ꯇꯧꯈ꯭ꯔꯦ ꯉꯔꯥꯡ ꯃꯤꯇꯤꯡ ꯇꯧꯔꯒ꯫ Then ꯒ꯭ꯔꯤꯚꯥꯟꯁ ꯁꯦꯜ ꯑꯃ, Grievance cell, specially for ILP, ꯑꯗꯨꯒꯤ ꯁꯦꯜ ꯑꯃ ꯉꯁꯤ ꯍꯌꯦꯡꯁꯤꯗ ꯍꯥꯡꯉꯒ ꯑꯩꯈꯣꯏ ꯅꯝꯕꯔ ꯀꯔꯤ ꯀꯔꯤ ꯄꯤꯔꯛꯑꯅꯤ꯫ ꯀꯔꯤꯒꯨꯝꯕ ꯑꯦꯅꯤ ꯈꯪꯅꯤꯡꯕ, ꯑꯦꯅꯤ ꯈꯨꯗꯣꯡꯆꯥꯗꯕ, ꯑꯦꯅꯤ ꯂꯩꯕ ꯄꯣꯠ ꯄꯨꯝꯅꯃꯛ꯫ ꯑꯗꯩ ꯑꯃꯅ ꯍꯧꯖꯤꯛ ꯑꯩꯈꯣꯏꯅ ꯇꯦꯝꯄꯔꯔꯤ ꯑꯣꯏꯅ ꯁꯦꯝꯃꯤꯕ ꯔꯨꯜꯁꯁꯤ, ꯔꯨꯜꯁꯅꯤꯅ ꯑꯩꯈꯣꯏ any time to time, any ꯇꯥꯏꯝꯗ ꯄꯤꯄꯜꯁꯀꯤ ꯀꯟꯚꯤꯅꯤꯌꯦꯟ ꯃꯇꯨꯡ ꯏꯟꯅ, ꯑꯣꯔ ꯑꯩꯈꯣꯏꯒꯤꯁꯤ ꯅꯝꯕꯔ 1 ꯁꯦꯐꯇꯤꯅꯤ꯫ ꯏꯟꯗꯤꯖꯤꯅꯁ ꯄꯣꯄꯨꯂꯦꯁꯟꯒꯤ ꯅꯝꯕꯔ 1 ꯁꯦꯐꯇꯤꯗꯨꯅꯦꯕ ꯑꯩꯈꯣꯏꯅ ꯄ꯭ꯔꯥꯏꯌꯣꯔꯤꯇꯤꯁꯦ꯫ ꯃꯗꯨꯒꯤ ꯃꯇꯨꯡꯗ, ꯁꯦꯐꯇꯤ ꯑꯣꯏꯔꯕ ꯃꯇꯨꯡꯗ, ꯑꯩꯈꯣꯏꯒꯤ ꯂꯥꯛꯏꯕ ꯃꯤꯁꯤꯡꯗ ꯀꯔꯝꯍꯥꯏꯅ ꯇꯧꯅ ꯗꯤꯁꯇꯔꯕ ꯌꯥꯝ ꯇꯧꯗꯅ, ꯍꯦꯔꯥꯁꯃꯦꯟ ꯌꯥꯝ ꯇꯧꯗꯅ, ꯍꯧꯖꯤꯛ ꯄꯣꯏꯟꯠꯗꯣ ꯀꯔꯝꯍꯥꯏꯅ ꯇꯧꯗꯅ ꯑꯩꯈꯣꯏ ꯏꯝꯄ꯭ꯂꯤꯃꯦꯟ ꯇꯧꯒꯗꯒꯦ ꯍꯥꯏꯕ ꯄꯣꯠꯇꯨꯅꯤ꯫ ꯑꯗꯨꯅ ꯍꯧꯖꯤꯛꯀꯤ ꯂꯩꯔꯤꯕ ꯑꯩꯈꯣꯏꯅ ꯇꯥꯔꯤꯛ 1ꯗꯒꯤ ꯍꯧꯒꯗꯧꯔꯤꯕꯁꯤꯗ ꯑꯌꯥꯝꯕ ꯃꯐꯝ ꯃꯐꯝꯁꯤꯡꯗ ꯇꯧꯔꯀꯥꯟꯗ ꯑꯦꯟꯇ꯭ꯔꯤ ꯑꯦꯟ ꯑꯦꯛꯖꯤꯠ ꯔꯦꯀꯣꯔꯠ ꯇꯧꯔꯅꯤ꯫ ꯅꯨꯃꯤꯠ 15ꯅꯤꯒꯤ ꯃꯗꯩꯗ ꯇꯦꯝꯄꯔꯔꯤ ꯂꯥꯛꯄ, ꯑꯗꯒꯤ ꯔꯤꯒꯨꯂꯔ ꯂꯥꯛꯄ, ꯕꯤꯖꯤꯅꯦꯁꯀꯤ ꯂꯥꯛꯄ, ꯇꯨꯔꯤꯁꯀꯤ ꯂꯥꯛꯄ ꯍꯥꯏꯅ ꯃꯊꯪ ꯃꯊꯪ ꯈꯥꯏꯗꯣꯛꯑꯒ ꯃꯥꯒꯤ ꯂꯩꯖꯈ꯭ꯔꯦ꯫ ꯀꯥꯔꯠꯁꯨ ꯗꯤꯐ꯭ꯔꯦꯟ ꯀꯂꯔꯁ ꯑꯣꯐ ꯀꯥꯔꯠ ꯅꯝꯃꯅꯤ꯫ ꯑꯗꯨ ꯇꯧꯔꯀꯥꯟꯗ ꯂꯩꯈ꯭ꯔꯦ꯫ ꯑꯗꯨꯒ ꯌꯥꯝ ꯃꯔꯨ ꯑꯣꯏꯅ ꯍꯧꯖꯤꯛꯀꯤ ꯑꯩꯈꯣꯏꯒꯤ ꯏꯝꯐꯥꯜ ꯃꯅꯨꯡꯗ ꯍꯥꯟꯅ ꯑꯣꯜꯔꯦꯗꯤ ꯂꯩꯈ꯭ꯔꯕ ꯄꯔꯃꯤꯅꯦꯟ ꯔꯦꯁꯤꯗꯦꯟꯁ ꯅꯠꯇꯕꯁꯤꯡ, ꯃꯣꯏꯁꯤꯁꯨ ꯍꯧꯖꯤꯛ ꯃꯣꯏꯁꯤ ꯏꯚꯟ ꯀꯥꯔꯠ ꯄꯥꯏꯕ꯭ꯔꯥ ꯄꯥꯏꯗꯕ꯭ꯔꯥ ꯍꯥꯏꯕꯒꯤ ꯀꯣꯏꯁꯟ, ꯄꯨꯂꯤꯁꯅ ꯆꯦꯛ ꯇꯧꯕꯗ ꯀꯥꯔꯠ ꯄꯥꯏꯗ꯭ꯔꯗꯤ ꯑꯦꯛ ꯏꯁꯦꯞꯇ ꯆꯍꯤ 1 ꯖꯦꯜ ꯊꯝꯗꯣꯏꯅꯦꯕ꯫ ILP ꯂꯩꯈ꯭ꯔꯕ ꯃꯐꯝ ꯑꯃꯗ ꯆꯪꯉꯛꯄꯗ, ꯃꯤꯇꯣꯞ ꯑꯃ ꯆꯪꯉꯛꯄꯗ ꯃꯥꯒꯤ ILPꯒꯤ ꯀꯥꯔꯠꯁꯦ ꯄꯥꯏꯔꯝꯗ꯭ꯔꯒꯗꯤ ꯆꯍꯤ 1 ꯖꯦꯜ ꯂꯩꯗꯣꯏꯅꯤ, ꯂꯨꯄꯥ 1000 ꯐꯥꯏꯟ ꯇꯧꯗꯣꯏꯅꯦꯕ꯫ ꯑꯗꯨꯒꯨꯝꯕꯒꯤ penal provision already in the act ꯌꯥꯎꯔꯒ ꯂꯩꯔꯕꯅꯤꯅ, ꯑꯩꯈꯣꯏꯅ ꯃꯗꯨꯒꯤ ꯕꯖꯥꯔꯗ, ꯏꯝꯐꯥꯜꯗ, ꯑꯦꯅꯤ ꯃꯅꯤꯄꯨꯔꯒꯤ ꯁ꯭ꯇꯦꯠꯀꯤ ꯆꯤꯡ ꯇꯝꯗ ꯂꯩꯔꯤꯕ ꯅꯟ ꯔꯦꯁꯤꯗꯦꯟꯁꯤꯡ, ꯃꯣꯏꯁꯤꯗꯩꯗ ꯖꯒꯥ ꯖꯒꯥꯗ ꯀꯦꯝꯒꯨꯝꯕ ꯇꯧꯔꯒ, ꯅꯣꯇꯤꯁ ꯇꯧꯊꯣꯛꯑꯒ, ꯐꯣꯝꯁꯤ ꯁꯤꯗꯒꯤ ꯂꯧꯔꯕ ꯌꯥꯅꯤ, ꯐꯣꯝꯁꯤꯗ ꯐꯪꯉꯤꯒꯨꯝꯕ ꯍꯥꯏꯕꯒꯨꯝꯕ ꯑꯃ꯫ ꯑꯗꯨꯁꯨ ꯌꯥꯝꯅ ꯄꯦꯅꯤꯛ ꯑꯣꯏꯅ ꯑꯃꯨꯛ ꯆꯠꯍꯟꯗꯅꯕ, ꯍꯥꯏꯗꯤ ILP card ꯄꯥꯏꯗ꯭ꯔꯗꯤ ꯌꯥꯗ꯭ꯔꯦ ꯀꯥꯏꯅ ꯑꯃꯨꯛ ꯇꯧꯔꯒ ꯂꯩꯗꯅꯀꯣ, ꯃꯤꯉꯣꯟꯗ ꯁꯥꯏꯀꯣꯂꯣꯖꯤꯀꯦꯜꯂꯤ ꯗꯤꯁꯇꯔꯕꯦꯟꯁ ꯑꯃ ꯇꯧꯗꯅꯕ, ꯍꯥꯏꯗꯤ ꯍꯥꯟꯅ ꯑꯗꯨꯝ ꯂꯩꯔꯛꯑꯒ ꯁꯗꯟ ꯑꯃ ꯂꯥꯛꯄꯅꯤꯅ, ꯃꯗꯨꯒꯤ ꯄꯣꯠꯁꯤꯡꯗꯨ, ꯑꯖꯤꯠ, ꯑꯩꯈꯣꯏ ꯌꯥꯝ ꯀꯨꯞꯅ ꯈꯟꯅꯔꯒ, ꯑꯩ ꯏꯝꯐꯥꯜ ꯏꯁ ꯋꯦꯁꯀꯤ ꯃꯔꯨꯑꯣꯏꯅ ꯁꯤꯗꯅ ꯑꯩꯈꯣꯏ ꯍꯌꯦꯡ ꯇꯥꯔꯤꯛ 1ꯒꯤꯁꯤ ꯍꯧꯈ꯭ꯔꯕ ꯃꯇꯨꯡꯗ ꯕꯖꯥꯔꯒꯤꯗ ꯀꯔꯤꯗ ꯂꯩꯔꯤꯕ ꯃꯌꯥꯝꯁꯤꯒꯤ ꯀꯥꯔꯠꯁꯤ, ꯍꯥꯏꯗꯤ ꯅꯟ ꯔꯦꯁꯤꯗꯦꯟꯁ ꯀꯣ, ꯂꯦꯕꯔꯒꯤ ꯀꯔꯤꯒꯤ ꯂꯥꯛꯄ ꯈꯣꯠꯄ, ꯇꯦꯝꯄꯔꯔꯤ ꯂꯥꯛꯄ ꯂꯩꯗꯅ, ꯚꯔꯥꯗ ꯂꯩꯕ, ꯋꯥꯔꯤꯕꯨ ꯍꯥꯏꯖꯔꯤꯕꯀꯣ, ꯁꯨꯝꯕ ꯃꯌꯥꯝꯁꯦ ꯀꯔꯝꯍꯥꯏꯅ ꯇꯧꯒꯗꯒꯦ ꯍꯥꯏꯕꯗꯨꯒꯤ ꯑꯃ, ꯑꯗꯨꯒꯤ ꯇꯥꯡꯀꯛ ꯑꯃ, ꯑꯗꯨꯅ ꯇꯥꯡꯀꯛ ꯑꯃ, ꯑꯅꯤ, ꯑꯍꯨꯝ ꯊꯣꯛꯅ ꯇꯧꯅꯅꯕꯒꯤ ꯑꯗꯨꯃꯥꯏꯅ ꯑꯩꯈꯣꯏ ꯄ꯭ꯔꯤꯄꯦꯌꯔ ꯇꯧꯔꯤ꯫ ꯃꯔꯛꯁꯤꯗ ꯑꯩ ꯑꯗꯨꯝ ꯑꯩꯈꯣꯏꯒꯤ, ꯑꯩ ꯍꯌꯦꯡꯁꯨ ꯑꯩꯈꯣꯏ ꯀꯦꯕꯤꯅꯦꯠ ꯑꯗꯨꯒꯤ ꯃꯇꯥꯡꯗ ꯀꯔꯝꯍꯥꯏꯅ ꯇꯧꯕ, ꯀꯩꯗꯧꯕ, ꯀꯩꯗꯧꯒꯦ, ꯐꯖꯅ ꯌꯥꯝꯅ ꯁ꯭ꯃꯨꯠꯂꯤ ꯏꯝꯄ꯭ꯂꯤꯃꯦꯟ ꯇꯧꯅꯕ ꯍꯥꯏꯇꯥꯔꯦ, ꯑꯩ ꯇꯧꯔꯤ꯫ ꯑꯗꯒꯤ ꯁꯤꯚꯤꯜ ꯁꯣꯁꯥꯏꯇꯤ ꯀꯔꯤ ꯀꯔꯤꯁꯨ, ꯁꯤꯗꯤ ꯑꯦꯛꯁꯤ ꯂꯩꯔꯕꯅꯤꯅ ꯍꯧꯖꯤꯛꯇꯤ ꯌꯥꯝ ꯀꯥ ꯍꯦꯟꯅ ꯁꯤꯚꯤꯜ ꯁꯣꯁꯥꯏꯇꯤ ꯀꯔꯤ ꯀꯔꯤ ꯏꯟꯚꯣꯜꯞ ꯇꯧꯔꯨꯕ ꯀꯥꯟꯗ ꯃꯤꯅꯁꯨ ꯂꯥꯟꯅ ꯂꯧꯈꯤꯅꯤ꯫ ꯃꯔꯝꯗꯤ ꯑꯦꯛ ꯏꯠꯁꯦꯜꯐꯇ ꯑꯗꯨꯝ ꯌꯥꯎꯗꯅ ꯏꯝꯄ꯭ꯂꯤꯃꯦꯟ ꯇꯧꯅꯕ ꯂꯩꯔꯕꯅꯤꯅ ꯂꯣ ꯏꯟꯐꯣꯔꯁꯤꯡ ꯑꯦꯖꯦꯟꯁꯤ ꯑꯩꯈꯣꯏꯅ ꯇꯧꯔꯗꯕꯅꯦꯕ, ꯒꯣꯔꯃꯦꯟꯅ꯫ ꯑꯗꯨꯗꯩꯗ ꯃꯣꯏꯗꯒꯤꯁꯨ, ꯁꯤꯚꯤꯜ ꯁꯣꯁꯥꯏꯇꯤ ꯀꯔꯤꯗꯒꯤꯁꯨ ꯃꯣꯏꯅ ꯄꯥꯝꯕ ꯀꯩꯗꯧꯕꯗꯣ ꯑꯩꯈꯣꯏ ꯑꯟꯑꯣꯐꯤꯁꯤꯌꯦꯜꯂꯤ ꯑꯩꯈꯣꯏ ꯃꯣꯏꯗꯒꯤ ꯁꯖꯦꯁꯟ ꯑꯗꯨꯝ ꯂꯧꯒꯅꯤ, ꯑꯗꯨꯒ ꯑꯗꯨꯝ ꯗꯤꯁꯀꯁꯟ ꯇꯧꯒꯅꯤ꯫ ꯑꯗꯨꯒ ꯑꯩ ꯇꯧꯕꯁꯨ ꯍꯧꯔꯦ, ꯁꯝ ꯈꯔꯒ ꯑꯗꯨꯝ ꯎꯅꯕ ꯇꯥꯟꯅꯕ ꯑꯗꯨꯝ ꯍꯧꯋꯤ꯫ ꯑꯗꯨꯃꯥꯏꯅ ꯂꯩꯌꯦ ꯍꯧꯖꯤꯛ ꯐꯥꯎꯒꯤꯗ꯫ ꯃꯔꯨꯑꯣꯏꯅ ꯌꯥꯝ ꯆꯥꯎꯕ ꯑꯗꯒꯤ ꯑꯩꯈꯣꯏꯒꯤ ꯚꯥꯔꯠ ꯁꯔꯀꯥꯔꯒꯤ ꯑꯦꯆꯤꯞꯃꯦꯟ ꯍꯥꯏꯕ ꯇꯥꯏ, ꯑꯩꯈꯣꯏ CABꯒꯤ ꯃꯇꯥꯡꯁꯤꯗ ꯑꯩꯈꯣꯏ CABꯁꯤ, ꯕꯤꯜꯁꯤ CAA ꯑꯦꯛ ꯑꯣꯟꯗꯅ ꯑꯩꯈꯣꯏ ꯆꯠꯅꯕ ꯍꯧꯅꯔꯦ꯫ ꯃꯔꯨꯑꯣꯏꯅ ꯁꯤꯕꯨ ꯁꯞꯄꯣꯔꯠ ꯇꯧꯕ ꯑꯣꯏꯅ ꯂꯥꯛꯂꯤꯕ ꯇꯥꯡ 29ꯗꯁꯨ ꯑꯆꯧꯕ BJPꯒꯤ ꯔꯦꯂꯤ ꯑꯃ ꯆꯠꯅꯕꯒꯤ ꯋꯥꯐꯝ ꯂꯩ꯫ ꯆꯩꯔꯛꯁꯤꯗ ꯇꯣꯉꯥꯟ ꯇꯣꯉꯥꯟꯕ ꯃꯥꯏꯀꯩꯁꯤꯡꯗꯒꯤ ꯑꯩꯈꯣꯏ ꯐꯣꯔ ꯑꯦꯟ ꯑꯒꯦꯟꯁ ꯃꯌꯥꯝ ꯑꯃ ꯂꯥꯛꯄ ꯁ꯭ꯋꯥꯏꯁꯤꯗ ꯀꯔꯤ ꯀ꯭ꯂꯦꯔꯤꯐꯥꯏ ꯇꯧꯅꯤꯡꯕ ꯂꯩ? ꯆꯠꯀꯗꯧꯔꯤꯕ ꯔꯦꯂꯤꯁꯤ ꯀꯔꯤꯅꯣ? ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯅ ꯈꯜꯂꯤꯕ ꯋꯥꯈꯜꯂꯣꯟꯁꯤꯅ ꯀꯔꯤꯅꯣ? ꯁ꯭ꯋꯥꯏꯗ ꯀꯔꯤ ꯀ꯭ꯂꯦꯔꯤꯐꯥꯏ ꯇꯧꯕꯤꯅꯤꯡꯕ ꯂꯩ, ꯁꯥꯔ? ꯁꯤꯒꯤ ꯃꯇꯥꯡꯗ ꯅꯪꯅ ꯍꯧꯗꯣꯔꯛꯄ ꯌꯥꯝ ꯐꯔꯦ꯫ ꯁꯤꯒꯤ ꯍꯧꯖꯤꯛ ꯇꯧꯅꯔꯤꯕ CAAꯒꯤ ꯂꯥꯜꯁꯤ ꯑꯣꯄꯣꯖꯤꯁꯟꯗ ꯂꯩꯔꯤꯕ BJP ꯅꯠꯇꯕ, BJPꯒꯤ ꯑꯦꯂꯥꯌꯟꯁ ꯅꯠꯇꯕ ꯑꯣꯄꯣꯖꯤꯁꯟꯗ ꯂꯩꯔꯤꯕ ꯄꯣꯂꯤꯇꯤꯀꯦꯜ ꯄꯥꯔꯇꯤ ꯈꯔꯅ ꯂꯥꯟꯅ ꯁꯟꯗꯣꯛꯄꯗꯒꯤ ꯍꯧꯖꯤꯛ ꯍꯥꯟꯅ ꯑꯦꯒꯦꯟꯁ ꯉꯥꯛꯇ ꯆꯠꯂꯝꯕꯅꯤ, ꯍꯧꯖꯤꯛ ꯐꯣꯔꯗ ꯆꯠꯂꯛꯏꯕ ꯔꯦꯂꯤ ꯃꯌꯥꯝ ꯎꯕꯤꯔꯝꯃꯅꯤ ꯑꯣꯜ ꯏꯟꯗꯤꯌꯥꯗ꯫ ꯀꯦꯕ ꯁꯞꯄꯣꯔꯠ, CAAꯁꯤ ꯁꯞꯄꯣꯔꯠ ꯇꯧꯋꯦꯅ꯫ ꯃꯁꯤꯗꯩꯗ ꯃꯌꯥꯝꯗ ꯄꯦꯅꯤꯛ ꯑꯃꯈꯛ ꯄꯤꯔꯤꯑꯕ꯫ ꯃꯣꯏꯅ ꯁꯟꯗꯣꯛꯄꯗ CAA ꯁꯤꯗꯩꯗ ꯍꯥꯟꯅꯅ ꯏꯟꯗꯤꯌꯥꯗ ꯂꯩꯔꯕ ꯏꯟꯗꯤꯌꯟ ꯁꯤꯇꯤꯖꯟ ꯑꯣꯏꯔꯕ ꯃꯨꯁꯂꯤꯝ ꯅꯠꯇ꯭ꯔꯒ ꯑꯦꯅꯤ ꯀꯥꯏꯟ ꯑꯣꯐꯇ ꯇꯥꯟꯊꯣꯛꯅꯕꯒꯤ ꯅꯠꯇ꯭ꯔꯒ ꯈꯟꯗꯣꯛꯅꯕꯒꯤ ꯅꯠꯇ꯭ꯔꯒꯅ ꯗꯤꯄꯣꯔꯠ ꯇꯧꯅꯅꯕꯒꯤ ꯄ꯭ꯔꯣꯕꯤꯖꯟ ꯑꯃꯠꯇ ꯌꯥꯎꯗꯦꯕ꯫ ꯑꯗꯣ ꯍꯧꯖꯤꯛ ꯀꯅꯥꯒꯨꯝꯕ ꯃꯣꯏ ꯈꯔꯅ ꯁꯟꯗꯣꯛꯏꯁꯤꯅ CAA ꯁꯤꯅ ꯃꯔꯝ ꯑꯣꯏꯔꯀꯥꯟꯗ ꯃꯨꯁꯂꯤꯝꯁꯤꯡ ꯇꯥꯟꯊꯣꯛꯀꯗꯧꯔꯦ ꯍꯥꯏꯕꯒꯨꯝꯕ, ꯑꯗꯒꯤ ꯑꯃꯅ ꯑꯥꯔꯇꯤꯀꯜ 14, 14 ꯑꯅ ꯌꯥꯝ ꯀꯟꯅ ꯍꯥꯏꯔꯤ꯫ ꯑꯥꯔꯇꯤꯀꯜ 14ꯗ ꯍꯥꯏꯔꯤꯁꯤ ꯀꯔꯤꯅꯣ? ꯑꯥꯔꯇꯤꯀꯜ 14ꯗ ꯍꯥꯏꯔꯤꯁꯤ ꯚꯥꯔꯠꯀꯤ ꯄ꯭ꯔꯖꯥꯁꯤꯡꯗ ꯃꯥꯟꯅꯕ ꯃꯤꯠꯌꯦꯡ ꯌꯦꯡꯒꯗꯕꯅꯤ꯫ ꯑꯥꯔꯇꯤꯀꯜꯁꯦ ꯄꯥꯀꯤꯁꯇꯥꯟꯒꯤ ꯑꯥꯔꯇꯤꯀꯜ ꯅꯠꯇꯦꯀꯣ, ꯄꯥꯀꯤꯁꯇꯥꯟ ꯀꯣꯟꯁꯇꯤꯇ꯭ꯌꯨꯁꯟꯒꯤ ꯑꯥꯔꯇꯤꯀꯜ ꯅꯠꯇꯦꯕ, ꯏꯟꯗꯤꯌꯥꯟ ꯀꯣꯟꯁꯇꯤꯇ꯭ꯌꯨꯁꯟꯒꯤ ꯑꯥꯔꯇꯤꯀꯜꯅꯦꯕꯀꯣ꯫ ꯃꯁꯤꯗ ꯍꯥꯏꯔꯤꯁꯤ ꯚꯥꯔꯠꯀꯤ ꯂꯩꯔꯤꯕ ꯃꯌꯥꯝꯁꯤ ꯗꯤꯁꯀ꯭ꯔꯤꯃꯤꯅꯦꯇꯔꯤ ꯑꯣꯏꯔꯣꯏꯗꯕꯅꯤ, ꯀꯝꯃꯨꯅꯤꯇꯤ ꯈꯨꯗꯤꯡꯃꯛ, ꯔꯤꯂꯤꯖꯟ ꯈꯨꯗꯤꯡꯃꯛ ꯆꯞ ꯃꯥꯟꯅꯅ ꯌꯦꯡꯒꯗꯕꯅꯤ ꯍꯥꯏꯕꯅꯦꯕ ꯚꯥꯔꯠꯀꯤ ꯁꯤꯇꯤꯖꯟꯗ꯫ ꯍꯥꯏꯔꯤꯕ ꯍꯧꯖꯤꯛꯀꯤ CAA ꯁꯤꯗꯩꯗ ꯚꯥꯔꯠꯀꯤ ꯁꯤꯇꯤꯖꯟꯗ ꯃꯥꯏꯅꯣꯔꯤꯇꯤꯗ ꯅꯠꯇ꯭ꯔꯒꯅ ꯃꯦꯖꯣꯔꯤꯇꯤꯗ ꯍꯟꯊꯅ ꯌꯦꯡꯕ ꯀꯔꯝꯕ ꯄꯦꯔꯥꯒ꯭ꯔꯥꯐ ꯌꯥꯎꯔꯤꯒꯦꯕ? ꯑꯣꯟꯂꯤ ꯁꯤꯒꯤ CAA ꯁꯤꯗꯤ ꯃꯄꯥꯟꯗꯒꯤ ꯆꯪꯉꯛꯄ ꯃꯤꯁꯤꯡꯗꯨꯕꯨ ꯍꯥꯏꯕꯅꯦꯕ꯫ CAAꯅ ꯇꯧꯗꯣꯔꯤꯁꯤ ꯃꯄꯥꯟꯗꯒꯤ ꯆꯪꯉꯛꯄ ꯄꯣꯠꯇꯨꯕꯨꯅꯦꯕ꯫ ꯍꯥꯟꯅ 1955ꯇ ꯀꯣꯡꯒ꯭ꯔꯦꯁꯀꯤ ꯃꯇꯝꯗ ꯆꯠꯅꯔꯝꯕꯁꯤꯗ ꯃꯨꯁꯂꯤꯝ ꯌꯥꯎꯋꯦꯕ꯫ ꯃꯨꯁꯂꯤꯝ ꯌꯥꯎꯔꯝꯕꯒ ꯆꯍꯤ 11 ꯑꯣꯏꯔꯝꯕꯗꯨ ꯆꯍꯤ 5 ꯑꯣꯏꯔꯛꯄꯒ ꯍꯥꯏꯔꯤꯕ ꯈꯔꯁꯤꯅꯦꯕ꯫ ꯑꯗꯩꯗ ꯃꯨꯁꯂꯤꯝ ꯌꯥꯎꯗ꯭ꯔꯦ ꯍꯥꯏꯕꯩꯅꯦꯕ ꯍꯧꯖꯤꯛ ꯑꯥꯔꯇꯤꯀꯜ ꯀꯩꯅꯣꯁꯤ 14 ꯈꯣꯡꯒꯣꯏꯅꯩ ꯍꯥꯏꯔꯛꯏꯁꯦ꯫ ꯑꯩꯅ ꯃꯌꯥꯝꯗ ꯍꯪꯅꯤꯡꯉꯤꯁꯦ, ꯑꯥꯔꯇꯤꯀꯜ 14, ꯀꯣꯟꯁꯇꯤꯇ꯭ꯌꯨꯁꯟꯒꯤ ꯑꯥꯔꯇꯤꯀꯜ 14ꯁꯤ ꯄꯥꯀꯤꯁꯇꯥꯟꯒꯤ ꯅꯠꯇꯦꯕ, ꯑꯐꯒꯥꯅꯤꯁꯇꯥꯟꯒꯤ ꯅꯠꯇꯦꯕ, ꯏꯟꯗꯤꯌꯥꯒꯤꯅꯦꯕ꯫ ꯏꯟꯗꯤꯌꯥꯟ ꯁꯤꯇꯤꯖꯟꯗ CAAꯅ ꯃꯥꯏꯅꯣꯔꯤꯇꯤꯗ ꯅꯠꯇ꯭ꯔꯒꯅ ꯗꯤꯁꯀ꯭ꯔꯤꯃꯤꯅꯦꯁꯟ, ꯑꯦꯅꯤꯕꯣꯗꯤꯗ ꯗꯤꯁꯀ꯭ꯔꯤꯃꯤꯅꯦꯁꯟ ꯇꯧꯕ ꯀꯗꯥꯏꯗ ꯌꯥꯎꯔꯤꯒꯦ ꯍꯥꯏꯕ? Number one. Number 2ꯗ, ꯑꯖꯤꯠ, ꯑꯩꯒꯤ ꯏꯪꯈꯣꯜꯁꯤꯗ ꯃꯤ ꯀꯅꯥ ꯂꯥꯛꯑꯒ ꯂꯩꯕ ꯌꯥꯒꯗꯒꯦ ꯅꯠꯇ꯭ꯔꯒ ꯌꯥꯔꯣꯏꯗꯒꯦ ꯁꯤ ꯂꯥꯛꯀꯗꯧꯔꯤꯕ ꯃꯤꯗꯨꯅ ꯂꯦꯞꯀꯗꯕ꯭ꯔꯥ, ꯑꯩꯅ ꯂꯦꯞꯀꯗꯕ꯭ꯔꯥ? ꯑꯩꯒꯤ ꯏꯪꯈꯣꯜꯗ ꯃꯤ ꯈꯔ ꯂꯝ ꯌꯣꯟꯗꯣꯔꯦ ꯑꯩꯅ, ꯅꯠꯇ꯭ꯔꯒꯅ ꯃꯤ ꯈꯔ ꯆꯪꯖꯐꯝ ꯄꯤꯗꯣꯔꯦ꯫ ꯍꯥꯏꯔꯤꯕ ꯃꯤ ꯆꯪꯖꯐꯝ ꯄꯤꯗꯣꯔꯤꯁꯦ ꯑꯩꯅ ꯄꯤꯗꯣꯔꯤꯔꯥ, ꯂꯥꯛꯏ ꯃꯤꯗꯨꯅ ꯑꯩꯈꯣꯏ ꯂꯩꯒꯗꯕꯅꯦꯅ ꯂꯩꯗꯣꯏꯔꯕ? ꯁꯤꯒꯤ ꯄꯣꯠꯁꯤ ꯑꯩ ꯃꯌꯥꯝꯗ ꯑꯩ ꯀ꯭ꯂꯤꯌꯥꯔ ꯑꯣꯏꯍꯟꯅꯤꯡꯉꯦꯕ꯫ ꯚꯥꯔꯠ ꯁꯔꯀꯥꯔꯅ, ꯚꯥꯔꯠꯅ ꯌꯥꯝꯅ ꯆꯥꯛꯅ, ꯌꯥꯝꯅ ꯅꯨꯡꯉꯥꯏꯇꯅ ꯕ꯭ꯔꯤꯇꯤꯁ ꯔꯤꯖꯤꯝꯅ, ꯕ꯭ꯔꯤꯇꯤꯁꯅ ꯚꯥꯔꯠ ꯊꯥꯗꯣꯛꯄ ꯃꯇꯝꯗ ꯃꯆꯤꯟ ꯃꯅꯥꯎ ꯃꯁꯦꯜꯒꯤ ꯃꯔꯛꯇ ꯁꯦꯠꯅꯔꯒ ꯊꯝꯈꯤꯕ ꯍꯤꯟꯗꯨꯁꯤꯡꯗꯨ, ꯂꯩꯕꯥꯛ ꯑꯅꯤ ꯈꯥꯏꯗꯣꯛꯈ꯭ꯔꯦꯀꯣ, ꯑꯃꯅ ꯏꯁꯂꯥꯃꯤꯛ ꯁ꯭ꯇꯦꯠ ꯑꯣꯏꯅ ꯈꯥꯏꯗꯣꯛꯈ꯭ꯔꯦ, ꯄꯥꯀꯤꯁꯇꯥꯟ, ꯑꯐꯒꯥꯅꯤꯁꯇꯥꯟ, ꯕꯪꯒ꯭ꯂꯥꯗꯦꯁ ꯀꯣꯟꯅ ꯂꯥꯛꯈꯤꯗꯕꯅꯤ꯫ ꯔꯤꯂꯤꯖꯤꯌꯁ ꯕꯦꯁꯇ ꯂꯩꯕꯥꯛ ꯈꯥꯏꯗꯣꯛꯈ꯭ꯔꯤꯁꯤꯡꯗꯤ ꯑꯩꯈꯣꯏ ꯌꯥꯔꯁꯦꯕ ꯀꯣ, ꯍꯤꯟꯗꯨꯁꯇꯥꯟ ꯑꯃꯗꯤ ꯄꯥꯀꯤꯁꯇꯥꯟ꯫ ꯌꯦꯁ, ꯍꯤꯟꯗꯨꯁꯇꯥꯟꯗ ꯂꯩꯍꯧꯕ ꯃꯨꯁꯂꯤꯝꯁꯤꯡ ꯍꯤꯟꯗꯨꯁꯇꯥꯅꯤ ꯃꯨꯁꯂꯤꯝ ꯑꯣꯏꯅ ꯂꯩꯍꯧꯔꯦ, ꯌꯥꯔꯦ꯫ ꯄꯥꯀꯤꯁꯇꯥꯟꯗ ꯂꯩꯈꯤꯕꯁꯤꯡ ꯄꯥꯀꯤꯁꯇꯥꯟ ꯏꯁꯂꯥꯃꯤꯛ ꯀꯟꯇ꯭ꯔꯤ ꯑꯃ ꯑꯣꯏꯅ ꯄꯥꯀꯤꯁꯇꯥꯅꯤ ꯍꯤꯟꯗꯨ ꯑꯣꯏꯅ ꯂꯩꯈ꯭ꯔꯦ, ꯌꯥꯔꯦ꯫ ꯂꯥꯛꯏꯕ ꯀꯣꯏꯁꯟꯗꯤ, ꯄꯥꯔꯇꯤꯁꯟꯒꯤ ꯃꯇꯝꯗ 22% ꯂꯩꯔꯝꯕ ꯍꯤꯟꯗꯨ ꯄꯣꯄꯨꯂꯦꯁꯟ ꯍꯧꯖꯤꯛ 8%ꯗ ꯍꯟꯊꯈ꯭ꯔꯦꯕ꯫ ꯀꯃꯥꯏꯅ ꯍꯟꯊꯈ꯭ꯔꯤꯅꯣ? ꯅꯝꯗꯅ ꯑꯣꯜꯍꯟꯈꯤꯕ, ꯅꯠꯇ꯭ꯔꯒꯅ ꯇꯣꯔꯆꯔ ꯇꯧꯔꯒ ꯍꯥꯠꯄꯤꯈꯤꯕ, ꯅꯠꯇ꯭ꯔꯒꯅ ꯁꯤꯒꯨꯝꯕ ꯃꯌꯥꯝ ꯑꯃ꯫ ꯑꯗꯨꯅꯤ ꯉꯁꯥꯏꯒꯤ ꯄ꯭ꯔꯣꯁꯤꯀ꯭ꯌꯨꯁꯟ, ꯔꯤꯂꯤꯖꯤꯌꯁ ꯄ꯭ꯔꯣꯁꯤꯀ꯭ꯌꯨꯁꯟ ꯍꯥꯏꯅ ꯂꯦꯡꯒ꯭ꯋꯦꯖ ꯑꯃ CAAꯒꯤꯗ ꯁꯤꯖꯤꯟꯅꯔꯤꯁꯦ꯫ ꯑꯗꯨꯃꯥꯏꯅ ꯑꯣꯠꯄꯤꯔꯕ, ꯅꯝꯗꯅ ꯙꯔꯃ ꯑꯣꯟꯒꯗꯕꯅꯤ ꯅꯠꯇ꯭ꯔꯒ ꯑꯣꯟꯗꯗꯤ ꯂꯩꯕ ꯌꯥꯔꯣꯏꯅ ꯑꯣꯠꯄꯤꯔꯕꯁꯤꯡꯗꯨꯕꯨ ꯆꯪꯖꯐꯝ ꯄꯤꯁꯤ ꯍꯥꯏꯕꯅꯦꯕ꯫ ꯑꯗꯨꯅ ꯑꯩ ꯉꯁꯥꯏ ꯂꯥꯛꯏꯗꯣ, ꯆꯪꯖꯐꯝ ꯄꯤꯒꯗꯧꯔꯤꯕ ꯑꯩꯅ ꯀꯅꯥ ꯀꯅꯥ ꯂꯧꯒꯗꯒꯦ ꯂꯧꯔꯣꯏꯗꯒꯦ ꯁꯤ ꯑꯩꯅ ꯇꯧꯒꯗ꯭ꯔꯥ ꯅꯠꯇ꯭ꯔꯒ ꯑꯥꯗꯒꯤ ꯊꯥꯔꯛꯀꯗꯧꯔꯤꯕ ꯃꯤꯗꯨꯅ ꯇꯧꯒꯗꯧꯔꯥ ꯍꯥꯏꯁꯦ? ꯑꯩꯒꯤ ꯍꯛꯅꯦꯕ, ꯏꯟꯗꯤꯌꯥꯟ ꯌꯨꯅꯤꯌꯟꯒꯤ ꯍꯛꯅꯦꯕ ꯁꯤꯗꯤ꯫ ꯑꯗꯨꯅ ꯁꯨꯄ꯭ꯔꯤꯝ ꯀꯣꯔꯠꯅ ꯍꯧꯖꯤꯛ ꯑꯞꯍꯦꯜ ꯇꯧꯔꯤꯁꯦ, ꯇꯧꯔꯛꯇ꯭ꯔꯤꯁꯦ ꯀꯩꯅꯣꯗ, ꯏꯟꯗꯤꯌꯥꯒꯤ ꯑꯣꯏꯕ ꯀꯣꯟꯁꯇꯤꯇ꯭ꯌꯨꯁꯟꯗ ꯑꯥꯔꯇꯤꯀꯜ 14ꯗꯨꯒꯤ ꯔꯥꯏꯠꯇꯨ CAAꯅ ꯅꯝꯊꯕ ꯂꯩꯇ꯭ꯔꯤ ꯍꯥꯏꯕꯅꯤ꯫ ꯏꯟꯗꯤꯌꯥꯒꯤ ꯃꯅꯨꯡꯗ ꯃꯨꯁꯂꯤꯝ, ꯏꯟꯗꯤꯌꯥꯒꯤ ꯃꯅꯨꯡꯗ ꯂꯩꯔꯝꯕ ꯃꯨꯁꯂꯤꯝꯗꯣ ꯅꯣꯏ ꯆꯠꯂꯣ, ꯅꯣꯏ ꯂꯩꯕ ꯌꯥꯔꯣꯏ ꯍꯥꯏꯗ꯭ꯔꯤ꯫ ꯑꯗꯨꯅ ꯃꯔꯝ ꯑꯣꯏꯔꯀꯥꯟꯗ ꯑꯩꯅ ꯃꯅꯤꯄꯨꯔꯒꯤꯗꯅ ꯑꯃꯨꯛ ꯍꯟꯅ ꯑꯩꯅ ꯇꯧꯅꯤꯡꯉꯤꯁꯦ, ꯑꯩꯈꯣꯏꯗꯤ, we belongs to National Party꯫ ꯑꯩꯈꯣꯏꯅ ꯚꯥꯔꯠꯀꯤ ꯕꯪꯒ꯭ꯂꯥꯗꯦꯁ ꯑꯃꯗꯤ ꯑꯐꯒꯥꯅꯤꯁꯇꯥꯟ ꯅꯠꯇ꯭ꯔꯒꯅ ꯄꯥꯀꯤꯁꯇꯥꯟꯗ ꯂꯩꯈ꯭ꯔꯕ ꯑꯩꯈꯣꯏꯒꯤ ꯁꯦꯠꯅꯈ꯭ꯔꯕ, ꯄꯥꯔꯇꯤꯁꯟꯒꯤ ꯃꯇꯝꯗ ꯁꯦꯠꯅꯈ꯭ꯔꯕ ꯍꯤꯟꯗꯨꯒꯤ ꯏꯆꯤꯜ ꯏꯅꯥꯎꯁꯤꯡ, ꯈ꯭ꯔꯤꯁꯇꯥꯟꯒꯤ ꯏꯆꯤꯜ ꯏꯅꯥꯎꯁꯤꯡ, ꯄꯥꯔꯁꯤꯌꯥꯟꯒꯤ, ꯁꯤꯈꯀꯤ, ꯍꯥꯏꯔꯤꯕꯁꯤꯡꯗꯣ ꯑꯥꯗ ꯑꯩꯈꯣꯏꯒꯤ ꯔꯤꯂꯤꯖꯤꯌꯁ ꯄ꯭ꯔꯣꯁꯤꯀ꯭ꯌꯨꯁꯟ ꯇꯧꯕꯅ ꯃꯔꯝ ꯑꯣꯏꯗꯅ ꯆꯦꯜꯂꯛꯄ ꯃꯇꯝꯗ ꯃꯣꯏꯒꯤ ꯆꯪꯖꯐꯝ ꯑꯃ ꯄꯤꯁꯦꯅ ꯑꯦꯛꯁꯦ ꯁꯦꯝꯕꯅꯤ, BJPꯅ ꯁꯦꯝꯕꯅꯤ꯫ ꯑꯗꯣ BJPꯒꯤ ꯑꯗꯨꯒꯨꯝꯕ ꯋꯥꯈꯜꯂꯣꯟꯗꯣ ꯑꯩꯈꯣꯏ ꯌꯥꯏ ꯍꯥꯏꯕꯅꯤ ꯑꯩꯈꯣꯏꯅ ꯆꯠꯇꯣꯔꯤꯕ ꯔꯦꯂꯤꯁꯤꯅ꯫ BJPꯒꯤ ꯑꯗꯨꯒꯨꯝꯕ ꯋꯥꯈꯜꯂꯣꯟ, ꯃꯥꯒꯤ ꯃꯆꯥ ꯃꯁꯨ ꯃꯆꯤꯟ ꯃꯅꯥꯎ ꯃꯌꯥꯝꯕꯨ ꯃꯤꯅꯨꯡꯁꯤꯒ ꯂꯣꯏꯅꯅ ꯆꯪꯖꯐꯝ ꯄꯤꯒꯗꯧꯔꯤꯕ ꯄꯣꯠꯇꯣ, ꯃꯗꯨꯒꯤ BJPꯅ ꯄꯥꯁ ꯇꯧꯔꯤꯕ ꯑꯦꯛꯇꯣ ꯑꯩꯈꯣꯏ ꯌꯥꯏ, ꯁꯄꯣꯔꯠ ꯇꯧꯏ ꯍꯥꯏꯕꯅꯤ ꯑꯩꯈꯣꯏꯅ ꯆꯠꯇꯣꯔꯤꯁꯦ꯫ ꯕꯠ ꯃꯅꯤꯄꯨꯔꯒꯤ ꯑꯣꯏꯅꯗꯤ ꯍꯥꯏꯔꯤꯕ ꯀꯦꯁꯁꯦ ꯃꯅꯤꯄꯨꯔꯗꯗꯤ ꯑꯩꯈꯣꯏ ꯇꯧꯕꯤꯅꯨꯀꯣ, ꯃꯔꯝꯗꯤ ꯑꯩꯈꯣꯏ ꯃꯥꯏꯅꯣꯔꯤꯇꯤꯅꯤ꯫ ꯀꯦꯁꯁꯤꯅ ꯇꯧꯔꯒꯗꯤ ꯑꯩꯈꯣꯏ ꯃꯥꯏꯅꯣꯔꯤꯇꯤꯁꯦ ꯑꯩꯈꯣꯏꯁꯤ ꯃꯨꯠꯈꯤꯕ ꯌꯥꯏ, ꯃꯥꯡꯈꯤꯕ ꯌꯥꯏ꯫ ꯀꯦꯁꯁꯤ ꯇꯧꯕꯤꯅꯨꯀꯣ ꯍꯥꯏꯗꯅ ꯑꯩꯈꯣꯏꯗꯤ ꯑꯗꯨꯃꯗꯤ ꯑꯩꯈꯣꯏ ꯌꯦꯠꯂ ꯃꯇꯨꯡꯗꯩꯗ ILP ꯄꯤꯔꯛꯑꯒ ꯃꯅꯤꯄꯨꯔꯗꯤ ꯇꯣꯇꯦꯜꯂꯤ ꯀꯦꯒ ꯃꯔꯤ ꯂꯩꯅꯗ꯭ꯔꯦꯕ ꯍꯧꯖꯤꯛ꯫ ꯃꯅꯤꯄꯨꯔꯒ ꯁꯤꯇꯤꯖꯟ ꯑꯦꯃꯦꯟꯃꯦꯟ ꯑꯦꯛꯁꯤꯒ ꯃꯔꯤ ꯑꯃꯠꯇ ꯂꯩꯅꯗ꯭ꯔꯦ꯫ ꯀꯔꯝꯍꯥꯏꯅ ꯁꯤꯇꯤꯖꯟ ꯑꯦꯃꯦꯟꯃꯦꯟ ꯑꯦꯛꯀꯤꯗ ꯌꯥꯎꯈ꯭ꯔꯦꯕ, ILP ꯆꯠꯅꯕ ꯃꯐꯝꯗ ꯃꯁꯤ ꯑꯦꯄ꯭ꯂꯥꯏ ꯇꯧꯔꯣꯏꯅ꯫ ꯑꯗꯨꯅ ꯃꯅꯤꯄꯨꯔꯗꯗꯤ ꯄꯣꯂꯤꯇꯤꯀꯦꯜꯂꯤ ꯇꯧꯕꯅ ꯑꯃꯅ ꯇꯧꯕꯅꯤ, ꯁꯤꯚꯤꯜ ꯁꯣꯁꯥꯏꯇꯤꯅ ꯋꯥꯏ ꯗꯦ ꯁꯨꯗ ꯏꯟꯚꯣꯜꯚ? ꯃꯅꯤꯄꯨꯔꯒꯤꯗꯃꯛꯇ ꯍꯧꯔꯤꯕ ꯁꯤꯚꯤꯜ ꯁꯣꯁꯥꯏꯇꯤꯅ ꯃꯅꯤꯄꯨꯔ ꯀꯟꯗꯅ ꯂꯩꯔꯕ ꯃꯅꯤꯄꯨꯔ, ꯀꯟꯗꯅ ꯂꯩꯔꯕ ꯃꯅꯤꯄꯨꯔ CLPꯗꯒꯤ, ꯀꯩꯅꯣꯒꯤ ILPꯅ, ILP ꯄꯤꯔꯛꯄꯗꯒꯤ ꯇꯣꯇꯦꯜꯂꯤ ꯏꯟꯗꯤꯖꯤꯅꯁ ꯄꯣꯄꯨꯂꯦꯁꯟ ꯄ꯭ꯔꯣꯇꯦꯛ ꯇꯧꯔꯒ CAA ꯆꯪꯉꯔꯣꯏ ꯍꯥꯏꯔꯕꯁꯤꯗ ꯀꯔꯤꯒꯤ CAAꯒꯤ ꯑꯦꯒꯦꯟꯁꯇ ꯃꯅꯤꯄꯨꯔꯒꯤ ꯄꯤꯄꯜꯅ CSOꯅ ꯌꯥꯎꯗꯣꯔꯤꯅꯣ ꯍꯥꯏꯕꯅꯤ ꯑꯩꯒꯤ ꯀꯣꯏꯁꯟꯗꯤ꯫ ꯑꯩꯈꯣꯏꯗꯤ BJP ꯑꯩꯈꯣꯏꯅ ꯌꯥꯎꯕꯗꯤ, we are as a political party, we are as a national party. ꯑꯩꯈꯣꯏꯒꯤ ꯑꯥꯗ ꯂꯤꯗꯔꯁꯤꯡꯅ ꯂꯧꯔꯤꯕ ꯐꯤꯔꯦꯞꯇꯣ ꯆꯨꯝꯃꯤ ꯍꯥꯏꯕꯒꯤ ꯑꯩꯈꯣꯏ ꯁꯣꯂꯤꯗꯔꯤꯇꯤ ꯎꯠꯄꯅꯦꯕ, ꯑꯩꯈꯣꯏꯒꯤ ꯁꯄꯣꯔꯠ ꯎꯠꯄꯅꯦꯕ꯫ ꯑꯗꯨꯒꯤꯗꯃꯛꯇ ꯔꯦꯂꯤꯅꯤ꯫ ꯑꯗꯨꯅ ꯀꯟꯐ꯭ꯌꯨꯖꯟ ꯀ꯭ꯔꯤꯌꯦꯠ ꯂꯩꯕꯤꯒꯅꯨ꯫ CAA is nothing to do with in Manipur, ꯃꯔꯝꯗꯤ already prevented by the ILP. ꯑꯗꯨꯅꯕꯨ ꯑꯩꯈꯣꯏ ꯍꯧꯗꯣꯔꯦꯗꯅ, ꯑꯦꯅꯤ ꯂꯥꯛꯄ ꯈꯨꯗꯤꯡꯃꯛ, ꯑꯦꯌꯥꯔꯄꯣꯔꯠꯇ ꯂꯥꯛꯄ ꯈꯨꯗꯤꯡꯃꯛ ꯅꯨꯃꯤꯠ 15ꯅꯤꯒꯤ, 20ꯅꯤꯒꯤ, 30ꯅꯤꯒꯤ ꯄꯥꯁ ꯄꯤꯕ ꯍꯧꯗꯣꯔꯦ꯫ ꯂꯝ ꯂꯩꯕ ꯇꯣꯛꯈ꯭ꯔꯣ, ꯈꯨꯟꯗꯥꯕ ꯇꯣꯛꯈ꯭ꯔꯣ꯫ ꯑꯦꯛ ꯃꯁꯥꯁꯤꯗ ꯌꯥꯎꯖꯔꯕꯅꯦꯕ꯫ ꯑꯁꯨꯛ ꯌꯥꯝꯅ ꯐꯖꯅ ꯄ꯭ꯔꯣꯇꯦꯛ ꯇꯧꯔꯕꯁꯤꯗ ꯀꯔꯤꯒꯤ ꯌꯥꯎꯗꯣꯔꯤꯅꯣ ꯁꯤꯅꯤ꯫ ꯉꯔꯥꯡ ꯅꯍꯥꯟ ꯀꯔꯥꯏꯗꯩꯅꯣ ꯑꯩꯈꯣꯏꯒꯤ ꯂꯤꯂꯣꯡꯂꯣꯝꯗꯒꯤ ꯑꯃ ꯊꯣꯛꯂꯛꯑꯦ꯫ What is their interest? ꯃꯣꯏꯅ ꯑꯃꯨꯛꯀꯣꯛꯁꯤꯁꯨ ꯑꯅꯤ ꯊꯣꯛꯑꯕ ꯃꯥꯜꯂꯦ꯫ ꯑꯃꯨꯛꯀꯣꯛ ꯑꯃꯅ ꯁꯣꯝꯗ ꯃꯩꯇꯩ ꯄꯥꯡꯒꯜ ꯑꯣꯜꯂꯒ ꯅꯍꯥꯟ ꯁꯦꯃꯤꯅꯥꯔ ꯇꯧꯈ꯭ꯔꯦ꯫ ꯑꯗꯨꯁꯨ ꯀꯦꯁ ꯐꯥꯏꯜ ꯂꯥꯛꯑꯦ ꯍꯥꯏ꯫ ꯑꯗꯨ ꯏꯟꯁꯤꯜꯂꯒ ꯇꯧꯔꯛꯏꯕꯁꯤꯡꯗꯣ ꯑꯩ ꯃꯗꯨ ꯂꯤꯒꯦꯂꯤ ꯑꯦꯛꯁꯟ ꯂꯧꯒꯅꯦꯕ꯫ ꯃꯣꯏꯒꯤ ꯏꯟꯇꯔꯦꯁ ꯀꯔꯤꯅꯣ? CAAꯅꯒꯤ ꯑꯦꯒꯦꯟꯁꯇ ꯃꯣꯏꯅ ꯉꯥꯡꯗꯣꯔꯤꯁꯤ ꯃꯣꯏꯒꯤ ꯏꯟꯇꯔꯦꯁꯁꯤ ꯀꯔꯤꯅꯣ? ꯀꯅꯥꯒ, ꯃꯣꯏ ꯕꯪꯒ꯭ꯂꯥꯗꯦꯁꯤꯒ ꯃꯔꯤ ꯂꯩꯅꯕ꯭ꯔꯥ? ꯀꯅꯥꯒ ꯃꯔꯤ ꯂꯩꯅꯒꯦꯕ? ꯏꯟꯐ꯭ꯂꯨꯌꯦꯟꯁ ꯀꯔꯤꯅꯣ ꯁꯤꯅꯤ ꯑꯩꯈꯣꯏꯅ ꯍꯪꯉꯛꯏꯁꯦ꯫ ꯌꯦꯁ, ꯄꯣꯂꯤꯇꯤꯀꯦꯜ ꯄꯥꯔꯇꯤꯅ ꯇꯧꯖꯔꯛꯄꯗꯨꯗꯤ ꯂꯣꯏꯅ ꯑꯣꯄꯟ ꯁꯦꯀ꯭ꯔꯦꯠꯅꯤ꯫ ꯄꯣꯂꯤꯇꯤꯀꯦꯜ ꯄꯥꯔꯇꯤꯅ ꯇꯧꯖꯔꯛꯄꯗꯨꯗꯤ ꯑꯣꯅꯔꯦꯕꯜ ꯄ꯭ꯔꯥꯏꯝ ꯃꯤꯅꯤꯁꯇꯔ ꯃꯟꯃꯣꯍꯟꯖꯤꯒꯤ 1993ꯒꯤ ꯃꯥꯒꯤ ꯄꯥꯔꯂꯥꯃꯦꯟꯒꯤ ꯁ꯭ꯄꯤꯆ ꯑꯣꯄꯟ ꯍꯧꯖꯤꯛ ꯊꯣꯛꯑꯒ ꯂꯩꯔꯦ꯫ ꯇꯔꯨꯟ ꯒꯣꯒꯣꯏꯒꯤ, ꯑꯁꯥꯝꯒꯤ ꯑꯣꯅꯔꯦꯕꯜ ꯆꯤꯐ ꯃꯤꯅꯤꯁꯇꯔ ꯑꯣꯏꯔꯝꯕ ꯇꯔꯨꯟ ꯒꯣꯒꯣꯏꯖꯤꯒꯤ ꯊꯣꯛꯑꯒ ꯂꯩꯔꯦ꯫ ꯂꯣꯏꯅ NRC ꯀꯅꯥꯅ ꯍꯧꯗꯣꯛꯑꯝꯕꯅꯣ, ꯑꯗꯒꯤ ꯀꯅꯥꯅ ꯆꯠꯁꯤ ꯍꯥꯏꯔꯝꯕꯅꯣ, ꯑꯗꯒꯤ ꯀꯩꯅꯣ, ꯁꯤꯇꯤꯖꯟꯁꯤꯞꯇꯩꯗ ꯃꯥꯏꯅꯣꯔꯤꯇꯤ, ꯑꯗꯒꯤ ꯔꯤꯂꯤꯖꯤꯌꯁ ꯄ꯭ꯔꯣꯁꯤꯀ꯭ꯌꯨꯠ ꯇꯧꯔꯕꯁꯤ ꯀꯅꯥꯅ ꯁꯤꯇꯤꯖꯟꯁꯤꯞ ꯄꯤꯅꯤ ꯍꯥꯏꯔꯝꯕꯅꯣ, ꯁꯤ ꯂꯣꯏꯅ ꯃꯟꯃꯣꯍꯟꯖꯤꯅ ꯀꯔꯤ ꯍꯥꯏꯈꯤ, ꯇꯔꯨꯟ ꯒꯣꯒꯣꯏꯖꯤꯅ ꯀꯔꯤ ꯍꯥꯏꯈꯤ, ꯑꯗꯒꯤ ꯔꯥꯍꯨꯜ, ꯂꯣꯏꯅ ꯌꯥꯎꯗꯨꯅ ꯂꯩꯔꯕ ꯑꯥꯏꯋꯤꯠꯅꯦꯁ ꯉꯥꯛꯇꯅꯦꯕ꯫ ꯁꯤꯗꯩꯗ ꯑꯩꯈꯣꯏꯒꯤ ꯁ꯭ꯇꯦꯠꯀꯤ ꯁꯦꯞ ꯇꯧꯔꯕ, ꯉꯥꯛꯊꯣꯛꯑꯒ ꯂꯩꯔꯕꯁꯦ ꯁꯤꯗꯩꯗ ꯌꯥꯎꯐꯝ ꯊꯣꯛꯇ꯭ꯔꯦ ꯍꯥꯏꯕꯅꯤ ꯑꯩꯅ ꯍꯥꯏꯔꯤꯗꯤ, ꯑꯩꯈꯣꯏꯒꯤ ꯑꯣꯏꯅꯗꯤ꯫ ꯐꯖꯕ ꯋꯥꯐꯝ, ꯀ꯭ꯂꯥꯔꯤꯐꯤꯀꯦꯁꯟ, ꯄꯤꯄꯜꯅ ꯈꯪꯅꯤꯡꯕ ꯑꯗꯨ ꯀ꯭ꯂꯥꯔꯤꯐꯥꯏ ꯇꯧꯔꯦ꯫ ꯃꯊꯪ ꯂꯥꯛꯆꯅꯤꯡꯉꯤꯁꯦ, ꯍꯧꯖꯤꯛ ꯂꯩꯔꯤꯕ ꯁꯥꯔꯅ ꯂꯨꯆꯤꯡꯕ ꯁꯔꯀꯥꯔ ꯑꯁꯤꯒꯤ ꯆꯍꯤ ꯃꯄꯨꯡ ꯐꯥꯔꯛꯄꯁꯤꯗ ꯀꯔꯝꯕ ꯁꯦꯛꯇꯔꯗꯅ ꯈ꯭ꯋꯥꯏꯗꯒꯤ ꯑꯩꯈꯣꯏ ꯗꯤꯕꯂꯞꯃꯦꯟ ꯐꯪꯈ꯭ꯔꯦ, ꯑꯗꯨꯒ ꯀꯔꯤ ꯀꯔꯤ ꯑꯦꯋꯥꯔꯗꯁꯤꯡ ꯐꯪꯕ ꯂꯩꯔꯦ ꯁꯣ ꯐꯥꯔ ꯍꯧꯖꯤꯛꯐꯥꯎꯗ? ꯑꯖꯤꯠ, ꯈ꯭ꯋꯥꯏꯗꯒꯤ ꯅꯨꯡꯉꯥꯏꯕ ꯄꯨꯟꯁꯤꯗ ꯅꯣꯏ ꯑꯩꯈꯣꯏ ꯄꯥꯎꯃꯤ ꯑꯣꯏꯃꯤꯟꯅꯔꯝꯃꯤꯅꯤ, ꯏꯆꯤꯟ ꯏꯅꯥꯎ ꯑꯩꯈꯣꯏ ꯒꯥꯔꯤ ꯃꯆꯥ ꯑꯃꯗ, ꯍꯣꯟꯗꯥ, ꯑꯗꯒꯤ ꯁ꯭ꯀꯨꯇꯔ ꯑꯃ ꯇꯧꯔꯒ ꯀꯣꯏꯆꯦꯟ ꯆꯦꯟꯗꯅ ꯎꯐꯨꯟ ꯃꯔꯛꯇ ꯀꯦꯃꯦꯔꯥ ꯄꯨꯗꯅ ꯇꯧꯔꯒ ꯇꯧꯃꯤꯟꯅꯔꯝꯃꯤꯅꯤ꯫ ꯑꯩꯅ ꯄꯣꯂꯤꯇꯤꯛꯁ ꯂꯥꯛꯈꯤꯕꯁꯤ ꯖꯨꯟ 18ꯒꯤ ꯊꯧꯗꯣꯛꯇꯨꯗꯒꯤ ꯂꯥꯛꯈꯤꯕꯅꯤ꯫ ꯃꯤꯠꯅ ꯎꯔꯨꯔꯀꯥꯟꯗ ꯑꯩꯈꯣꯏ ꯃꯌꯥꯝ ꯄꯥꯎ ꯂꯧꯃꯤꯟꯅꯕ ꯆꯠꯄ ꯀꯥꯟꯗ ꯃꯗꯨꯗ ꯁꯤꯒꯤ ꯒꯦꯠꯁꯤꯗꯅꯤ ꯇꯥꯔꯝꯕ, ꯏ ꯇꯥꯎꯔꯒ ꯇꯥꯔꯝꯕ, ꯃꯗꯨꯗꯒꯤ ꯑꯩ ꯄꯣꯂꯤꯇꯤꯛꯁ ꯆꯪꯈꯤꯕꯅꯤ꯫ ꯄꯩꯁꯥ ꯄꯥꯏꯔꯒ ꯈꯣꯠꯂꯒ ꯅꯠꯇꯦ, ꯏꯁꯥꯒꯤ ꯏꯆꯤꯜ ꯏꯅꯥꯎ ꯑꯩꯈꯣꯏ ꯑꯍꯨꯝꯒꯤ ꯂꯧ ꯁꯪꯉꯝ ꯑꯃ ꯑꯍꯨꯝꯈꯛ ꯂꯩꯕꯗꯨ ꯌꯣꯟꯊꯣꯛꯑꯒ ꯇꯧꯈꯤꯕꯅꯤ꯫ ꯑꯩꯒꯤ ꯇꯥꯔꯒꯦꯠꯇ ꯑꯩꯅ ꯄꯣꯂꯤꯇꯤꯛꯁ ꯆꯪꯉꯛꯄꯁꯤꯗ ꯑꯩꯅ ꯑꯩꯈꯣꯏꯗ ꯍ꯭ꯌꯨꯃꯤꯅꯤꯇꯤ ꯑꯃ ꯃꯥꯡꯉꯛꯄꯗꯧꯅ, ꯑꯩꯒꯤ ꯏꯁꯨꯁꯤꯗ, ꯅꯥꯒꯥꯁꯨ ꯅꯥꯒꯥꯒꯤ ꯏꯁꯨ, ꯃꯩꯇꯩꯁꯨ ꯃꯩꯇꯩꯒꯤ ꯏꯁꯨ, ꯃꯨꯁꯂꯤꯝꯁꯨ ꯃꯨꯁꯂꯤꯝꯒꯤ ꯏꯁꯨ, ꯀꯨꯀꯤꯁꯨ ꯀꯨꯀꯤꯒꯤ ꯏꯁꯨ, ꯃꯥ ꯃꯥꯒꯤ ꯏꯁꯨꯁꯤꯗ ꯂꯣꯏꯅ ꯀꯣꯟꯁꯦꯟꯇ꯭ꯔꯦꯠ ꯇꯧꯈ꯭ꯔꯒ ꯀꯝꯃꯨꯅꯤꯇꯤ ꯀꯝꯃꯨꯅꯤꯇꯤꯗ ꯑꯄꯨꯟꯕ ꯁ꯭ꯇꯦꯠꯀꯤ ꯁ꯭ꯇ꯭ꯔꯛꯆꯔ ꯑꯃ ꯎꯗꯕ, ꯁ꯭ꯇꯦꯠꯀꯤ ꯑꯣꯏꯅ ꯋꯥ ꯉꯥꯡꯕ ꯃꯤꯁꯦ, ꯑꯄꯨꯟꯕꯒꯤꯁꯦ ꯏꯎ ꯎꯔꯛꯇꯕ, ꯃꯥꯏ ꯃꯥꯒꯤ ꯀ꯭ꯂꯥꯟ ꯀ꯭ꯂꯥꯟꯒꯤ, ꯀꯝꯃꯨꯅꯤꯇꯤ ꯀꯝꯃꯨꯅꯤꯇꯤꯒꯤ ꯇꯧꯅꯕꯗꯧꯅ ꯇꯧꯕ꯫ ꯑꯗꯒꯤ ꯃꯗꯨꯒꯨꯝꯕꯗꯨꯗꯒꯤꯅꯦꯕ ꯑꯩꯈꯣꯏꯒꯤ ꯖꯨꯟ 18 ꯊꯣꯛꯈ꯭ꯔꯤꯕ, ꯇꯧꯈ꯭ꯔꯤꯕ ꯃꯌꯥꯝ, ꯃꯤꯁꯇ꯭ꯔꯁ ꯂꯩꯅꯗꯕ, ꯑꯗꯨꯒ ꯃꯅꯤꯄꯨꯔꯒꯤ ꯑꯄꯨꯟꯕ ꯁꯛꯇꯝ ꯀꯟꯕ꯫ ꯑꯩꯅ BJPꯗ, ꯀꯣꯡꯒ꯭ꯔꯦꯁꯇꯒꯤ BJPꯗ ꯌꯥꯎꯕ ꯃꯇꯝꯗ ꯑꯩ ꯀꯟꯗꯤꯁꯟ ꯃꯉꯥ ꯇꯔꯨꯛ ꯊꯝꯃꯤ꯫ ꯀꯟꯗꯤꯁꯟ ꯃꯉꯥ ꯇꯔꯨꯛꯁꯤ ꯑꯩꯅ ꯃꯣꯏꯗ ꯊꯝꯕꯁꯤ, ꯆꯥꯎꯈꯠꯄ ꯃꯥꯟꯅꯗꯅ, ꯗꯤꯕꯂꯞꯃꯦꯟꯗ ꯃꯥꯟꯅꯗꯅ, ꯁꯤꯌꯥꯔꯤꯡ ꯃꯥꯟꯅꯗꯅ ꯑꯩꯈꯣꯏ ꯅꯨꯡꯁꯤꯅꯁꯤ ꯍꯥꯏꯕ ꯌꯥꯔꯣꯏ꯫ ꯑꯗꯨꯅ ꯆꯥꯎꯈꯠꯄ ꯃꯥꯟꯅꯗ꯭ꯔꯤꯕꯁꯤꯒꯤ ꯃꯔꯝꯁꯤ, ꯃꯁꯤ ꯑꯩꯈꯣꯏ ꯃꯅꯤꯄꯨꯔ ꯒꯣꯔꯃꯦꯟꯗ ꯉꯥꯛꯇ ꯇꯥꯏꯅꯕ ꯌꯥꯔꯣꯏ꯫ ꯃꯔꯝꯗꯤ ꯑꯩꯈꯣꯏ ꯔꯤꯁꯣꯔꯁ ꯂꯩꯇꯦ꯫ ꯑꯗꯨꯕꯨ ꯑꯩꯈꯣꯏꯒꯤ ꯂꯤꯗꯔꯒꯤꯗ ꯑꯁꯣꯏꯕ ꯑꯃꯅ, ꯆꯤꯡ ꯀꯃꯥꯏꯅ ꯆꯥꯎꯈꯠꯀꯗꯒꯦ ꯍꯥꯏꯕꯁꯤꯒꯤ ꯄ꯭ꯂꯥꯅꯤꯡ ꯑꯃꯈꯛ ꯁꯦꯟꯇꯔꯗ ꯀꯟꯚꯤꯟꯁ ꯇꯧꯗꯦ꯫ ꯑꯩꯅ ꯃꯇꯝꯗꯨꯗ ꯈꯟꯖꯕꯅꯤꯀꯣ꯫ ꯑꯗꯨꯅ ꯑꯩꯅ BJPꯗ ꯆꯪꯕ ꯀꯥꯟꯗ ꯃꯅꯤꯄꯨꯔꯗ we need a topographical need based budget ꯍꯥꯏꯅ ꯑꯩ ꯀꯟꯗꯤꯁꯟ ꯑꯃ ꯑꯣꯏ꯫ ꯀꯔꯤꯒꯤ? ꯑꯩꯈꯣꯏ ꯇꯝꯄꯥꯛꯀꯤꯗꯤ, ꯑꯖꯤꯠ, ꯅꯪꯒꯤ, ꯅꯣꯏꯒꯤ ꯂꯩꯀꯥꯏꯒ ꯑꯩꯈꯣꯏ ꯂꯩꯀꯥꯏꯒ ꯁꯝꯅꯅꯕ ꯍꯣꯠꯅꯕꯗ ꯊꯣꯡ ꯂꯨꯄꯥ ꯀꯔꯣꯔ 5 ꯆꯪꯕ ꯊꯣꯡ ꯑꯃ ꯁꯥꯔꯒ, ꯂꯝꯕꯤ ꯀꯣꯏꯂꯥꯁ, ꯂꯝꯕꯤ ꯃꯇꯦꯛ ꯈꯔ ꯄꯤꯔꯀꯥꯟꯗ ꯀꯔꯣꯔ 10ꯅ 20ꯅ ꯁꯝꯅꯕ ꯌꯥꯏꯑꯕ꯫ ꯕꯠ ꯋꯦꯔꯦꯁ ꯆꯤꯡꯗꯗꯤ ꯖꯤꯑꯣꯒ꯭ꯔꯥꯐꯤꯀꯦꯜꯂꯤ ꯑꯗꯨꯒ ꯍꯤꯁꯇꯣꯔꯤꯀꯦꯜꯂꯤ ꯑꯣꯔ ꯇ꯭ꯔꯦꯗꯤꯁꯅꯦꯜꯂꯤ ꯃꯣꯏꯒꯤ ꯂꯩꯈ꯭ꯔꯤꯕꯁꯤ ꯈꯨꯟ ꯑꯃꯒ ꯈꯨꯟ ꯑꯃꯒꯁꯤ ꯑꯗꯨꯛꯀꯤ ꯃꯇꯤꯛ ꯂꯥꯞꯅꯩꯌꯦꯕ꯫ ꯑꯗꯨ ꯂꯥꯞꯅꯕꯗ ꯅꯠꯇꯅ ꯇꯦꯔꯦꯟꯅꯦꯕ, ꯂꯣꯛ ꯀꯌꯥ ꯂꯥꯜꯂꯤ, ꯆꯤꯡꯗꯣꯟ ꯀꯌꯥ ꯂꯥꯜꯂꯤ꯫ ꯍꯥꯏꯔꯤꯕ ꯄꯣꯠ ꯑꯅꯤꯁꯤ, ꯂꯝꯕꯤꯁꯤ ꯁꯝꯅꯅꯕ ꯂꯥꯛꯅꯕꯗ ꯏꯝꯐꯥꯜ ꯚꯦꯂꯤꯗ, ꯃꯅꯤꯄꯨꯔ ꯚꯦꯂꯤꯗ ꯀꯔꯣꯔ 10 ꯆꯪꯕꯗ ꯆꯤꯡꯗ ꯀꯔꯣꯔ 100 ꯆꯪꯉꯦꯕ꯫ ꯁꯤꯒꯤ ꯄꯣꯠꯁꯦ ꯂꯝꯅ ꯄꯥꯛꯄ, ꯑꯩꯈꯣꯏ ꯁꯤꯗꯅ ꯃꯤꯅ ꯌꯥꯝꯃꯒ ꯂꯝꯅ ꯄꯤꯛꯄ, ꯁꯤꯒꯤ ꯑꯅꯤꯁꯤꯒꯤ ꯕꯦꯂꯦꯟꯁꯁꯤ ꯃꯁꯤ ꯃꯦꯀꯞ ꯇꯧꯗꯕ ꯌꯥꯔꯣꯏꯅ ꯑꯩ ꯍꯥꯏ꯫ ꯃꯗꯨꯃ ꯑꯩꯅ ꯆꯪꯉ ꯃꯇꯨꯡꯗꯩꯗ ꯑꯩꯒꯤ ꯃꯗꯨꯒꯤ ꯄ꯭ꯔꯄꯣꯖꯦꯜꯗꯨ ꯑꯣꯅꯔꯦꯕꯜ ꯄ꯭ꯔꯥꯏꯝ ꯃꯤꯅꯤꯁꯇꯔꯅ, ꯑꯗꯨꯒ ꯗꯣꯅꯔ ꯃꯤꯅꯤꯁꯇꯔꯅ ꯐꯖꯅ ꯃꯗꯨꯒꯤꯗꯨ ꯀꯟꯚꯤꯟꯁꯤꯡꯂꯤ ꯇꯥꯔꯀꯥꯟꯗ ꯍꯤꯜ ꯑꯦꯔꯤꯌꯥ ꯗꯤꯕꯂꯞꯃꯦꯟ ꯐꯟ ꯍꯥꯏꯅ ꯑꯃ ꯇꯣꯉꯥꯟꯕ ꯑꯃ ꯀ꯭ꯔꯤꯌꯦꯠ ꯇꯧꯔꯀꯥꯟꯗ ꯑꯩꯅ ꯍꯦꯛ ꯉꯥꯡꯕꯗ ꯌꯥꯎꯖꯕ ꯑꯩꯈꯣꯏꯒꯤ ꯇꯃꯦꯡꯂꯣꯡꯗ ꯊꯥꯗꯔꯛꯄ ꯍꯧꯔꯦꯕ꯫ ꯑꯕꯞ ꯗꯤ ꯅꯣꯔꯃꯦꯜ ꯕꯖꯦꯠꯇꯒꯤ 90 ꯀ꯭ꯔꯣꯔ ꯇꯣꯉꯥꯟꯅ ꯑꯦꯛꯁꯇ꯭ꯔꯥꯅꯤꯀꯣ꯫ ꯑꯗꯨ ꯑꯣꯏꯇꯥꯔꯗꯤ ꯑꯩꯈꯣꯏꯅ ꯕꯖꯦꯠ ꯅꯣꯔꯃꯦꯜ ꯊꯥꯗꯔꯤꯕꯁꯤꯒꯤ ꯑꯗꯨꯃꯥꯏꯅ ꯑꯦꯛꯁꯇ꯭ꯔꯥ ꯂꯥꯛꯑꯒꯗꯤ ꯆꯤꯡ ꯆꯥꯎꯈꯠꯄꯁꯤ, ꯆꯤꯡꯒ ꯇꯝꯒ ꯆꯥꯎꯈꯠꯄ ꯃꯥꯟꯅꯔꯛꯑꯅꯦꯕ꯫ ꯅꯝꯕꯔ 1, ꯑꯗꯨꯃ ꯇꯧꯕ ꯉꯝꯕꯒꯤ ꯅꯨꯡꯉꯥꯏꯕ ꯑꯃ, ꯉꯁꯥꯏ ꯑꯍꯥꯟꯕꯗ ꯆꯤꯡ ꯇꯝ ꯑꯃꯠꯇ ꯑꯣꯏꯅ ꯄꯨꯜꯂꯛꯄꯒꯤ ꯂꯩꯔꯦ꯫ ꯑꯩꯅ ꯒꯣ ꯇꯨ ꯍꯤꯜꯁ ꯀꯥꯏꯅ ꯍꯥꯏꯔꯛꯏꯁꯤ, ꯌꯦꯡꯉꯨ, ꯃꯇꯝ ꯑꯃꯗ ꯑꯩꯈꯣꯏꯁꯨ ꯌꯥꯝ ꯅꯨꯡꯉꯥꯏꯈꯤꯗꯦꯕ꯫ ꯌꯥꯝ ꯅꯨꯡꯉꯥꯏꯈꯤꯗꯦꯗꯤ ꯇꯥꯃꯣ ꯏꯕꯣꯕꯤꯅ ꯑꯣꯅꯔꯦꯕꯜ CM ꯑꯣꯏꯔꯤꯉꯩꯗ ꯁꯦꯅꯥꯄꯇꯤꯗ ꯆꯠꯄꯗ ꯐꯦꯁꯇꯨꯟꯒ ꯄꯥꯏꯔꯒ ꯌꯥꯝꯅ ꯅꯨꯡꯉꯥꯏꯇꯕ ꯃꯑꯣꯡꯗ ꯇꯧꯈꯤꯕ, ꯎꯈ꯭ꯔꯨꯜꯗꯒ ꯇꯧꯈꯤꯕ ꯈꯣꯠꯄ ꯁꯨꯝ, ꯍꯥꯏꯗꯤ ꯍꯥꯏꯕꯗꯤ ꯉꯝꯖꯗ꯭ꯔꯒꯁꯨ ꯄꯦꯟꯗꯕ ꯍꯥꯏꯇꯥꯔꯦ ꯑꯩꯈꯣꯏꯒꯤ ꯂꯤꯗꯔ ꯑꯃꯗ ꯑꯗꯨꯒꯨꯝꯕꯗꯣ꯫ ꯑꯗꯨꯅ ꯃꯁꯤ ꯀꯃꯥꯏꯅ ꯄꯦꯅꯦꯇ꯭ꯔꯦꯠ ꯇꯧꯁꯤꯒꯦ ꯍꯥꯏꯅ ꯇꯧꯔꯒ ꯋꯥꯈꯟꯗ ꯂꯥꯛꯈꯤꯕ꯫ ꯑꯗꯨꯅ ꯑꯩꯅ ꯑꯍꯥꯟꯕ ꯋꯥꯁꯛ ꯎꯔꯒ, ꯒꯕꯔꯅꯔꯒꯤꯗꯒꯤ ꯑꯍꯥꯟꯕ ꯋꯥꯁꯛ ꯎꯔꯒ ꯊꯣꯛꯂꯛꯑꯒ ꯑꯩꯅ ꯄꯕ꯭ꯂꯤꯛ ꯁ꯭ꯄꯤꯆꯇ, ꯑꯩ ꯀꯗꯥꯏꯗꯒꯤ ꯂꯥꯛꯈꯤꯕꯅꯣ ꯈꯪꯗꯦ, ꯑꯩꯒꯤ ꯆꯤꯟꯗ, ꯑꯩꯒꯤ ꯊꯃꯣꯏꯗꯒꯤ ꯊꯣꯛꯈ꯭ꯔꯤꯗꯨꯅꯤ, "Let us go to hill" ꯑꯅ꯫ ꯑꯗꯨ ꯒꯣ ꯇꯨ ꯍꯤꯜꯁ ꯑꯁꯤ ꯆꯨꯝꯅꯒꯤ ꯆꯤꯡ ꯆꯠꯄꯗ ꯅꯠꯇꯦ꯫ ꯑꯩꯅ ꯂꯥꯎꯊꯣꯛꯈꯤꯕ, ꯑꯩ ꯆꯤꯡꯒꯤ ꯍꯦꯗꯀ꯭ꯋꯥꯔꯇꯔꯁꯤꯡꯗ ꯀꯦꯕꯤꯅꯦꯠ ꯃꯤꯐꯝ ꯐꯝꯒꯅꯤ, ꯆꯤꯡꯒꯤ ꯍꯦꯗꯀ꯭ꯋꯥꯔꯇꯔꯁꯤꯡꯗ ꯑꯩ ꯆꯥꯎꯈꯠ ꯊꯧꯔꯥꯡꯒꯤ ꯄ꯭ꯔꯥꯏꯌꯣꯔꯤꯇꯤ ꯄꯤꯒꯅꯤ꯫ ꯑꯗꯣ ꯍꯧꯖꯤꯛ ꯈ꯭ꯋꯥꯏꯗꯒꯤ ꯑꯩꯈꯣꯏꯒꯤ ꯋꯨꯃꯟꯁꯀꯤ ꯄꯋꯥꯔ, ꯏꯃꯥ ꯀꯩꯊꯦꯜ ꯆꯤꯡꯒꯤ ꯗꯤꯁꯇ꯭ꯔꯤꯛꯁꯤꯡꯗ ꯁꯥꯕ ꯂꯣꯏꯈ꯭ꯔꯦ, ꯅꯪ ꯎꯔꯦ꯫ ꯋꯥꯇꯔ ꯁꯄ꯭ꯂꯥꯏꯒꯤ ꯁꯣꯔꯇꯦꯖ, ꯋꯥꯇꯔ ꯁꯄ꯭ꯂꯥꯏ ꯑꯆꯧ ꯑꯆꯧꯕ ꯁ꯭ꯀꯤꯝ ꯁꯦ ꯇꯃꯦꯡꯂꯣꯡꯗꯒꯁꯦ 60 ꯀ꯭ꯔꯣꯔꯃꯨꯛꯀꯤꯅꯤ꯫ ꯎꯈ꯭ꯔꯨꯜꯗ ꯄꯥꯏꯈꯠꯂꯤꯕ, ꯁꯦꯅꯥꯄꯇꯤꯗ ꯄꯥꯏꯈꯠꯂꯤꯕ, ꯆꯨꯔꯆꯥꯟꯄꯨꯔꯗ ꯄꯥꯏꯈꯠꯂꯤꯕ, ꯆꯥꯟꯗꯦꯜ, ꯁꯨꯃꯥꯏꯅ ꯇꯧꯔꯀꯥꯟꯗ ꯍꯦꯜꯊ ꯁꯦꯛꯇꯔꯗ ꯅꯍꯥꯟꯈꯩ ꯑꯦꯝꯕꯨꯂꯦꯟꯁ ꯑꯃ ꯂꯩꯔꯝꯗꯦ꯫ ꯑꯩꯈꯣꯏ ꯑꯦꯝꯕꯨꯂꯦꯟꯁ 10, 20, 30 ꯇꯧꯅ ꯗꯤꯁꯇ꯭ꯔꯤꯛ ꯗꯤꯁꯇ꯭ꯔꯤꯛꯁꯤꯡꯗ ꯑꯩꯈꯣꯏ ꯍꯤꯜ ꯑꯦꯔꯤꯌꯥꯒꯤ, ꯑꯗꯒꯤ ꯏꯟꯇꯦꯔꯤꯌꯔ ꯃꯅꯨꯡꯗ ꯑꯩꯈꯣꯏ ꯏꯚꯟ ꯃꯣꯇꯣꯔ ꯁꯥꯏꯀꯜꯒꯤ ꯑꯩꯈꯣꯏꯅ ꯂꯣꯟꯆ ꯇꯧꯈꯤꯕꯗꯣ ꯎꯕꯤꯔꯝꯒꯅꯤ꯫ ꯑꯩꯈꯣꯏꯒꯤ ꯐꯥꯔꯁ ꯑꯦꯗ ꯕꯣꯛꯁ ꯃꯌꯥꯝ ꯌꯥꯎꯔꯀꯥꯟꯗ ꯁꯤꯒꯨꯝꯕ ꯃꯈꯜ ꯃꯈꯥ ꯃꯌꯥꯝꯒꯤ, ꯑꯗꯒꯤ ꯆꯤꯡꯗ ꯁꯦ ꯁꯄꯣꯁ ꯕꯦꯍꯥꯡ, ꯃꯣꯔꯦꯒꯤ ꯃꯊꯪꯗ ꯃ꯭ꯌꯥꯟꯃꯥꯔꯒ ꯇꯥꯏꯅꯕ ꯈ꯭ꯋꯥꯏꯗꯒꯤ ꯚꯜꯅꯔꯦꯕꯜ ꯑꯦꯔꯤꯌꯥꯁꯤ ꯕꯦꯍꯥꯡꯅꯤ꯫ ꯕꯦꯍꯥꯡꯁꯦ ꯑꯟꯒꯥꯔꯗꯦꯗ ꯑꯣꯏꯔꯝꯃꯤ꯫ ꯍꯧꯖꯤꯛ ꯄꯨꯂꯤꯁ ꯁ꯭ꯇꯦꯁꯟ ꯁꯥꯗꯅ ꯁꯪꯒꯥꯗꯅ ꯆꯟꯗ꯭ꯔꯀꯤꯔꯇꯤ ꯃꯍꯥꯔꯥꯖꯒꯤ ꯈꯣꯡꯐꯝ ꯂꯩꯕ ꯊꯨꯝꯈꯣꯡꯒꯗꯣ ꯍꯧꯖꯤꯛ ꯁꯪꯒꯥꯒꯗꯧꯔꯦ꯫ ꯁꯨꯃꯥꯏꯅ ꯖꯤꯔꯤꯗ ꯉꯁꯥꯏꯒꯤ ꯏꯟꯐ꯭ꯂꯛꯁ ꯃꯌꯥꯝ ꯇꯧꯔꯀꯥꯟꯗ ꯍꯦꯛꯇ ꯑꯩꯈꯣꯏꯒꯤ ꯁꯛ ꯆꯨꯕꯁꯦ ꯑꯩꯈꯣꯏꯁꯦ ꯑꯣꯜꯂꯝꯃꯕꯅꯤꯅ, ꯑꯣꯜꯂꯛꯑꯕꯅꯦꯕ ꯖꯤꯔꯤꯗ꯫ ꯑꯗꯨ ꯃꯁꯤ ꯍꯦꯛ ꯂꯥꯛꯄꯒ ꯑꯩꯈꯣꯏ ꯀꯩꯅꯣꯒ ꯃꯣꯇꯣꯔ ꯕꯣꯠꯀ ꯇꯧꯗꯅ ꯍꯤꯒ ꯄꯤꯗꯅ ꯄꯨꯂꯤꯁ ꯁ꯭ꯇ꯭ꯔꯦꯡꯊꯟ ꯇꯧꯍꯜꯂꯒ ꯇꯨꯔꯦꯟꯒꯗꯨ ꯇꯧꯍꯟꯗꯅ ꯊꯥꯎꯖꯟꯁ ꯏꯟꯐꯤꯜꯇ꯭ꯔꯦꯁꯟ ꯑꯩꯈꯣꯏ ꯄ꯭ꯔꯣꯇꯦꯛ ꯇꯧꯗꯅ ꯈꯣꯠꯇꯅ ꯇꯧꯔꯛꯏꯕ ꯁꯤꯒꯨꯝꯕ꯫ ꯑꯗꯨꯒ ꯁꯤꯒꯤ ꯃꯊꯪꯁꯤꯗ ꯈ꯭ꯋꯥꯏ ꯅꯨꯡꯉꯥꯏꯕ ꯑꯃ, ꯑꯖꯤꯠ, ꯁꯤ ꯃꯊꯪꯁꯤꯗ ꯈ꯭ꯋꯥꯏ ꯅꯨꯡꯉꯥꯏꯕꯁꯦ ꯑꯩꯁꯦ ꯑꯋꯥ ꯑꯅꯥꯁꯤ ꯎꯕ ꯌꯥꯗꯦꯕ꯫ ꯑꯋꯥ ꯑꯅꯥꯁꯤ ꯍꯥꯏꯗꯤ ꯕꯖꯥꯔꯗꯒ ꯆꯥꯛꯅꯤꯕ ꯂꯩꯔꯝꯕ ꯅꯠꯇ꯭ꯔꯒꯅ ꯀꯩꯅꯣ ꯂꯩꯔꯝꯕ, ꯏꯚꯟ ꯗꯦꯜꯂꯤ ꯃꯄꯥꯟꯗꯒ ꯆꯠꯂꯒꯁꯨ ꯒꯥꯔꯤꯒꯁꯦ ꯃꯤꯅꯗꯤ ꯑꯉꯥꯎꯕꯅꯦ ꯍꯥꯏꯅ ꯈꯥꯝꯃꯒ ꯄꯩꯁꯥꯒ ꯄꯤꯕ ꯃꯤꯅꯦꯕ ꯑꯩꯁꯦ꯫ ꯑꯗ ꯑꯩꯈꯣꯏꯅ ꯃꯅꯤꯄꯨꯔꯁꯤꯗꯩꯗ ꯂꯩꯔꯤꯕ ꯂꯥꯏꯔꯕꯁꯤꯡꯁꯦ, ꯂꯥꯏꯔꯕ ꯍꯥꯏꯕꯗꯤ ꯑꯩꯅ ꯍꯦꯜꯊꯀꯤ ꯁ꯭ꯀꯤꯝ ꯍꯧꯗꯣꯛꯈ꯭ꯔꯤꯁꯦ, ꯑꯩꯈꯣꯏꯅ ꯏꯂꯦꯛꯁꯟꯒꯤ ꯀꯦꯝꯄꯦꯟ ꯀꯔꯤ ꯀꯔꯤ ꯆꯠꯄ ꯀꯥꯟꯗ ꯏꯃꯨꯡꯗ, "ꯏꯇꯩꯃ, ꯇꯥꯗꯗꯤ ꯀꯗꯥꯏꯗ ꯂꯩ?" ꯅꯠꯇ꯭ꯔꯒ ꯑꯗꯨꯗꯤ, "ꯅꯣꯏ ꯇꯥꯗꯗꯨ ꯃꯅꯨꯡꯗ ꯍꯤꯞꯄꯤꯕꯅꯤ ꯏꯕꯨꯡꯉꯣ, ꯉꯁꯤ 4-5ꯅꯤ ꯁꯨꯔꯦ, ꯅꯥꯏꯌꯦꯅ ꯍꯧꯒꯠꯄ ꯉꯝꯗꯦ꯫" "ꯀꯩꯒꯤꯅꯣ ꯏꯇꯩꯃ, ꯍꯣꯁꯄꯤꯇꯥꯜꯗꯗꯤ ꯄꯨꯗꯕ꯭ꯔꯣ? ꯀꯃꯥꯏꯅ ꯇꯧꯒꯦ, ꯀꯩꯗꯧꯒꯦ?" "ꯀꯗꯥꯏꯗꯒꯤ ꯏꯕꯨꯡꯉꯣ, ꯍꯧꯖꯤꯛ ꯍꯧꯖꯤꯛꯀꯤ ꯆꯥꯅꯤꯡꯉꯥꯏ ꯐꯥꯎ ꯂꯩꯇ꯭ꯔꯒ ꯀꯗꯥꯏ ꯍꯣꯁꯄꯤꯇꯥꯜ ꯄꯨꯗꯣꯏꯅꯣ?" ꯂꯦꯡꯒ꯭ꯋꯦꯖ ꯑꯗꯨꯒꯨꯝꯕ ꯃꯌꯥꯝ ꯑꯃ ꯇꯧꯈꯤꯕꯗꯨꯅ ꯑꯩꯅ ꯍꯦꯛ ꯂꯥꯛꯄꯒ ꯑꯩꯅ ꯈꯟꯕꯁꯤ, ꯅꯣ, ꯂꯥꯏꯌꯦꯡꯕꯗ ꯃꯤ ꯏꯪꯈꯣꯜꯒ ꯌꯣꯟꯅꯩꯌꯦꯕ꯫ ꯅꯥꯇꯩ ꯆꯥꯗꯕ ꯄ꯭ꯔꯥꯏꯚꯦꯠ ꯍꯣꯁꯄꯤꯇꯥꯜꯗꯒ ꯇꯧꯔꯨꯀꯥꯟꯗꯗꯤ ꯅꯣꯏ ICUꯗ ꯊꯝꯈ꯭ꯔꯦ, ꯊꯝꯃꯨꯔꯦ, ꯆꯪꯉꯨꯔꯦ ꯍꯥꯏꯔꯒ ꯏꯪꯈꯣꯜ ꯌꯣꯟꯕ, ꯏꯚꯟ ꯌꯨꯝ ꯕꯟꯙꯥꯟ ꯊꯝꯃꯒ ꯂꯥꯏꯌꯦꯡꯕ, ꯃꯥꯗꯤ ꯍꯤꯡꯍꯟꯅꯤꯡꯕ ꯀꯧꯕꯅꯤꯅ꯫ ꯑꯗꯨꯅ ꯃꯁꯤꯒꯨꯝꯕꯁꯤꯒꯤ ꯃꯇꯥꯡꯁꯤꯗ ꯅꯣ, ꯃꯁꯤ ꯍꯥꯟꯅ ꯑꯩ ꯍ꯭ꯌꯨꯃꯟ ꯁꯔꯚꯤꯁ ꯍꯥꯟꯅ ꯇꯧꯒꯦ ꯃꯤꯑꯣꯏꯕꯒꯤ ꯍꯥꯏꯅ ꯇꯧꯔꯀꯥꯟꯗ ꯍꯧꯖꯤꯛꯀꯤ ꯁ꯭ꯀꯤꯝꯁꯤ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯁꯦ, ꯃꯁꯤ ꯇꯧꯔꯀꯥꯟꯗ ꯑꯩꯅ ꯈ꯭ꯋꯥꯏꯗꯒꯤ ꯅꯨꯡꯉꯥꯏꯖꯕꯁꯤ ꯃꯗꯨꯒꯤ ꯀꯥꯔꯠꯇꯨ ꯄꯥꯏꯔꯒ ꯍꯥꯟꯅ ꯂꯥꯏꯌꯦꯡꯕ ꯉꯝꯗꯗꯅ ꯑꯩ ꯍꯥꯔꯠ ꯅꯥꯔꯕꯅꯤ, ꯑꯩ ꯀꯤꯗꯅꯤ ꯅꯥꯔꯕꯅꯤ, ꯑꯩ ꯇꯧꯔꯕꯅꯤꯅ ꯆꯠꯄ ꯉꯝꯗꯗꯅ ꯂꯩꯔꯝꯕ ꯃꯌꯥꯝꯗꯨꯅ ꯗꯥꯛꯇꯔꯗꯨꯗ ꯆꯠꯂꯨꯔꯒ, ꯍꯣꯁꯄꯤꯇꯥꯜꯗ ꯆꯠꯂꯨꯔꯒ ꯑꯩꯈꯣꯏ ꯂꯥꯏꯌꯦꯡꯕ ꯐꯔꯦ ꯀꯥꯏꯅ ꯂꯥꯛꯄꯁꯦ, ꯃꯗꯨꯒꯤ ꯅꯨꯡꯉꯥꯏꯕꯗꯨꯃ ꯑꯩꯒꯤ ꯀꯩꯅꯣꯁꯦ꯫ ꯑꯗꯒꯤ ꯑꯉꯥꯡ, ꯅꯍꯥꯟ ꯏꯟꯇꯔꯚ꯭ꯌꯨꯗꯨꯒꯁꯨ ꯌꯥꯎꯕꯅꯦ, ꯑꯩ ꯀ꯭ꯂꯥꯁ 10 ꯇꯝꯃꯒ ꯑꯩ ꯃꯈꯥ ꯂꯥꯏꯔꯤꯛ ꯇꯝꯊꯕ ꯉꯝꯗꯗꯅ ꯑꯩ ꯆꯦꯛ ꯁꯨꯔꯒ ꯆꯠꯂꯕꯅꯤ꯫ ꯑꯗꯨꯕꯨ ꯂꯥꯏꯔꯤꯛ ꯇꯝꯃꯤꯟꯅꯁꯤ ꯍꯥꯏꯅ ꯑꯩꯈꯣꯏꯒꯤ ꯁ꯭ꯇꯦꯠ ꯒꯣꯔꯃꯦꯟꯒꯤ ꯑꯅꯧꯕ ꯄ꯭ꯔꯣꯒ꯭ꯔꯥꯝꯗꯣ ꯑꯗꯨ ꯇꯧꯔꯀꯥꯟꯗ ꯑꯩ ꯑꯃꯨꯛ ꯍꯟꯅ ꯍꯧꯖꯤꯛ ꯑꯩ 11ꯗ ꯃꯤꯡ ꯆꯜꯂꯦ꯫ ꯑꯗꯨ ꯂꯩꯗꯅꯀꯣ꯫ ꯑꯗꯨ ꯁꯨꯒꯨꯝꯕ, ꯑꯗꯒꯤ ꯌꯥꯝ ꯃꯔꯨ ꯑꯣꯏꯅ ꯑꯩꯅ ꯃꯊꯪꯗ ꯑꯃꯨꯛ ꯌꯥꯝ ꯅꯨꯡꯉꯥꯏꯕꯁꯦ ꯑꯩꯈꯣꯏꯒꯤ ꯌꯨꯠꯁꯤꯡ ꯁꯦ, ꯅꯣꯏꯒꯨꯝꯕ ꯃꯌꯥꯝ ꯍꯥꯏꯔꯦꯅꯦ, ꯌꯨꯠ ꯅꯈꯨꯠ ꯅꯁꯥꯗꯤ ꯍꯩꯕ, ꯂꯥꯏꯔꯤꯛꯁꯨ ꯍꯩꯕ, ꯊꯕꯛꯀꯤ ꯇꯧꯐꯝ ꯈꯪꯗꯗꯅ ꯂꯩꯕ ꯉꯥꯎꯆꯠꯅꯕ ꯃꯌꯥꯝ, ꯑꯗꯒꯤ ꯃꯄꯥꯟꯗꯒ ꯃꯤꯒꯤꯗ ꯍꯣꯇꯦꯜꯗꯒ ꯈꯔ ꯌꯥꯎꯔꯒ, ꯑꯗꯩ ꯃꯤꯒꯤ ꯗꯨꯀꯥꯟ ꯐꯝꯕꯗꯒ ꯈꯔ ꯌꯥꯎꯔꯒ ꯃꯄꯥꯟꯗ ꯂꯩꯕ, ꯃꯁꯥꯗꯗꯤ ꯍꯦꯛꯇ ꯅꯣꯂꯦꯖꯁꯤ, ꯇꯦꯂꯦꯟꯠꯇꯤ ꯂꯩꯕ, ꯑꯗꯨꯒꯨꯝꯕꯁꯤꯡꯗꯨ ꯑꯩꯈꯣꯏꯒꯤ ꯁ꯭ꯇꯥꯔꯠ ꯑꯞꯀꯤ ꯃꯈꯥꯗ ꯑꯩꯈꯣꯏꯅ ꯐꯟꯒ ꯄꯤꯔꯒ, ꯄꯩꯁꯥꯒ ꯄꯤꯔꯀꯥꯟꯗ ꯃꯣꯏꯅ ꯁꯤꯗ ꯃꯅꯤꯄꯨꯔꯗꯒ ꯍꯜꯂꯛꯑꯒ ꯃꯁꯥ ꯑꯩꯈꯣꯏꯒꯤ ꯑꯣꯟ ꯄ꯭ꯔꯗꯛꯀ ꯄꯨꯊꯣꯛꯇꯅ ꯇꯧꯕꯁꯤꯡꯁꯦ, ꯃꯁꯤꯒꯨꯝꯕꯁꯤꯗ ꯑꯩ ꯄꯣꯂꯤꯇꯤꯛꯁ ꯇꯧꯕꯒꯤ ꯅꯨꯡꯉꯥꯏꯕꯗꯨꯗꯤ ꯐꯥꯎꯏ꯫ ꯑꯗꯨꯒ ꯃꯔꯛ ꯃꯔꯛꯇ ꯑꯃꯨꯛ ꯄꯣꯂꯤꯇꯤꯛꯁꯁꯤ ꯀꯔꯤ ꯅꯨꯡꯒꯤ ꯇꯧꯔꯨꯕꯅꯣ ꯍꯥꯏꯅ ꯈꯜꯂꯛꯄꯁꯨ, ꯀꯔꯤ ꯅꯨꯡꯒꯤ ꯇꯧꯔꯨꯕꯅꯣ ꯑꯩ ꯃꯁꯤ, ꯑꯩ ꯄꯣꯊꯥꯔꯒꯦꯗ ꯀꯥꯏꯅ꯫ ꯅꯍꯥꯟꯒꯗꯤ ꯑꯩ ꯏꯆꯥꯅꯨꯄꯤ ꯀꯧꯋꯦ, ꯏꯆꯥꯅꯨꯄꯤ ꯁꯒꯣꯜꯕꯟ ꯑꯣꯡꯕꯗꯣ, ꯁꯒꯣꯜꯕꯟ ꯑꯣꯡꯕꯗꯣ ꯀꯧꯋꯦ ꯑꯩ ꯇꯧꯔꯒ꯫ ꯏꯆꯥ ꯑꯃꯁꯨ, ꯏꯆꯥ ꯑꯃꯅ ꯖꯦꯜ ꯂꯩꯈꯤꯕꯅꯤꯅ, ꯑꯇꯣꯝꯕꯗꯣ ꯇꯧꯔꯒ ꯑꯩꯈꯣꯏ ꯐꯝ, ꯑꯩꯅ ꯐꯥꯈ꯭ꯔꯦ꯫ ꯑꯩ ꯌꯥꯔꯕ ꯈꯜꯂꯦꯗ, ꯑꯩꯈꯣꯏ ꯆꯤꯡ ꯇꯝꯁꯨ ꯄꯨꯟꯁꯤꯜꯂꯝꯃꯦ, ꯑꯗꯒꯤ ꯂꯩꯇ ꯂꯥꯏꯔ ꯑꯋꯥ ꯑꯅꯥ ꯃꯌꯥꯝꯒꯤ ꯌꯨꯝ ꯁꯥꯕ ꯐꯪꯗꯕ, ꯂꯥꯌꯦꯡꯕ ꯉꯝꯗꯕ, ꯑꯗꯒꯤ ꯑꯇꯩ ꯑꯇꯩ ꯇꯧꯕ ꯃꯌꯥꯝꯁꯨ ꯐꯅꯌꯥꯝꯅ ꯁ꯭ꯀꯤꯝ ꯀꯔꯤ ꯀꯔꯤ ꯍꯧꯗꯣꯛꯑꯦ꯫ ꯈ꯭ꯋꯥꯏꯗꯒꯤ ꯃꯔꯨꯑꯣꯏꯕ ꯑꯅꯤꯁꯨ ꯃꯅꯤꯄꯨꯔ ꯀꯥꯏꯔꯔꯣꯏ ꯍꯥꯏꯁꯤꯃ ꯑꯩ 100ꯗ 100 ꯍꯥꯏꯕ ꯉꯝꯃꯦ꯫ ꯃꯔꯝꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯀꯃꯤꯠꯃꯦꯟ, ꯑꯗꯨꯒ ꯑꯃꯤꯠ ꯁꯥꯍꯖꯤꯒꯤ ꯀꯃꯤꯠꯃꯦꯟ, ꯃꯅꯤꯄꯨꯔꯒꯤ ꯇꯦꯔꯤꯇꯣꯔꯤꯌꯦꯜ ꯕꯥꯎꯟꯗꯔꯤ ꯏꯄꯥ ꯏꯄꯨꯅ ꯆꯍꯤ 2000 ꯉꯥꯛꯑꯒ, ꯏꯅ ꯉꯥꯛꯑꯒ ꯊꯝꯂꯝꯕꯁꯤꯃ ꯀꯥꯏꯔꯔꯣꯏ ꯍꯥꯏꯁꯤꯃ ꯑꯩꯉꯣꯟꯗ ꯀꯣꯟꯐꯤꯗꯦꯟꯁ ꯂꯩꯔꯦ꯫ ꯑꯗꯒꯤ ꯍꯧꯖꯤꯛ ꯑꯩꯈꯣꯏꯒꯤ ꯖꯥꯇꯤꯁꯤ, ꯑꯩꯈꯣꯏꯒꯤ ꯃꯥꯏꯅꯣꯔꯤꯇꯤ ꯑꯣꯏꯖꯕ, ꯃꯁꯤꯡ ꯌꯥꯝꯖꯗꯕ Mongoloid, Meiteis or Naga or Kuki or Meitei Pangal ꯑꯅ ꯂꯩꯔꯤꯕ ꯑꯩꯈꯣꯏ ꯏꯟꯗꯤꯖꯤꯅꯁꯁꯤꯡꯁꯤ ꯃꯄꯥꯟꯒꯤ ꯃꯁꯤꯡ ꯌꯥꯝꯕ ꯀꯥꯡꯕꯨꯅ ꯌꯣꯠꯈꯤꯒꯗ꯭ꯔꯥ, ꯃꯥꯡꯍꯟꯈꯤꯒꯗ꯭ꯔꯥ ꯍꯥꯏꯅ ꯇꯧꯔꯝꯕꯗꯨꯁꯨ ꯑꯩꯈꯣꯏ ꯍꯧꯖꯤꯛ ꯀꯩꯅꯣ, ILP ꯂꯥꯛꯑꯦ, ꯑꯩꯈꯣꯏ ꯁꯦꯞ ꯇꯧꯔꯦ꯫ ꯑꯗꯨꯒ ꯑꯃꯈꯛꯇꯪꯒꯗꯤ ꯄꯄꯥ ꯇꯧꯅꯤꯡꯉꯤ, ꯑꯃꯈꯛꯇꯪꯒꯗꯤ ꯑꯩꯈꯣꯏꯒꯤ ꯂꯦꯟ ꯄꯣꯂꯤꯁꯤ ꯑꯃꯈꯛꯇꯪꯒꯗꯤ, ꯂꯦꯟꯁꯤ ꯃꯤꯇꯣꯞꯅ, ꯁꯤꯗꯗꯤ ꯑꯗꯨꯝ ꯌꯥꯎꯔꯦ꯫ ILP ꯏꯠꯁꯦꯜꯐꯇ ꯂꯝ ꯃꯤꯅ ꯂꯩꯗꯕ, ꯂꯩꯕ ꯉꯝꯗꯕꯗꯤ ꯌꯥꯎꯔꯦ꯫ ꯑꯗꯨꯕꯨ ꯃꯅꯨꯡꯒꯤ ꯑꯣꯏꯅ ꯂꯦꯟ ꯄꯣꯂꯤꯁꯤ ꯑꯃꯈꯛꯇꯪꯗꯤ ꯑꯩ ꯇꯧꯅꯤꯡꯉꯤ꯫ ꯚꯥꯔꯇꯤꯀꯦꯜ ꯑꯦꯛꯁꯄꯥꯟꯁꯟ, ꯍꯣꯔꯥꯏꯖꯦꯟꯇꯦꯜ ꯌꯥꯗꯕ, ꯍꯥꯏꯗꯤ ꯂꯧꯕꯨꯛ ꯌꯥꯝ ꯄꯤꯛꯄꯅꯤꯅ, ꯂꯝꯁꯦ ꯄꯤꯛꯄꯅꯤꯅ, ꯑꯗꯨꯝꯕ ꯄꯣꯂꯤꯁꯤ ꯑꯃꯈꯛꯇꯤ ꯇꯧꯅꯤꯡꯉꯤ꯫ ꯑꯗꯨꯒ ILP ꯂꯩꯔꯦ, ꯃꯅꯤꯄꯨꯔ ꯀꯥꯏꯔꯔꯣꯏꯕ ꯈꯪꯉꯦ꯫ ꯄꯣꯂꯤꯇꯤꯛꯁꯁꯤ ꯇꯣꯛꯑꯁꯤꯔ ꯈꯜꯂꯦꯗ꯫ ꯃꯁꯤ ꯇꯧꯅꯔꯤꯕ ꯃꯌꯥꯝꯁꯤ ꯃꯣꯠ ꯃꯥꯟꯅꯅ ꯐꯖꯅ ꯆꯠꯂꯁꯨ ꯐꯩ, ꯐꯩ ꯀꯧꯗꯁꯨ ꯍꯥꯏꯗꯦ ꯀꯥꯏꯅ ꯁꯨꯝꯅꯤꯀꯣ ꯍꯥꯏꯗꯅ ꯇꯧꯔꯀꯥꯟꯗ ꯅꯍꯥꯟꯁꯦ ꯏꯆꯥꯅꯨꯄꯤꯗ ꯑꯩꯅ ꯋꯥꯔꯤ ꯇꯧꯋꯦ꯫ ꯑꯗ ꯏꯆꯥꯅꯨꯄꯤꯅ, "ꯑꯦ, ꯄꯄꯥ, ꯉꯥꯏꯈꯣꯗ, ꯅꯪ ꯑꯁꯨꯛ ꯐꯖꯅ ꯇꯧꯔꯤꯁꯤꯕꯨ, ꯍꯧꯖꯤꯛꯀꯤ ꯅꯪꯒꯤ ꯅꯥꯒꯥ ꯏꯁꯨꯒꯁꯦ ꯐꯖꯅ ꯂꯣꯏꯁꯤꯜꯂꯒ, ꯍꯣꯏ, ꯅꯪꯅ ꯈꯜꯂꯤꯗꯨ ꯃꯔꯨ ꯑꯣꯏꯅ ꯍꯦꯜꯄꯤꯡ ꯍꯦꯟ ꯈꯔ ꯗꯔꯀꯥꯔ ꯂꯩ, ꯇꯤꯝ ꯋꯥꯔꯛ ꯗꯔꯀꯥꯔ ꯂꯩꯕ꯫ ꯑꯗꯣ ꯁꯝꯇꯥꯏꯝꯁ ꯇꯤꯝ ꯐꯪꯉꯛꯇꯕꯒꯤ ꯑꯩꯉꯣꯟꯗ ꯀꯣ, ꯁꯄꯣꯔꯠ ꯇꯤꯝ, ꯇꯥꯃꯣ ꯏꯕꯣꯕꯤ ꯃꯇꯝꯗ ꯈꯪꯉꯤꯗꯅ, ꯑꯩꯈꯣꯏ ꯒ꯭ꯔꯨꯞ ꯒ꯭ꯔꯨꯞ ꯇꯧꯔꯒ ꯑꯌꯨꯛꯀꯤ ꯅꯨꯡꯗꯥꯡꯒꯤ ꯑꯩꯈꯣꯏ ꯊꯕꯛ ꯂꯩꯔꯁꯨ ꯂꯩꯇ꯭ꯔꯁꯨ ꯑꯩꯈꯣꯏ CM ꯃꯅꯥꯛ ꯂꯩꯗꯣꯏꯅꯦꯕ꯫ ꯀꯩꯅꯣꯝ ꯊꯣꯛꯂꯛꯄ, "ꯇꯥꯃꯣ ꯀꯩꯗꯧꯒꯦ? ꯀꯩꯗꯧꯁꯤꯒꯦ? ꯀꯃꯥꯏꯅ ꯇꯧꯕ? ꯀꯗꯥꯏ ꯆꯠꯄ?" ꯍꯥꯏꯅ ꯇꯧꯕꯗꯣ꯫ ꯑꯗꯨꯒꯨꯝꯕꯒꯗꯣ ꯁꯨꯝ ꯇꯧꯔꯒ ꯑꯩ ꯁꯨꯝ ꯈꯟꯕꯅꯤ, ꯐꯥꯎꯔꯛꯄ ꯍꯥꯏꯇꯥꯔꯦ꯫ ꯈꯜꯂꯤꯗꯤ ꯆꯤꯐ ꯃꯤꯅꯤꯁꯇꯔ ꯑꯃ ꯑꯣꯏꯕꯁꯤ ꯌꯥꯝ ꯅꯨꯡꯉꯥꯏꯕ ꯑꯣꯏꯅ ꯈꯟꯕ꯫ ꯑꯗꯨꯒ ꯐꯥꯎꯔꯤꯕ ꯋꯥꯈꯜꯂꯣꯟ ꯃꯌꯥꯝ, ꯂꯩꯕꯥꯛꯀꯤ ꯏꯁꯨ ꯃꯌꯥꯝꯁꯤꯒꯤ ꯇꯧꯕ, ꯑꯗꯒꯤ ꯏꯚꯟ ꯐꯦꯃꯤꯂꯤꯒꯤ ꯈꯜꯂꯛꯇꯕ ꯌꯥꯕ ꯃꯌꯥꯝ ꯇꯧꯕ ꯂꯥꯛꯄꯅꯤ꯫ ꯁꯥꯔ, ꯁꯤꯗ ꯌꯥꯝ ꯅꯨꯡꯉꯥꯏꯕ ꯍꯥꯏꯕ ꯇꯥꯔꯦ, ꯁꯥꯔ, ꯀꯩꯅꯣ, ꯑꯩꯈꯣꯏ ꯃꯅꯤꯄꯨꯔꯗꯁꯨ ꯌꯥꯝ ꯅꯨꯡꯉꯥꯏꯕ ꯑꯩꯈꯣꯏꯒꯤ ꯆꯤꯡꯒ ꯇꯝꯒ ꯃꯔꯤ ꯐꯅ ꯄꯨꯔꯛꯄꯒꯤ ꯃꯔꯛꯁꯤꯗ ꯑꯩꯈꯣꯏ ꯌꯥꯝ ꯅꯧꯅ ꯑꯩꯈꯣꯏ ꯃꯅꯤꯄꯨꯔ ꯍꯦꯂꯤ ꯁꯥꯔꯚꯤꯁ ꯇꯧꯔꯛꯄꯁꯤꯅ ꯌꯥꯝ ꯅꯨꯡꯉꯥꯏꯕ ꯍꯥꯏꯕ ꯇꯥꯔꯦ꯫ ꯍꯟꯗꯛꯀ ꯇꯧꯈꯤꯕ ꯏꯚꯟ ꯑꯣꯔꯦꯟꯖ ꯐꯦꯁꯇꯤꯚꯦꯜ ꯇꯧꯕꯗ ꯃꯌꯥꯝꯁꯦ ꯍꯦꯛꯇ ꯁꯥꯔꯚꯤꯁꯁꯤ ꯑꯗꯨꯝ ꯆꯠꯄ, ꯏꯝꯐꯥꯜ ꯇꯨ ꯇꯃꯦꯡꯂꯣꯡ, ꯏꯚꯟ ꯏꯝꯐꯥꯜ ꯇꯨ ꯁꯤꯜꯆꯔ, ꯁꯣꯔꯤ, ꯏꯝꯐꯥꯜ ꯇꯨ ꯖꯤꯔꯤꯕꯥꯝ, ꯑꯗꯩ ꯃꯣꯔꯦ ꯇꯧꯗꯅ꯫ ꯁꯤꯒꯤ ꯁꯥꯔꯚꯤꯁꯁꯤ ꯃꯃꯥꯡꯗ ꯑꯩꯈꯣꯏ ꯈꯔ ꯐ꯭ꯂꯛꯆꯨꯌꯦꯁꯟ ꯈꯔꯕꯨꯗꯤ ꯂꯩꯔꯦ꯫ ꯃꯁꯤ ꯑꯣꯟ ꯗ ꯋꯦ ꯑꯗꯨꯝ ꯆꯠꯊꯅꯕꯒꯤ ꯃꯑꯣꯡ ꯄ꯭ꯂꯥꯟ ꯂꯩꯕ꯭ꯔꯥ, ꯀꯃꯥꯏꯅ ꯇꯧꯏ? ꯀꯩꯅꯣꯅꯤ, ꯃꯃꯥꯡꯗ ꯄꯋꯟ ꯍꯟꯁꯇ ꯇꯧꯔꯝꯃꯤꯅ꯫ ꯄꯋꯟ ꯍꯟꯁꯇꯣ ꯑꯣꯟ ꯇ꯭ꯔꯥꯌꯦꯜꯅꯤ꯫ ꯑꯣꯟ ꯇ꯭ꯔꯥꯌꯦꯜꯅꯤ 6 ꯃꯟꯁꯀꯤ꯫ ꯑꯗ ꯄꯋꯟ ꯍꯟꯁꯁꯤ ꯑꯩꯅ ꯄꯥꯝꯕ ꯈꯔ ꯋꯥꯠꯄ꯫ ꯀꯩꯅꯣꯗ ꯄꯟꯕꯨ ꯄꯟꯅꯤꯡꯗꯦ꯫ ꯀꯩꯅꯣꯗ ꯑꯩꯈꯣꯏꯒꯤ ꯑꯔꯨꯅꯥꯆꯜꯗ ꯑꯦꯛꯁꯤꯗꯦꯟ ꯑꯃ ꯊꯣꯛꯈꯤꯕꯗꯣ꯫ ꯃꯗꯨꯒꯤ ꯁꯨꯝ ꯈꯜꯂꯀꯥꯟꯗ ꯄꯋꯟ ꯍꯟꯁꯁꯦ ꯁꯨꯝ ꯑꯩꯉꯣꯟꯗ ꯁꯨꯝ ꯍꯩꯅꯗꯕ꯫ ꯄꯋꯟ ꯍꯟꯁꯇꯨꯅ ꯀꯟꯇꯤꯅ꯭ꯌꯨ ꯇꯧꯒꯗꯧꯕꯗꯤ ꯑꯗꯨꯝ ꯌꯥꯔꯝꯃꯕꯅꯤꯗ꯫ ꯑꯗ ꯑꯩꯅ ꯍꯧꯖꯤꯛꯀꯤ ꯑꯔꯨꯅꯥꯆꯜꯒꯤ ꯑꯩꯈꯣꯏ CM ꯑꯩ ꯃꯔꯨꯞꯁꯤꯗ ꯍꯪꯀꯥꯟꯗ, "ꯄꯦꯃꯥ, ꯍꯦꯂꯤꯀꯣꯞꯇꯔꯁꯤꯕꯨ ꯀꯔꯝꯕꯅ ꯐꯒꯦꯅ?" "ꯁꯥꯔ, ꯍꯧꯖꯤꯛꯀꯤ ꯒ꯭ꯂꯣꯕꯦꯜ ꯚꯦꯛꯇ꯭ꯔꯥꯒꯤꯁꯤ ꯌꯥꯝ ꯐꯕꯅꯤ, ꯄꯋꯟ ꯍꯟꯁꯁꯦ ꯃꯥꯁꯨ ꯌꯥꯅꯤꯡꯗꯦꯅ" ꯍꯥꯏꯔꯦ꯫ ꯑꯗꯩꯗꯤ ꯑꯩꯅ, "ꯑꯗꯨꯗꯤ" ꯑꯅ ꯇꯧꯔꯀꯥꯟꯗ ꯇꯦꯟꯗꯔ ꯇꯧꯕꯗ ꯍꯧꯖꯤꯛꯀꯤ ꯒ꯭ꯂꯣꯕꯦꯜ ꯚꯦꯛꯇ꯭ꯔꯥꯁꯤ ꯑꯩꯅ ꯄꯥꯝꯃꯦꯅ ꯍꯥꯏꯕꯗꯒꯤ ꯃꯣꯏꯅ ꯃꯣꯏꯒꯤ ꯀꯝꯄꯅꯤꯗꯨ ꯈꯔ ꯀꯟꯇꯦꯛ ꯇꯧꯕ ꯈꯣꯠꯄ ꯇꯧꯕꯗ ꯃꯗꯨꯗ ꯃꯇꯝ ꯈꯤꯇꯪ ꯒꯦꯞ ꯈꯔ ꯂꯩꯈꯤꯕꯅꯦ꯫ ꯑꯗꯨꯅ ꯍꯧꯖꯤꯛꯇꯤ ꯑꯅꯗꯔ ꯑꯃꯁꯨ ꯂꯥꯛꯑꯅꯤ ꯑꯩꯈꯣꯏ꯫ ꯍꯦꯂꯤꯀꯣꯞꯇꯔ ꯑꯃ ꯂꯥꯛꯑꯅꯤ꯫ ꯍꯦꯂꯤꯀꯣꯞꯇꯔ ꯑꯃ ꯂꯥꯛꯑꯅꯤ꯫ ꯑꯗꯨꯕꯨ ꯀꯩꯅꯣꯅꯤ, ꯑꯦꯛꯁꯤꯗꯦꯟꯗꯨꯒꯤ ꯊꯧꯗꯣꯛꯇꯨꯒꯤ ꯋꯥꯅꯤ꯫ ꯑꯗꯨꯒ ꯀꯩꯅꯣꯁꯨ, ꯄꯋꯟ ꯍꯟꯁꯁꯨ ꯑꯗꯨꯝ ꯂꯣꯏꯅ ꯑꯁꯥꯝꯗ ꯀꯔꯤꯗ, ꯑꯗꯒꯤ ꯁꯤꯝꯂꯥꯒꯤ ꯀꯔꯤꯒꯤ ꯇꯧꯅꯔꯤ ꯃꯌꯥꯝ ꯂꯣꯏ ꯄꯥꯏꯕ꯫ ꯑꯩ ꯃꯄꯥꯟ ꯆꯠꯂꯨꯕꯁꯦ ꯑꯌꯥꯝꯕ ꯂꯣꯏꯅ ꯑꯗꯨꯝ ꯄꯋꯟ ꯍꯟꯁ ꯌꯥꯝ ꯇꯧꯋꯤꯗ꯫ ꯑꯗꯨꯅ ꯑꯩꯈꯣꯏ ꯁꯤꯗꯩꯗ ꯑꯃꯒ ꯂꯥꯛꯑꯅꯤ꯫ ꯔꯤꯒꯨꯂꯔ ꯑꯗꯨꯝ ꯇꯥꯔꯅꯤ꯫ ꯑꯗꯨꯝ ꯁꯤ ꯑꯩꯈꯣꯏ ꯍꯣꯝ ꯃꯤꯅꯤꯁꯇ꯭ꯔꯤꯒꯤ 85%, 80%, ꯑꯩꯈꯣꯏꯅ 20%, ꯁꯤꯒꯤ ꯁꯤꯌꯥꯔꯤꯡꯁꯦ ꯑꯗꯨꯒ ꯆꯂꯥꯏꯕꯅꯤ꯫ ꯑꯗꯨꯅ ꯑꯇꯣꯞꯄ ꯑꯃꯒ ꯂꯥꯛꯑꯀꯥꯟꯗ ꯑꯩꯈꯣꯏꯒꯤ ꯖꯦꯁꯥꯃꯤ, ꯑꯗꯒꯤ ꯁꯦꯅꯥꯄꯇꯤ ꯑꯦꯔꯤꯌꯥ, ꯆꯨꯔꯆꯥꯟꯄꯨꯔꯒꯤ ꯑꯦꯔꯤꯌꯥ ꯀꯣꯚꯔꯦꯖ ꯇꯧꯗ꯭ꯔꯤꯁꯦ, ꯁꯤꯁꯨ ꯀꯣꯚꯔꯦꯖ ꯇꯧꯅꯅꯕ ꯍꯥꯏꯅ ꯑꯩꯈꯣꯏ ꯀꯟꯅ ꯍꯣꯠꯅꯩ꯫ ꯃꯁꯤꯒꯤ ꯌꯥꯝ ꯐꯕ ꯑꯃ, ꯑꯖꯤꯠ, ꯅꯪꯅꯁꯨ ꯍꯥꯏꯗꯣ, ꯀꯔꯤꯒꯨꯝꯕ ꯑꯊꯨ ꯑꯀꯥꯏ, ꯑꯅꯥ ꯑꯌꯦꯛ ꯌꯥꯎꯔꯛꯄ, ꯑꯊꯨ ꯑꯀꯥꯏ ꯇꯧꯔꯛꯄ, ꯑꯗꯒꯤ ꯑꯩ ꯐꯪꯁꯟ ꯑꯅꯤ ꯑꯍꯨꯝ ꯆꯠꯅꯤꯡꯉꯦ, ꯃꯐꯝꯗꯤ ꯂꯣꯏꯅ ꯆꯠꯅꯤꯡꯕ, ꯃꯅꯤꯄꯨꯔꯁꯤ ꯄꯤꯛꯏ, ꯆꯤꯡꯒꯤ ꯑꯦꯔꯤꯌꯥ ꯃꯤꯅꯤꯠ 15 20ꯗ ꯂꯣꯏ ꯌꯧꯕ ꯉꯥꯛꯇꯅꯤ꯫ ꯑꯗꯣ ꯆꯤꯡꯒꯤ ꯑꯦꯔꯤꯌꯥꯗ CM ꯑꯃ ꯂꯥꯛꯄ, ꯑꯗꯨꯒ ꯃꯤꯅꯤꯁꯇꯔ ꯑꯃ ꯂꯥꯛꯄ ꯍꯥꯏꯁꯦ ꯃꯣꯏ ꯌꯥꯝ ꯍꯔꯥꯎꯖꯩꯌꯦꯕ꯫ ꯅꯍꯥꯟꯋꯥꯏ ꯌꯦꯡꯉꯨꯅꯦ, ꯑꯩꯈꯣꯏꯅ ꯌꯥꯝ ꯅꯨꯡꯉꯥꯏꯇꯕ ꯍꯥꯏꯇꯥꯔꯦꯅꯦ, ꯑꯩꯈꯣꯏꯒꯤ ꯂꯝꯗ ꯅꯥꯒꯥꯂꯦꯟꯒꯤ ꯃꯤꯅꯤꯁꯇꯔ ꯂꯥꯛꯑ ꯂꯥꯛꯑꯒ ꯇꯃꯦꯡꯂꯣꯡꯗ ꯑꯣꯔꯦꯟꯖ ꯐꯦꯁꯇꯤꯚꯦꯜ ꯇꯧꯅ, ꯁꯦꯅꯥꯄꯇꯤꯗ ꯇꯧ ꯂꯩꯕ, ꯎꯈ꯭ꯔꯨꯜꯗ ꯇꯧ ꯂꯩꯕꯗꯣ, ꯃꯇꯝꯗꯨꯗ ꯍꯥꯏꯕꯗꯤ ꯉꯝꯗ꯭ꯔꯒ ꯌꯥꯝ ꯆꯥꯛꯈꯤꯑꯕ꯫ ꯍꯥꯏꯗꯤ ꯅꯨꯡꯉꯥꯏꯇꯕ ꯍꯥꯏꯇꯥꯔꯦ꯫ ꯃꯣꯏꯗꯤ ꯍꯦꯂꯤꯀꯣꯞꯇꯔꯗ ꯐꯔ ꯂꯥꯛꯑꯒ ꯇꯧꯔꯒ ꯑꯗꯨꯒꯨꯝꯕꯗꯨ ꯁꯨꯝ ꯁꯨꯝ ꯇꯧꯕꯗꯒꯤ ꯑꯩꯅ ꯑꯩꯈꯣꯏꯒꯤ ꯂꯝꯗ ꯀꯔꯤꯒꯤꯗꯧꯕꯒꯤ ꯃꯤꯒꯤ ꯃꯤꯅꯤꯁꯇꯔ, ꯑꯩꯈꯣꯏꯅ ꯀꯧꯔꯒ ꯂꯥꯛꯄꯅ ꯂꯥꯛꯄꯅꯤ, ꯅꯠꯇꯅ ꯀꯃꯥꯏꯅ ꯇꯧꯗꯣꯏꯅꯣ ꯀꯥꯏꯅ ꯇꯧꯔꯒ ꯑꯗꯨꯒꯨꯝꯕ ꯃꯌꯥꯝꯗꯣ ꯎꯔꯨꯕꯗꯒꯤꯅꯤ꯫ ꯑꯗꯨꯅ ꯍꯧꯖꯤꯛꯇꯤ ꯅꯪꯅ ꯍꯥꯏꯒꯨꯝꯗꯅ ꯑꯩꯈꯣꯏ ꯏꯝꯐꯥꯜ ꯗꯤꯃꯥꯄꯨꯔꯁꯨ ꯂꯩꯔꯦꯗꯅ, ꯑꯩꯈꯣꯏꯒꯤ ꯀꯩꯅꯣꯗꯣ, ꯁꯥꯔꯚꯤꯁꯇꯣ ꯅꯍꯥꯟꯒꯤ ꯑꯦꯂꯥꯌꯟꯁꯀꯤꯗꯣ, ꯏꯝꯐꯥꯜ ꯗꯤꯃꯥꯄꯨꯔ ꯂꯩꯔꯦ, ꯏꯝꯐꯥꯜ ꯗꯤꯃꯥꯄꯨꯔ ꯒꯨꯍꯥꯇꯤ꯫ ꯑꯗꯩ ꯅꯍꯥꯟ ꯑꯩ ꯀꯩꯅꯣꯒꯤ ꯊꯥꯏꯂꯦꯟꯒꯤ ꯃꯣꯏ ꯀꯥꯡꯕꯨ ꯈꯔ ꯂꯥꯛꯑꯝꯃꯦ, ꯑꯩ ꯎꯅꯕꯅꯦ꯫ ꯕꯦꯡꯀꯣꯛꯀꯤ ꯐ꯭ꯂꯥꯏꯠꯁꯦ once a week or twice a week ꯑꯣꯏꯔꯣ, ꯑꯃꯨꯛꯇꯪ ꯑꯩꯈꯣꯏ ꯏꯝꯐꯥꯜ ꯊ꯭ꯔꯨ ꯇꯧꯔꯒꯅꯦ ꯆꯠꯍꯟꯒꯦꯅ ꯃꯟꯗ꯭ꯔꯦꯗꯨꯃ ꯍꯧꯔꯅꯤ꯫ ꯅꯍꯥꯟ ꯍꯧꯔꯝꯕꯗꯣ ꯄ꯭ꯔꯥꯏꯚꯦꯠꯀꯤꯅꯤ꯫ ꯍꯧꯖꯤꯛ ꯊꯥꯃꯨꯛꯀꯤ ꯃꯇꯨꯡꯗ ꯀꯟꯅ ꯄ꯭ꯔꯣꯁꯦꯁ ꯇꯧꯅꯔꯤ, ꯃꯣꯏ ꯑꯦꯂꯥꯌꯟꯁꯀꯤꯗꯨ ꯆꯠꯄꯤꯌꯨ ꯍꯥꯏꯅꯕ꯫ ꯑꯗꯨꯅ connectivity is very important. Connectivity ꯍꯌꯦꯡ ꯑꯩ ꯇꯥꯔꯤꯛ 1ꯗ ꯑꯩ ꯀꯩꯅꯣꯗ ꯕꯦꯡꯒ꯭ꯂꯣꯔꯗ ꯑꯩꯈꯣꯏ ꯑꯦꯒ꯭ꯔꯤꯀꯜꯆꯔꯒꯤ ꯕꯦꯁ ꯐꯨꯗ, ꯀꯩꯅꯣꯁꯤ, ꯐꯨꯗ ꯄ꯭ꯔꯗꯛꯁ, ꯑꯦꯒ꯭ꯔꯤꯀꯜꯆꯔ ꯄ꯭ꯔꯗꯛꯁꯁꯦ ꯂꯥꯁ 17 18ꯒꯤ, 17 18ꯒꯤ ꯑꯣꯏꯕꯤꯔꯝꯒꯅꯤ, ꯑꯩꯅ ꯈꯔ ꯃꯦꯆꯤꯟꯒ ꯁꯤꯖꯤꯟꯅꯗꯅ ꯈꯔ ꯇꯧꯕꯗꯣ, ꯃꯗꯨꯒꯤ ꯆꯍꯤꯗꯨꯒꯤ ꯑꯩꯈꯣꯏꯅ ꯕꯦꯁ ꯄ꯭ꯔꯗꯛ ꯇꯥꯏ꯫ ꯑꯗꯨꯒꯤ ꯑꯣꯅꯔꯦꯕꯜ ꯄ꯭ꯔꯥꯏꯝ ꯃꯤꯅꯤꯁꯇꯔꯅ ꯑꯦꯋꯥꯔꯗ ꯄꯤꯗꯣꯔꯤ ꯕꯦꯡꯒ꯭ꯂꯣꯔꯗ ꯇꯥꯔꯤꯛ 2ꯗ꯫ ꯑꯗꯣ ꯑꯩ ꯇꯥꯔꯤꯛ 1ꯗꯒꯤ ꯆꯠꯀꯅꯤ꯫ ꯑꯗꯣ ꯇꯥꯔꯤꯛ 1ꯒꯤꯗ ꯗꯥꯏꯔꯦꯛ ꯕꯦꯡꯒ꯭ꯂꯣꯔ ꯐ꯭ꯂꯥꯏꯠ ꯂꯩꯔꯝꯃꯦꯕ, ꯏꯝꯐꯥꯜ ꯇꯨ ꯕꯦꯡꯒ꯭ꯂꯣꯔ꯫ ꯑꯗꯨꯅ ꯍꯧꯖꯤꯛꯇꯤ ꯏꯝꯐꯥꯜ ꯇꯨ ꯗꯦꯜꯂꯤꯁꯨ ꯂꯩꯔꯦ꯫ ꯑꯗꯨꯅ ꯀꯝꯃꯨꯅꯤꯀꯦꯁꯟꯁꯤ, ꯁꯄꯣꯁ ꯑꯩ ꯉꯁꯤ ꯆꯠꯂꯒ ꯗꯦꯜꯂꯤꯗ ꯊꯕꯛ ꯑꯃ ꯇꯧꯔꯒ ꯍꯌꯦꯡ ꯍꯜꯂꯛ ꯉꯝꯃꯦ꯫ ꯑꯗꯨꯅ ꯀꯝꯃꯨꯅꯤꯀꯦꯁꯟꯁꯤꯁꯨ, ꯀꯅꯦꯛꯇꯤꯕꯤꯇꯤ ꯌꯥꯝ ꯃꯔꯨ ꯑꯣꯏꯕꯅꯤꯅ ꯍꯧꯖꯤꯛꯀꯤ ꯍꯦꯂꯤ ꯁꯥꯔꯚꯤꯁꯇꯨꯃ ꯑꯩ ꯑꯗꯨꯝ ꯀꯟꯇꯤꯅ꯭ꯌꯨ ꯇꯧꯒꯅꯤ꯫ ꯑꯃꯒ ꯍꯥꯞꯆꯤꯜꯂꯒ ꯑꯗꯨꯃꯥꯏꯅ ꯇꯧꯔꯦ꯫ ꯌꯦꯁ, ꯌꯦꯁ, ꯌꯦꯁ꯫ ꯁꯔꯀꯥꯔ ꯑꯁꯤꯒꯤ ꯌꯥꯝ ꯊꯧꯕ ꯑꯆꯤꯞꯃꯦꯟꯅꯦ ꯂꯧꯕ ꯌꯥꯏ꯫ ꯃꯈꯥ ꯇꯥꯅ ꯑꯩꯈꯣꯏ ꯍꯦꯜꯊ ꯁꯦꯛꯇꯔ ꯔꯣꯝꯗ ꯀꯗꯥꯏ ꯐꯥꯎꯕꯗ ꯍꯧꯖꯤꯛ ꯄ꯭ꯔꯥꯏꯌꯣꯔꯤꯇꯤꯁꯤ ꯀꯗꯥꯏ ꯍꯥꯟꯅ ꯍꯥꯏꯕꯤꯈꯤꯕꯅꯤ, ꯍꯦꯜꯊ ꯁꯦꯛꯇꯔ ꯑꯗꯨꯒ ꯑꯦꯖꯨꯀꯦꯁꯟ, ꯑꯗꯨ ꯀꯔꯝ ꯀꯔꯝꯕ ꯁꯦꯛꯇꯔꯁꯤꯡꯁꯤ ꯄ꯭ꯔꯥꯏꯌꯣꯔꯤꯇꯤ ꯄꯤꯗꯅ ꯍꯧꯖꯤꯛ ꯐꯥꯎꯕꯗ ꯁꯣ ꯐꯥꯔ ꯑꯩꯈꯣꯏ ꯑꯗꯨ ꯑꯞ ꯇꯨ the mark ꯂꯩꯔꯦꯅ ꯈꯟꯕ ꯌꯥꯎꯕꯤꯕ꯭ꯔꯥ, ꯁꯥꯔ? ꯍꯦꯜꯊ ꯁꯦꯛꯇꯔꯗ ꯑꯩꯈꯣꯏ ꯖꯦꯅꯤꯝꯁꯇ ꯍꯧꯖꯤꯛ ꯏꯟꯐꯦꯛꯁꯤꯌꯁ ꯗꯤꯖꯤꯁ ꯃꯗꯨꯒꯤ ꯑꯩꯈꯣꯏ ꯁꯥꯒꯠꯄ ꯍꯧꯔꯦ꯫ ꯑꯗꯒꯤ ꯌꯥꯝ ꯃꯔꯨ ꯑꯣꯏꯅ ꯑꯩꯈꯣꯏꯒꯤ ꯅ꯭ꯌꯨꯔꯣ ꯁꯔꯖꯔꯤꯁꯤ ꯑꯩꯈꯣꯏꯒꯤ ꯒꯣꯔꯃꯦꯟ ꯍꯣꯁꯄꯤꯇꯥꯜꯗ ꯑꯣꯄꯔꯦꯁꯟ ꯇꯧꯕꯁꯤ ꯇꯧꯅꯔꯝꯗꯦꯕ꯫ ꯑꯌꯥꯝꯕ ꯂꯣꯏꯅ ꯃꯄꯥꯟꯗ ꯆꯠꯂ ꯆꯠꯂꯒ, ꯆꯠꯂ ꯆꯠꯂ, ꯇꯥꯃꯣ ꯀꯩꯅꯣ, ꯑꯩꯈꯣꯏꯒꯤ ꯗꯥꯛꯇꯔ ꯑꯍꯜ ꯑꯃ ꯀꯣꯛꯀꯤ, ꯃꯣꯇꯤꯂꯥꯜ꯫ ꯇꯥꯃꯣ ꯃꯣꯇꯤꯂꯥꯜ ꯂꯩꯔꯤꯉꯩꯗ ꯈꯔ ꯇꯧꯔꯝꯃꯦ꯫ ꯑꯗꯨꯁꯨ ꯏꯀ꯭ꯋꯤꯞꯃꯦꯟ ꯅꯥꯇꯩ ꯆꯥꯗꯕ ꯍꯥꯏꯇꯥꯔꯦ꯫ ꯑꯗꯨꯅ ꯍꯧꯖꯤꯛꯇꯤ ꯃꯗꯨ ꯀꯩꯅꯣꯗ ꯅ꯭ꯌꯨꯔꯣ ꯁꯔꯖꯔꯤꯒꯤ ꯑꯃ ꯑꯩꯈꯣꯏꯒꯤ ꯖꯦꯅꯤꯝꯁꯇ ꯐꯖꯅ ꯍꯥꯡꯉꯒ ꯗꯥꯛꯇꯔ ꯑꯍꯨꯝ ꯐꯖꯅ ꯂꯩꯔꯦ꯫ ꯚꯦꯟꯇꯤꯂꯦꯇꯔ ꯍꯥꯞꯇꯅ ꯈꯣꯠꯇꯅ ꯐꯖꯅ ꯃꯗꯨ ꯇꯧꯔꯦ꯫ ꯑꯗꯩ ꯁ꯭ꯄꯦꯁꯦꯜ ꯋꯥꯔꯗ ꯈꯔ ꯑꯩꯈꯣꯏ ꯁꯥꯡꯇꯣꯛꯅꯕ, 16ꯀꯨꯝꯕ ꯁꯤꯠ, 14ꯒꯨꯝꯕ, 16, 18, ꯑꯗꯨꯒꯤ ꯑꯃ ꯑꯩꯈꯣꯏ ꯀꯟꯅ ꯍꯧꯖꯤꯛ ꯁꯥꯕ ꯍꯧꯗꯣꯔꯦ꯫ ꯌꯥꯝ ꯃꯔꯨ ꯑꯣꯏꯅ ꯀꯦꯟꯁꯔ ꯍꯣꯁꯄꯤꯇꯥꯜ ꯑꯃ, ꯍꯣꯏ, ꯀꯩꯅꯣꯒꯤ ꯄ꯭ꯔꯥꯏꯚꯦꯠꯀꯤ ꯗꯥꯛꯇꯔ ꯗꯕ꯭ꯂꯤꯎꯒꯤ ꯑꯃꯗꯤ ꯁꯥꯔꯦ ꯍꯥꯏ꯫ ꯑꯁꯤꯅ ꯄ꯭ꯔꯥꯏꯚꯦꯠꯅꯤ꯫ ꯄ꯭ꯔꯥꯏꯚꯦꯠꯀꯤ ꯅꯠꯇꯕ ꯒꯣꯔꯃꯦꯟꯒꯤꯁꯤꯗꯩꯗ ꯀꯦꯟꯁꯔꯒꯤ ꯁꯦꯜ, ꯀꯩꯅꯣ, ꯌꯨꯅꯤꯠ ꯑꯝꯇꯪꯒ ꯑꯩ ꯍꯥꯞꯀꯦꯅ ꯈꯜꯂꯤ꯫ ꯑꯗꯨꯒ ꯆꯤꯡꯗ ꯑꯣꯄꯔꯦꯁꯟ ꯊꯤꯌꯦꯇꯔꯁꯤꯡꯒꯤ ꯐꯦꯁꯤꯂꯤꯇꯤꯁꯦ ꯍꯧꯖꯤꯛ ꯋꯤꯛꯂꯤ ꯃꯔꯛ ꯃꯔꯛꯇ ꯆꯠꯂꯒ ꯇꯧꯕ, ꯇꯧꯕꯗꯤ ꯗꯥꯛꯇꯔꯒꯤ ꯑꯋꯥꯠꯄ ꯂꯩꯕ ꯑꯩꯈꯣꯏꯗ, ꯁꯨꯄꯔ ꯁ꯭ꯄꯦꯁꯤꯌꯦꯂꯤꯁꯁꯦ ꯑꯋꯥꯠꯄꯒꯤ ꯂꯩꯕꯅꯅꯤ꯫ ꯍꯥꯏꯔꯤꯕ ꯄꯣꯠ ꯃꯌꯥꯝꯁꯦ, ꯅꯍꯥꯟꯈꯩ ꯗꯥꯛꯇꯔꯁꯤꯡ ꯆꯤꯡ ꯆꯠꯂꯒ ꯂꯩꯐꯝ ꯂꯩꯔꯝꯗꯦ꯫ ꯃꯣꯏꯒꯤ ꯀ꯭ꯋꯥꯔꯇꯔꯒꯤ ꯈꯨꯗꯣꯡꯆꯥꯗꯕ ꯈꯣꯠꯇꯕ ꯂꯩꯔꯝꯃꯤ꯫ ꯍꯧꯖꯤꯛꯇꯤ ꯁꯥꯕ ꯂꯣꯏꯁꯤꯟꯅꯔꯛꯑꯦ꯫ ꯃꯃꯥꯡ ꯆꯍꯤꯗꯒꯤ ꯄꯥꯏꯈꯠꯈꯤꯕꯅꯤ꯫ ꯑꯗꯨꯅ ꯍꯦꯜꯊ ꯁꯦꯛꯇꯔꯁꯤꯃ ꯌꯥꯝ ꯃꯔꯨ ꯑꯣꯏꯅ ꯍꯧꯖꯤꯛꯀꯤ ꯑꯩꯈꯣꯏꯒꯤ ꯀꯩꯅꯣꯁꯦ, CMHTꯒ ꯄ꯭ꯔꯥꯏꯝ ꯃꯤꯅꯤꯁꯇꯔꯒꯤ ꯑꯌꯨꯁꯃꯥꯟ ꯚꯥꯔꯠꯁꯦ, ꯑꯅꯤꯁꯤꯅ ꯌꯥꯝꯅ ꯀꯥꯟꯅꯕ ꯕꯦꯅꯤꯐꯤꯠꯁꯦ ꯌꯥꯝ ꯄꯤꯈ꯭ꯔꯖꯥꯠꯅꯤ꯫ ꯑꯩꯒꯤ ꯃꯣꯠꯇꯗꯤ ꯑꯩꯈꯣꯏꯅ ꯚꯣꯠ ꯈꯣꯝꯗ꯭ꯔꯁꯨꯕ, ꯏꯂꯦꯛꯁꯟ ꯀꯦꯝꯄꯦꯟ ꯇꯧꯗ꯭ꯔꯁꯨ ꯃꯗꯨꯒꯤ ꯀꯥꯟꯅꯕ ꯐꯪꯕ ꯑꯩꯒꯤ ꯄ꯭ꯔꯖꯥꯁꯤꯡꯁꯦ ꯑꯗꯨꯝ ꯔꯦꯗꯤ ꯂꯩꯌꯦꯕ, ꯑꯗꯨꯝ ꯔꯦꯗꯤ ꯂꯩ꯫ ꯃꯔꯝꯗꯤ ꯍꯟꯗꯛꯀꯤ MP ꯏꯂꯦꯛꯁꯟꯒꯤꯗ ꯑꯩꯅ ꯈꯪꯈꯤꯕꯅꯤ꯫ ꯑꯗꯨꯅ ꯍꯦꯜꯊꯀꯤꯁꯤꯃ ꯑꯩꯈꯣꯏ ꯌꯥꯝ ꯀꯟꯅ ꯏꯝꯐꯦꯁꯤꯁ ꯄꯤꯔꯤ꯫ ꯑꯗꯩ ꯅꯝꯕꯔ 2ꯗ ꯑꯩꯈꯣꯏꯒꯤ ꯀꯩꯅꯣꯁꯦ, ꯏꯖꯨꯀꯦꯁꯟꯒꯤꯁꯦ, ꯏꯖꯨꯀꯦꯁꯟꯁꯤꯗꯤ ꯍꯥꯟꯅꯗꯒꯤꯗꯤ ꯌꯥꯝ ꯊꯤꯅ ꯐꯒꯠꯂꯦ ꯍꯥꯏꯇꯥꯔꯦ, ꯒꯣꯔꯃꯦꯟꯒꯤ ꯏꯖꯨꯀꯦꯁꯟꯁꯦ꯫ ꯑꯩꯈꯣꯏꯒꯤ ꯄꯥꯁ ꯄꯥꯔꯁꯦꯟꯇꯦꯖꯁꯤ ꯍꯧꯖꯤꯛ 74% ꯌꯧꯁꯤꯜꯂꯛꯑꯦ꯫ HSLCꯗ, ꯑꯗꯒꯤ ꯀꯩꯅꯣꯗ, ꯁꯦꯀꯦꯟꯗꯔꯤꯒꯤꯗ ꯄꯣꯖꯤꯁꯟ ꯍꯣꯜꯗꯔ ꯒꯣꯔꯃꯦꯟ ꯁ꯭ꯀꯨꯜꯁꯤꯡꯗꯒꯤ, ꯁꯦꯀꯦꯟꯗꯔꯤꯁꯤꯡꯗꯒꯤ ꯌꯥꯎꯔꯦ꯫ ꯑꯗꯨꯅꯅꯦ ꯑꯩꯅ ꯃꯁꯤ ꯃꯇꯥꯡ ꯆꯥꯅ ꯏꯜꯍꯧꯗ꯭ꯔꯒꯗꯤ, ꯃꯤ ꯑꯁꯤ ꯏꯟꯈꯠꯄ ꯍꯥꯏꯁꯤ ꯈꯔ ꯃꯁꯥꯅ ꯐꯤꯠ ꯑꯣꯏꯔꯤꯉꯩꯗꯨꯗ ꯏꯜꯂꯒ ꯁꯦꯝꯒꯗꯕꯅꯦꯕ, ꯃꯁꯥꯅ ꯍꯣꯠꯅꯅꯤꯡꯕꯒꯤ ꯋꯥꯈꯜ ꯂꯩꯔꯤꯉꯩꯗꯨꯗ, ꯅꯠꯇꯗꯅ ꯇꯨꯔꯀꯥꯟꯗ, ꯇꯥꯔ ꯂꯩꯔꯀꯥꯟꯗ ꯁꯦꯝꯕ ꯌꯥꯔꯣꯏ꯫ ꯑꯗꯨꯅ ꯍꯧꯖꯤꯛꯀꯤ ꯇꯥꯏꯃꯤꯡꯁꯤꯗꯩꯗ ꯑꯩꯅ ꯀꯩꯅꯣꯁꯤ, ꯑꯗꯨꯅꯅꯦ ꯑꯩꯅ ꯁ꯭ꯀꯨꯜ ꯐꯒꯠꯍꯟꯁꯤ ꯒꯥꯏꯅ ꯑꯃ ꯃꯤꯁꯟ ꯑꯃ ꯇꯧꯔꯀꯥꯟꯗ ꯍꯧꯖꯤꯛ ꯁ꯭ꯀꯨꯜ 60 ꯑꯗꯣ ꯍꯧꯖꯤꯛ ꯀꯟꯅ ꯃꯥꯒꯤ ꯃꯣꯗꯦꯜ, ꯑꯩꯈꯣꯏꯅ ꯁ꯭ꯇ꯭ꯔꯛꯆꯔ ꯃꯣꯗꯦꯜ ꯑꯃ ꯄꯤ꯫ ꯃꯗꯨꯒꯤ ꯌꯥꯝꯅꯃꯛ ꯋꯥꯔꯜ ꯀ꯭ꯂꯥꯁꯀꯤ ꯁꯣꯐꯤꯁꯇꯤꯀꯦꯇꯦꯠ ꯄꯣꯠꯇꯨ ꯅꯠꯇ꯭ꯔꯒꯁꯨ ꯅꯦꯁꯅꯦꯜ ꯂꯦꯚꯦꯜꯗ ꯑꯗꯨꯝ ꯀꯝꯄꯤꯠ ꯇꯧꯕ ꯌꯥꯔꯕ ꯑꯗꯨꯒꯤ ꯁ꯭ꯇꯦꯟꯗꯔꯠ ꯑꯃ ꯂꯣꯏꯅ ꯑꯩꯈꯣꯏ ꯄꯩꯁꯥ ꯑꯍꯥꯟꯕꯒꯤ ꯐꯦꯁ ꯊꯥꯗꯣꯛꯈ꯭ꯔꯦ, ꯁꯦꯝꯒꯠ ꯁꯥꯒꯠꯅꯕ ꯀꯟꯅ ꯇꯧꯔꯦ꯫ ꯑꯗꯒꯤ ꯑꯣꯖꯥꯁꯤꯡ ꯑꯦꯄꯣꯏꯟꯃꯦꯟ, ꯑꯣꯖꯥ 470ꯃꯨꯛꯀꯤ ꯑꯩꯈꯣꯏ ꯀꯩꯅꯣ ꯄꯤꯈ꯭ꯔꯦ, ꯀꯩꯅꯣ ꯇ꯭ꯔꯥꯟꯁꯐꯔ ꯄꯤꯈ꯭ꯔꯦ ꯍꯥꯏꯕ ꯁ꯭ꯀꯨꯜꯁꯤꯡꯁꯤꯗ꯫ ꯃꯔꯨꯑꯣꯏꯅ ꯃꯁꯤ ꯀ꯭ꯂꯥꯁ 1ꯗꯒꯤ ꯍꯧꯔꯛꯀꯗꯣꯏꯅꯤꯅ, ꯁꯣꯔꯤ, ꯄ꯭ꯔꯤ ꯅꯔꯁꯔꯤꯗꯒꯤ꯫ ꯍꯥꯟꯅꯗꯤ ꯒꯣꯔꯃꯦꯟ ꯁ꯭ꯀꯨꯜꯁꯤꯡꯁꯤ ꯀ꯭ꯂꯥꯁ 1ꯗꯒꯤ ꯍꯧꯔꯒ ꯄ꯭ꯔꯤ ꯅꯔꯁꯔꯤꯁꯤꯒꯤ ꯂꯩꯇꯕꯅꯤꯅ, ꯀꯅꯦꯛꯇꯤꯕꯤꯇꯤ, ꯀꯅꯦꯛꯁꯟ ꯇꯧꯅꯕꯗꯨꯒꯤ ꯒꯦꯞ ꯑꯃ ꯂꯩꯔꯝꯃꯦꯕ꯫ ꯑꯗꯣ ꯍꯧꯖꯤꯛꯇꯤ ꯑꯩꯈꯣꯏꯅ ꯀ꯭ꯂꯥꯁ ꯄ꯭ꯔꯤ ꯅꯔꯁꯔꯤꯗꯒꯤ ꯑꯪꯒꯟꯋꯥꯗꯤ ꯁꯦꯟꯇꯔꯁꯤꯡꯁꯤꯒ ꯇꯥꯏ ꯑꯞ ꯇꯧꯔꯒ ꯍꯧꯗꯣꯔꯃꯤꯅ ꯁꯥꯇ꯭ꯔꯁꯤꯡꯗꯣ ꯒꯣꯔꯃꯦꯟ ꯁ꯭ꯀꯨꯜꯗꯨꯗ ꯑꯗꯨꯝ ꯆꯠꯂꯅꯦꯕ, ꯍꯣꯡꯉꯔꯣꯏꯕ꯫ ꯑꯗꯨꯅ ꯃꯗꯨꯒꯤ ꯑꯃꯒ ꯀꯟꯅ ꯍꯣꯠꯅꯔꯤꯌꯦ꯫ ꯑꯗꯨꯅ ꯌꯨꯅꯤꯚꯔꯁꯤꯇꯤ ꯈꯔ, ꯏꯟꯇꯔꯅꯦꯁꯅꯦꯜ ꯂꯦꯚꯦꯜꯒꯤ ꯌꯨꯅꯤꯚꯔꯁꯤꯇꯤ ꯈꯔ ꯑꯃꯅꯤ ꯂꯤꯡꯕ ꯗꯔꯀꯥꯔ ꯇꯥꯔꯤ꯫ ꯑꯩꯈꯣꯏꯒꯤ ꯁꯥꯇ꯭ꯔ ꯃꯌꯥꯝꯁꯦ ꯃꯄꯥꯟꯗ ꯂꯣꯏꯅ ꯂꯥꯏꯔꯤꯛ ꯇꯝ ꯆꯠꯄ ꯉꯝꯗꯦ꯫ DM college ꯁꯤ ꯌꯨꯅꯤꯚꯔꯁꯤꯇꯤ ꯑꯣꯜꯂꯦ꯫ ꯑꯗꯣ ꯃꯁꯤ ꯑꯩ VC ꯌꯥꯝ ꯑꯊꯨꯕ ꯃꯇꯝꯗ ꯑꯩꯈꯣꯏ ꯐꯣꯔꯃꯦꯜ ꯇꯧꯔꯀꯥꯟꯗ VC ꯊꯝꯃꯅꯤ꯫ ꯍꯧꯖꯤꯛꯁꯤ ꯑꯩꯈꯣꯏꯒꯤ ꯏꯖꯨꯀꯦꯁꯟ ꯀꯃꯤꯁꯅꯔꯅ ꯄꯨꯔꯒ ꯂꯩꯕꯅꯤ꯫ ꯑꯗꯣ ꯁꯤ ꯅꯠꯇꯕ ꯄ꯭ꯔꯥꯏꯚꯦꯠ ꯌꯨꯅꯤꯚꯔꯁꯤꯇꯤ ꯈꯔꯁꯨ ꯂꯤꯡꯈꯠꯍꯟꯕ ꯃꯊꯧ ꯇꯥꯔꯤ꯫ ꯃꯔꯝꯗꯤ ꯑꯩꯈꯣꯏꯒꯤ ꯁꯥꯇ꯭ꯔꯁꯤꯡꯁꯤ ꯑꯦꯀꯥꯗꯃꯤꯛ ꯑꯦꯠꯃꯣꯁꯐꯤꯌꯔ, ꯕꯟ ꯕ꯭ꯂꯣꯀꯦꯠ ꯀꯩꯀꯩ ꯂꯩꯔꯛꯇ꯭ꯔꯃꯤꯅ ꯑꯌꯥꯝꯕꯅ ꯑꯩꯈꯣꯏ ꯁ꯭ꯇꯦꯠꯁꯤꯗ ꯑꯗꯨꯝ ꯇꯧꯅꯤꯡꯉꯦ ꯍꯥꯏꯖꯔꯤꯕꯀꯣ꯫ ꯑꯗꯒꯤ ꯇ꯭ꯔꯤꯄꯜ ITꯒꯤꯁꯤ ꯐꯥꯔꯁ ꯐꯦꯖ, ꯍꯥꯟꯅ ꯃꯌꯥꯡꯈꯥꯡꯗ ꯁꯥꯟꯅꯅꯕꯒꯤ ꯇꯧꯔꯝꯕꯗꯣ ꯃꯌꯥꯡꯈꯥꯡꯒꯤꯁꯨ ꯑꯗꯨꯝ ꯁꯥꯒꯅꯤ, ꯑꯗꯨꯕꯨ ꯏꯃꯤꯗꯤꯌꯦꯠꯂꯤ ꯑꯣꯄꯔꯦꯠ ꯍꯧꯖꯤꯛ ꯍꯧꯖꯤꯛ ꯏꯝꯐꯥꯜꯒꯤ ꯑꯩꯈꯣꯏ ꯃꯟꯇ꯭ꯔꯤ ꯄꯨꯈ꯭ꯔꯤꯒꯤꯁꯤꯗ ꯇꯧꯔꯤꯃꯤꯅ ꯃꯁꯤꯗꯩꯗꯁꯨ ꯐꯨꯜ ꯀ꯭ꯂꯥꯁ ꯍꯧꯅꯅꯕ ꯍꯥꯏꯇꯥꯔꯦ, ꯑꯗꯨꯒꯤ ꯁ꯭ꯇꯦꯞ ꯈꯔ ꯆꯪꯁꯤꯟꯕ ꯑꯗꯨꯒꯨꯝꯕ ꯈꯔ ꯍꯣꯠꯅꯔꯤꯌꯦ꯫ ꯌꯥꯝꯅ ꯁꯔꯀꯥꯔꯁꯤ ꯁꯥꯔꯅ ꯑꯩꯈꯣꯏ ꯂꯨꯆꯤꯡꯕ ꯁꯔꯀꯥꯔꯁꯤ ꯂꯩꯔꯕ ꯃꯇꯨꯡꯗ ꯁꯥꯔꯅ ꯈ꯭ꯋꯥꯏꯗꯒꯤ ꯍꯥꯟꯅ ꯏꯍꯥꯟ ꯍꯥꯟꯅ ꯂꯥꯎꯊꯣꯛꯈꯤꯕ ꯌꯥꯝ ꯃꯔꯨ ꯑꯣꯏꯕꯁꯦ, ꯋꯥꯔ ꯑꯣꯟ ꯗ꯭ꯔꯒꯁ, ꯑꯩꯈꯣꯏ ꯃꯌꯥꯏ ꯀꯥꯕ ꯅꯤꯁꯥꯁꯤꯡꯒꯤ ꯃꯥꯌꯣꯛꯇ ꯃꯁꯤ ꯍꯦꯛꯇ ꯑꯩꯈꯣꯏ ꯃꯔꯧ ꯐꯪꯅ ꯃꯨꯊꯠꯂꯒꯦ ꯍꯥꯏꯕꯒꯤ ꯋꯥꯈꯜꯂꯣꯟꯗ ꯑꯗꯨꯝ ꯇꯧꯔꯒ ꯂꯥꯛꯈꯤ꯫ ꯑꯗꯣ ꯁꯣ ꯐꯥꯔ ꯁꯥꯔꯒꯤ ꯋꯥꯈꯜꯂꯣꯟꯗꯣ ꯍꯧꯖꯤꯛ ꯐꯥꯎꯕꯗ ꯀꯌꯥ ꯐꯥꯎꯕꯗ ꯑꯦꯆꯤꯞ ꯇꯧꯔꯦꯅ ꯈꯜꯂꯤ? ꯑꯗꯨꯒ ꯋꯥꯔ ꯑꯣꯟ ꯗ꯭ꯔꯒꯁꯤ ꯃꯁꯤ ꯑꯩꯅ ꯁꯨꯝ ꯎꯕꯗ ꯐꯥꯕꯒꯤ ꯍꯥꯏꯔꯨꯔꯗꯤ ꯑꯔꯣꯏꯕꯗ 800 ꯀ꯭ꯔꯣꯔꯃꯨꯛꯀꯤ, 800 ꯀ꯭ꯔꯣꯔ ꯑꯕꯞꯀꯤ ꯐꯥꯔꯦ꯫ 476 ꯀꯦꯁ ꯔꯦꯖꯤꯁꯇꯔ ꯇꯧꯋꯦ꯫ ꯄꯔꯁꯣꯅꯦꯜ ꯊꯥꯎꯖꯟꯁꯀꯤ ꯃꯊꯛꯇ ꯐꯥꯏ꯫ ꯑꯗꯨ ꯑꯗꯨꯝ ꯂꯣꯏꯗꯦ꯫ ꯀꯔꯤꯒꯤꯅꯣ ꯍꯥꯏꯅ, ꯃꯗꯨꯅꯤ ꯑꯩꯈꯣꯏꯅ ꯍꯧꯖꯤꯛ ꯌꯥꯝ ꯀꯟꯅ, ꯉꯔꯥꯡꯃꯛꯇꯗ ꯑꯉꯥꯡ ꯑꯃ ꯁꯤꯗꯩꯗ ꯁꯤꯌꯦꯅ ꯇꯧꯔꯤꯗꯨ, ꯊꯣꯡꯖꯨꯒꯤꯗ ꯐꯨꯔꯒ ꯁꯤꯌꯦꯅ ꯇꯧꯔꯤꯗꯨ ꯒꯨꯂꯤ ꯆꯥꯕꯩꯅꯤ ꯍꯥꯏ, ꯌꯨ ꯊꯛꯄꯩꯅꯤ ꯍꯥꯏ, ꯀꯔꯤꯅꯤ ꯍꯥꯏ, ꯅꯍꯥꯔꯣꯜ ꯈꯔꯅ ꯇꯧꯕꯅꯤ ꯍꯥꯏ꯫ ꯑꯩꯉꯣꯟꯗ ꯂꯥꯛꯑꯒ ꯇꯝꯃꯝꯕꯗ, ꯃꯁꯤꯒꯤꯗꯃꯛꯇ ꯑꯇꯝꯅꯅ ꯑꯩꯈꯣꯏꯒꯤ ꯀꯝꯃꯨꯅꯤꯇꯤꯁꯤꯗ, ꯃꯁꯤ ꯑꯩꯅ ꯍꯥꯏꯕꯁꯤ ꯍꯥꯏꯃꯟꯕ ꯊꯣꯛꯀꯗ꯭ꯔꯥ? ꯑꯩꯈꯣꯏꯒꯤ ꯀꯝꯃꯨꯅꯤꯇꯤꯁꯤꯒꯤ ꯂꯩꯔꯤꯕ ꯖꯦꯅꯦꯔꯦꯁꯟꯁꯦ, ꯃꯁꯤ ꯊꯑꯣꯏꯅ ꯏꯐꯦꯛ ꯇꯧꯍꯟꯒꯦ ꯍꯥꯏꯕ ꯏꯟꯇꯦꯟꯁꯟ ꯑꯃꯒ ꯌꯥꯎꯅ ꯇꯧꯔꯛꯄ ꯃꯥꯟꯕꯁꯨ ꯂꯩ ꯗ꯭ꯔꯒꯁꯦ꯫ ꯃꯔꯝꯗꯤ ꯗ꯭ꯔꯒꯁ ꯑꯦꯗꯤꯛ ꯑꯣꯏꯔꯕ ꯍꯥꯏꯁꯦ ꯃꯥꯒꯤ ꯖꯦꯅꯦꯔꯦꯁꯟ ꯂꯣꯏꯔꯦ꯫ ꯃꯥ ꯅꯨꯄꯤ ꯊꯤꯔꯔꯣꯏ, ꯃꯆꯥ ꯄꯣꯛꯑꯔꯣꯏ, ꯄꯣꯛꯑꯁꯨ ꯃꯤꯃꯥꯟꯅꯔꯔꯣꯏ ꯀꯣ꯫ ꯑꯗꯨꯅ ꯑꯩꯈꯣꯏꯒꯤ ꯖꯦꯅꯦꯔꯦꯁꯟꯁꯤꯗ ꯂꯥꯟꯗꯥꯔꯛꯄꯗꯧꯅ ꯈꯟꯕ ꯑꯩꯉꯣꯟꯗ ꯂꯩꯕ꯫ ꯑꯗꯨꯅꯅꯦ ꯑꯩꯅ ꯋꯥꯔ ꯑꯣꯟ ꯗ꯭ꯔꯒꯁ ꯑꯅ ꯂꯥꯎꯊꯣꯛꯈ꯭ꯔꯤꯁꯦ꯫ ꯑꯗꯨꯅ ꯍꯧꯖꯤꯛ ꯑꯩꯅ, ꯑꯗꯨꯅꯤ ꯅꯍꯥꯟ ꯑꯩ ꯅꯨꯄꯤ ꯂꯥꯜꯒꯤꯗ ꯍꯧꯖꯤꯛ ꯑꯩꯅ ꯍꯥꯏꯖꯕꯗꯣ, "We need another ꯅꯨꯄꯤ ꯂꯥꯜ"꯫ ꯀꯟꯇ꯭ꯔꯤ ꯂꯤꯀꯔꯁ, ꯐꯣꯔꯦꯟ ꯂꯤꯀꯔꯁ ꯑꯦꯗꯜꯇ꯭ꯔꯦꯠ ꯇꯧꯕ ꯃꯌꯥꯝ ꯑꯃ ꯁꯤꯖꯤꯟꯅꯕꯗꯒꯤ ꯁꯤꯔꯤꯕ ꯅꯨꯄꯥ ꯃꯌꯥꯝ, ꯃꯅꯨꯡ ꯃꯇꯝ ꯆꯥꯗꯅ, ꯃꯗꯨꯒꯤ ꯂꯩꯍꯧꯔꯤꯕ ꯃꯣꯏꯒꯤ ꯂꯨꯈ꯭ꯔꯥꯕꯤ ꯃꯗꯨꯒꯤ ꯂꯩꯍꯧꯔꯤꯕ ꯃꯣꯏꯒꯤ ꯃꯆꯥ ꯃꯁꯨꯁꯤꯡ, ꯃꯣꯏꯅ ꯂꯩꯍꯧꯒꯗꯕ ꯐ꯭ꯌꯨꯆꯔ, ꯑꯗꯒꯤ ꯗ꯭ꯔꯒ ꯑꯦꯗꯤꯛ, ꯒꯨꯂꯤꯁꯤ ꯆꯥꯎꯔꯀꯥꯟꯗ ꯗ꯭ꯔꯒꯁꯤ ꯑꯦꯗꯤꯛ ꯑꯣꯏꯔꯀꯥꯟꯗ, ꯉꯔꯥꯡ ꯑꯩꯅ ꯇꯥꯕꯗꯕꯨ ꯃꯁꯤ ꯍꯥꯎ ꯐꯥꯔ ꯆꯨꯝꯕ꯭ꯔꯥ ꯂꯥꯟꯕ꯭ꯔꯥ, ꯃꯤ ꯌꯥꯝꯅ ꯊꯥꯖꯕ ꯃꯤ ꯁꯤꯕꯗꯨꯒ ꯃꯔꯤ ꯂꯩꯅꯅ ꯂꯥꯛꯑꯝꯕ ꯑꯃꯈꯛꯅ, ꯃꯐꯝ ꯑꯃꯈꯛꯇ ꯃꯤꯇꯤꯡ ꯑꯃ ꯌꯥꯎꯔꯨꯕꯅꯦ ꯃꯤꯁꯦ꯫ ꯗ꯭ꯔꯒꯁꯤ ꯑꯅꯤ ꯊꯣꯛꯅ ꯇꯧꯋꯦ꯫ ꯀꯥꯞꯄ ꯌꯥꯕꯒꯤ ꯁꯤꯗꯩꯗ ꯃꯣꯏꯅ ꯌꯥꯟꯁꯤꯟꯅꯕ ꯄꯣꯠꯁꯦ ꯌꯥꯟꯁꯤꯜꯂꯕ꯫ ꯁꯤꯒꯤ ꯗ꯭ꯔꯒꯁꯤꯅ ꯑꯗꯨꯒꯤ ꯖꯥꯇꯤꯗꯨꯗ ꯌꯣꯜꯂꯣ, ꯁꯤꯒꯤ ꯗ꯭ꯔꯒꯁꯤꯅ ꯑꯗꯨꯒꯤ ꯖꯥꯇꯤꯗꯨꯗ ꯌꯣꯜꯂꯣ꯫ ꯃꯔꯝꯗꯤ ꯁꯤꯅ ꯊꯨꯅ ꯁꯤꯅꯤ, ꯁꯤꯅ ꯀꯩꯅꯣ ꯇꯧꯅꯤ꯫ ꯃꯗꯨ ꯌꯥꯝꯅ ꯇꯥꯕꯗ ꯌꯥꯝꯅ ꯀꯤꯅꯤꯡꯉꯥꯏꯅꯤꯀꯣ꯫ ꯌꯥꯝꯅ ꯇꯥꯕꯗ ꯌꯥꯝꯅ ꯀꯤꯅꯤꯡꯉꯥꯏ ꯑꯣꯏꯕ ꯑꯩꯈꯣꯏꯒꯤ ꯊ꯭ꯔꯨ ꯁꯝ ꯄꯣꯂꯤꯁꯤ, ꯖꯦꯅꯣꯁꯥꯏꯠꯀꯤ ꯗ꯭ꯔꯒꯀꯤ ꯊ꯭ꯔꯨꯗ, ꯌꯨꯒꯤ ꯊ꯭ꯔꯨꯗ ꯆꯠꯊꯔꯛꯄ ꯃꯥꯟꯕ ꯄꯣꯠ ꯈꯔ ꯊꯦꯡꯅꯩ꯫ ꯊꯦꯡꯅꯩ, ꯑꯩ ꯊꯦꯡꯅꯔꯦ꯫ ꯑꯗꯣ ꯃꯁꯤ ꯑꯩ ꯌꯥꯝ ꯀꯟꯅ ꯑꯩ ꯃꯗꯨꯒꯤꯗꯨ ꯑꯩ ꯏꯟꯚꯦꯁꯇꯤꯒꯦꯁꯟ ꯇꯧꯍꯜꯂꯤ꯫ ꯀꯗꯥꯏ ꯐꯥꯎꯕ ꯍꯧꯖꯤꯛꯀꯤ ꯄꯥꯎꯁꯤ ꯆꯨꯝꯕꯅꯣ ꯍꯥꯏꯁꯦ꯫ ꯑꯗꯨꯒ ꯌꯥꯎꯕꯗꯤ ꯌꯥꯎꯔꯦ ꯁꯤꯒꯨꯝꯕ꯫ ꯌꯥꯝ ꯂꯨꯔꯤꯕꯗꯤ ꯁꯥꯔꯗ ꯂꯥꯛꯅꯤꯡꯉꯤꯁꯦ ꯑꯩꯈꯣꯏꯒꯤ ꯁꯤ ꯇꯣꯉꯥꯟ ꯇꯣꯉꯥꯟꯕ ꯑꯩꯈꯣꯏ ꯊꯥꯏꯗꯒꯤ ꯑꯗꯨꯒ ꯀꯩꯅꯣꯗꯒꯤ ꯂꯥꯛꯑꯀꯥꯟꯗ ꯗ꯭ꯔꯒꯁꯦ ꯃꯌꯥꯝ ꯄꯨꯁꯤꯜꯂꯦ꯫ ꯃꯅꯤꯄꯨꯔꯗ ꯁꯨꯡꯒꯠꯂꯛꯄ, ꯑꯗꯒꯤ ꯇꯣꯉꯥꯟ ꯇꯣꯉꯥꯟꯕ ꯕ꯭ꯔꯥꯎꯟ ꯁꯨꯒꯔ ꯁꯨꯒꯠꯂꯛꯄ, ꯍꯤꯔꯣꯏꯟ ꯁꯨꯒꯠꯂꯛꯄ, ꯃꯁꯤ ꯑꯦꯛꯖꯦꯛꯠꯂꯤ꯫ ꯃꯁꯤ ꯑꯗꯨ ꯍꯧꯖꯤꯛ ꯐꯥꯎꯕ ꯑꯩꯈꯣꯏꯅ ꯀꯤꯡ ꯄꯤꯟꯁꯤꯡꯁꯤ ꯑꯩꯈꯣꯏ ꯐꯥꯕ ꯉꯝꯗꯕꯒꯤ ꯅꯣ, ꯀꯤꯡ ꯄꯤꯟ ꯐꯥꯏ꯫ ꯗ꯭ꯔꯒ ꯁꯨꯡꯉꯝꯕ, ꯐꯦꯛꯇ꯭ꯔꯤ ꯇꯧꯔꯝꯕ, ꯍꯟꯗꯛꯇꯁꯨ ꯁꯥꯏꯀꯨꯜꯒꯤꯗꯒꯤ ꯐꯥꯏ꯫ ꯑꯗꯒꯤ ꯅꯍꯥꯟꯃꯨꯛ ꯊꯧꯕꯥꯜ ꯑꯦꯔꯤꯌꯥꯗꯒꯤ ꯐꯥꯏ꯫ ꯑꯩꯅ ꯌꯥꯝ ꯉꯛꯏꯁꯦ, ꯅꯪꯅ ꯍꯥꯏꯗꯣ ꯌꯥꯝ ꯆꯨꯝꯃꯦꯕ꯫ ꯗ꯭ꯔꯒꯁꯤ ꯆꯨꯝꯅꯒꯤ ꯕꯤꯖꯤꯅꯦꯁꯀꯤ ꯄꯨꯁꯤꯜꯂꯒ ꯌꯣꯟꯕ ꯅꯠꯇꯕ, ꯑꯩꯈꯣꯏꯒꯤ ꯁꯤꯗ ꯁꯥꯔꯒ, ꯁꯨꯡꯉꯒ, ꯆꯤꯡꯁꯤ ꯃꯥꯁ ꯑꯣꯏꯅ ꯍꯧꯖꯤꯛ ꯄꯣꯄꯤ ꯄ꯭ꯂꯥꯟ ꯇꯧꯋꯦ꯫ ꯃꯥꯁ ꯑꯣꯏꯅ꯫ ꯂꯣꯏꯔꯦ, ꯀꯧꯕ꯭ꯔꯨꯒꯁꯦ ꯂꯣꯏꯔꯦ꯫ ꯑꯩ ꯅꯍꯥꯟ ꯑꯃꯨꯛ ꯑꯅꯤꯔꯛ ꯀꯧꯕ꯭ꯔꯨ ꯆꯠꯂꯨꯕꯗ ꯑꯩ ꯑꯣꯛ ꯈꯣꯡꯒꯩ ꯀꯞꯅꯤꯡꯕꯖꯥꯠꯅꯤ꯫ ꯑꯗꯒꯤ ꯎꯈ꯭ꯔꯨꯜꯒꯤ ꯃꯃꯥꯡꯒꯤ ꯁꯥꯏ ꯆꯤꯡ ꯍꯦꯂꯤꯀꯣꯞꯇꯔꯗ ꯆꯠꯄ ꯀꯥꯟꯗ ꯑꯋꯥꯡ ꯑꯋꯥꯡꯕ ꯃꯇꯣꯟꯁꯦ ꯄꯣꯄꯤ ꯄ꯭ꯂꯥꯟꯁꯤ ꯇꯧꯔ ꯇꯧꯔꯒ, ꯄꯣꯄꯤ ꯄ꯭ꯂꯥꯟꯁꯤ ꯇꯧꯔ ꯇꯧꯔꯒ, ꯄꯣꯄꯤꯁꯤ ꯑꯗꯨꯋꯥꯏꯗ ꯑꯗꯨꯝ ꯇꯧꯔꯒ, ꯑꯗꯨꯋꯥꯏꯗ ꯆꯤꯡ ꯃꯊꯛꯇ ꯁꯪ ꯑꯃ ꯁꯥꯔꯒ ꯁꯨꯡꯉꯕ꯭ꯔꯥ ꯍꯥꯏꯕꯒꯤ ꯄꯣꯠꯁꯤ ꯂꯩꯔꯦꯕ꯫ ꯑꯗꯨꯅ ꯑꯩ ꯍꯧꯖꯤꯛ ꯑꯩ ꯍꯦꯂꯤꯀꯣꯞꯇꯔ ꯌꯨꯁ ꯇꯧꯍꯟꯗꯣꯔꯦ꯫ ꯍꯦꯂꯤꯀꯣꯞꯇꯔ ꯁꯤꯖꯤꯟꯅꯔꯒ ꯑꯩꯈꯣꯏꯒꯤ ꯅꯥꯞꯀꯤ ꯀꯔꯤꯒꯤꯁꯦ ꯍꯦꯂꯤꯀꯣꯞꯇꯔ ꯇꯧꯔꯒ ꯆꯠꯍꯜꯂꯒ ꯆꯤꯡꯒꯤ ꯑꯦꯔꯤꯌꯥꯁꯤꯡꯗ ꯌꯨꯝ ꯃꯆꯥ ꯃꯆꯥ ꯁꯥꯔꯒ ꯂꯩꯔꯒ ꯇꯧꯔꯤꯕ ꯃꯇꯣꯟ ꯃꯇꯣꯟꯗꯅꯤꯀꯣ ꯍꯥꯏꯁꯦ꯫ ꯃꯥꯅꯦ, ꯃꯥꯅꯦ꯫ ꯈꯣꯡꯅ ꯆꯠꯄ ꯌꯥꯗꯕ꯫ ꯃꯁꯤꯒꯤ ꯄꯣꯠꯁꯤ, ꯃꯁꯤ ꯊꯨꯒꯥꯏꯍꯧꯗ꯭ꯔꯗꯤꯅꯦ, ꯑꯩꯈꯣꯏꯒꯤ ꯖꯦꯅꯦꯔꯦꯁꯟꯁꯤ ꯑꯩ ꯁꯨꯝ ꯈꯟꯕꯗ ꯑꯩꯈꯣꯏꯒꯤ ꯌꯨꯠ ꯃꯌꯥꯝ, ꯑꯉꯥꯡ ꯃꯌꯥꯝ ꯌꯦꯡꯉꯣ ꯅꯪ ꯍꯧꯖꯤꯛ꯫ ꯃꯥꯅꯤ꯫ ꯑꯉꯥꯡ ꯃꯌꯥꯝꯁꯦ, ꯑꯉꯥꯡ ꯃꯌꯥꯝꯁꯤ, ꯅꯍꯥ ꯃꯌꯥꯝꯁꯤ, ꯆꯍꯤ 17, 8, 15, 16, 17, 18, ꯁ꯭ꯀꯨꯜ ꯆꯠꯄ ꯑꯉꯥꯡ ꯃꯌꯥꯝꯁꯤ, ꯏꯚꯟ ꯅꯨꯄꯤ ꯃꯆꯥ ꯌꯥꯎꯅ ꯗ꯭ꯔꯒꯀꯤ ꯄꯣꯠ ꯑꯃꯈꯛ ꯃꯃꯤ ꯇꯥꯔꯛꯄꯗꯧꯅ ꯇꯧꯔꯦꯕ꯫ ꯑꯗꯨꯅ ꯃꯁꯤ ꯑꯩ ꯅꯍꯥꯟ ꯑꯩꯅ ꯍꯥꯏꯕꯗꯣ, ꯅꯨꯄꯤ ꯂꯥꯜ ꯑꯃꯈꯛ, ꯑꯦꯒꯦꯟꯁ ꯗ꯭ꯔꯒꯁ, ꯑꯗꯨꯒ ꯏꯂꯤꯁꯤꯠ ꯑꯜꯀꯣꯍꯣꯜ, ꯁꯤꯒꯤ ꯗꯥꯏꯂꯨꯇꯦꯠ ꯃꯌꯥꯝꯁꯦ, ꯁꯤꯒꯤ ꯃꯥꯌꯣꯛꯇ ꯑꯩꯈꯣꯏ ꯊꯨꯅ ꯍꯧꯍꯧꯕ ꯑꯃ ꯆꯪꯉꯦ꯫ ꯁꯣꯝꯗꯗꯤ ILP ꯊꯝꯃꯒ ꯑꯩꯈꯣꯏ ꯖꯦꯅꯦꯔꯦꯁꯟꯁꯤ ꯀꯜꯂꯅꯤ ꯍꯥꯏ, ꯏꯟꯗꯤꯖꯤꯅꯁ ꯄꯣꯄꯨꯂꯦꯁꯟ꯫ ꯁꯣꯝꯗꯅ ꯗ꯭ꯔꯒꯅ ꯂꯥꯏꯆꯨꯔꯕ ꯉꯥꯛꯇ ꯀꯜꯂꯒ ꯂꯩꯗꯣꯔꯕꯒꯤ ꯃꯃꯤꯁꯦ ꯑꯩꯉꯣꯟꯗ ꯐꯤꯜ ꯇꯧꯋꯦ꯫ ꯑꯗꯨꯅ ꯑꯃꯔꯣꯝꯗꯗꯤ ꯑꯃꯨꯛ ꯄꯣꯂꯤꯇꯤꯛꯁꯁꯤ ꯂꯩꯅꯔꯤꯕ ꯃꯑꯣꯡ ꯁꯤꯗꯩꯗ ꯑꯩ ꯇꯣꯛꯑꯁꯤꯔꯥ ꯑꯃꯨꯛ ꯈꯜꯂꯤ꯫ ꯑꯗꯨꯒ ꯑꯃꯨꯛ ꯁꯤꯒꯨꯝꯕꯒꯤ ꯈꯜꯂꯨꯔꯒꯅ ꯑꯩꯈꯣꯏ ꯆꯠꯈ꯭ꯔꯗꯤ ꯀꯅꯥ ꯇꯧꯍꯧꯒꯅꯤ ꯁꯤꯗꯤ? ꯃꯁꯤꯒꯤ ꯄꯣꯠꯁꯤ ꯀꯅꯥꯅ ꯇꯧꯍꯧꯒꯗꯒꯦ ꯀꯥꯏꯅ ꯈꯟꯕꯁꯨ ꯀꯟꯐ꯭ꯌꯨꯖꯟ ꯁ꯭ꯇꯦꯖꯅꯤ ꯍꯧꯖꯤꯛ ꯑꯩ ꯂꯩꯔꯤꯁꯦ꯫ ꯑꯩꯁꯨ ꯌꯥꯝ ꯄꯣꯂꯤꯇꯤꯛꯁꯀꯗꯤ ꯀꯣꯏꯇꯥꯟꯒ ꯇꯥꯟꯅꯗꯅ, ꯀꯩꯅꯣ ꯇꯧꯔꯤꯐꯥꯎ, ꯑꯩꯈꯣꯏꯒꯤ ꯈꯣꯡ ꯊꯥꯡ ꯉꯝꯗ꯭ꯔꯤꯐꯥꯎ ꯇꯧꯕꯒꯤ ꯅꯦꯆꯔꯗꯨꯗꯤ ꯑꯩꯗꯤ ꯇꯧꯔꯣꯏ꯫ ꯑꯩꯒꯤꯗꯤ ꯑꯩꯒꯤ ꯂꯩꯕꯥꯛꯀꯤ ꯑꯣꯏꯕ ꯇꯧꯕ ꯌꯥꯕ ꯈꯔ ꯇꯧꯔꯒ ꯑꯩ ꯂꯦꯝꯅ ꯇꯣꯛꯊꯣꯛꯀꯦꯅ ꯈꯟꯕ ꯅꯤꯄꯥꯅꯤ ꯑꯩ ꯑꯗꯨꯒꯤ ꯄꯣꯠ ꯑꯃꯗ꯫ ꯌꯥꯝꯅꯁꯨ ꯍꯩꯅꯗꯦꯕ ꯑꯩꯈꯣꯏ ꯄꯣꯂꯤꯇꯤꯛꯁꯀꯤ ꯃꯔꯛꯇ ꯃꯆꯥ ꯃꯆꯥ ꯌꯥꯝꯅ ꯅꯥꯇꯩ ꯆꯥꯗꯕ ꯃꯑꯣꯡꯒꯤ ꯄꯣꯂꯤꯇꯤꯛꯁꯁꯨ ꯌꯥꯎꯅꯔꯛꯑꯦꯕ ꯑꯗꯨꯝ꯫ ꯌꯥꯝ ꯑꯄꯤꯛꯄ ꯍꯥꯏꯇꯥꯔꯦ꯫ ꯑꯩꯈꯣꯏꯅ ꯑꯦꯛꯁꯄꯦꯛ ꯇꯧꯗꯕ꯫ ꯄꯣꯂꯤꯇꯤꯛꯁꯁꯤ ꯃꯦꯟꯂꯤꯗꯤ ꯂꯩꯕꯥꯛꯀꯤꯅꯦꯕ꯫ ꯃꯥꯅꯤ꯫ ꯂꯩꯕꯥꯛꯀꯤꯅꯤ꯫ ꯀꯦꯟꯗ꯭ꯔ ꯍꯥꯏꯁꯤ ꯑꯗꯨꯝ ꯑꯩꯈꯣꯏ ꯀꯦꯟꯗ꯭ꯔ ꯍꯥꯏꯁꯤ ꯑꯩ ꯂꯩꯔꯗꯤ ꯑꯗꯨꯝ ꯁꯦꯝꯗꯧ ꯂꯩꯔꯝꯃꯤ ꯃꯦꯟꯂꯤ꯫ ꯑꯗꯨꯅ ꯂꯩꯕꯥꯛꯂꯣꯝꯒꯤ ꯖꯥꯇꯤꯔꯣꯝꯗ ꯀꯣꯟꯁꯦꯟꯇ꯭ꯔꯦꯠ ꯇꯧꯒꯗꯕꯅꯤ꯫ ꯑꯗꯨ ꯃꯗꯨ ꯌꯥꯎꯔꯛꯇꯕꯒ ꯌꯥꯎꯔꯛꯄ ꯀꯥꯟꯗ ꯃꯔꯛꯇꯁꯨ, "ꯀꯔꯤꯅꯣ ꯑꯩꯅ ꯑꯩꯈꯣꯏ ꯁ꯭ꯇꯦꯠꯁꯤꯕꯨ ꯑꯩ ꯏꯇꯣꯝꯇ ꯊꯤꯀꯥ ꯂꯧꯕꯗꯧꯅ ꯇꯧꯔꯤꯁꯤꯕꯨ?" ꯀꯥꯏ ꯍꯥꯏꯕ꯫ ꯏꯇꯣꯝꯇ ꯑꯩꯒꯤ ꯔꯦꯁꯄꯣꯟꯁꯤꯕꯜ ꯉꯥꯛꯇꯔꯥꯅ ꯈꯜꯂꯣ꯫ ꯑꯧ꯫ ꯀꯔꯤꯅꯣ ꯇꯧꯔꯤꯁꯤꯕꯣ? ꯑꯗꯒꯤ ꯑꯗꯨ ꯊꯥꯗꯣꯛꯄꯁꯨ ꯌꯥꯗꯕ꯫ ꯍꯥꯏꯗꯤ ꯃꯣꯏ ꯂꯥꯛꯇ꯭ꯔꯦꯅꯦ, ꯅꯠꯇ꯭ꯔꯒ ꯃꯣꯏ ꯊꯋꯥꯏ ꯌꯥꯎꯗ꯭ꯔꯦꯅꯦ, ꯑꯩꯅ ꯇꯣꯛꯄꯁꯨ ꯌꯥꯗꯦꯕ꯫ ꯃꯔꯝꯗꯤ ꯁꯣꯝꯗ ꯂꯩꯕꯥꯛꯇꯤ ꯃꯥꯡꯗꯣꯔꯤ꯫ ꯃꯥꯅꯤ꯫ ꯑꯗꯨꯅ ꯑꯗꯨꯒꯨꯝꯕꯗꯨꯗ ꯈꯔ ꯑꯗꯨꯝ ꯀꯩꯅꯣ ꯇꯧꯋꯦ꯫ ꯑꯗꯨꯅ ꯍꯧꯖꯤꯛꯀꯤ ꯗ꯭ꯔꯒꯀꯤꯁꯦ ꯑꯩ ꯅꯣꯏꯗꯁꯨ ꯑꯄꯤꯜ ꯇꯧꯅꯤꯡꯉꯤ꯫ ꯈꯔ ꯑꯩꯒꯤ ꯀꯩꯅꯣ ꯇꯧꯔꯛꯀꯦ꯫ ꯑꯩ ꯃꯦꯗꯤꯌꯥꯒꯤ ꯍꯦꯂꯤꯀꯣꯞꯇꯔꯁꯦ ꯑꯩ ꯅꯣꯡ ꯅꯤꯅꯤꯒꯨꯝꯕ ꯁꯔꯚꯦ ꯇꯧꯒꯦ꯫ ꯃꯗꯩꯗ ꯌꯥꯔꯒꯗꯤ ꯑꯩ ꯃꯦꯗꯤꯌꯥꯒꯤ ꯒ꯭ꯔꯨꯞ ꯈꯔ ꯐꯣꯇꯣꯒ꯭ꯔꯥꯐ ꯊꯥꯔꯤꯕ ꯈꯣꯠꯂꯤꯕ ꯇꯧꯔꯤ ꯃꯌꯥꯝꯗꯨ ꯅꯦꯝꯅ ꯅꯦꯝꯅ ꯄꯥꯏꯔꯒ ꯀꯥꯞꯄꯒ ꯁꯤꯅ ꯖꯒꯥꯅꯤ, ꯁꯤꯅ ꯖꯒꯥꯅꯤ ꯇꯧꯔꯀꯥꯟꯗ ꯄꯕ꯭ꯂꯤꯛꯂꯤ ꯈꯪꯅꯕ ꯑꯃ ꯀꯜꯍꯧꯅꯕ ꯅꯠꯇ꯭ꯔꯒꯗꯤꯀꯣ, ꯑꯥꯏ ꯋꯥꯔꯤꯠ꯫ ꯗ꯭ꯔꯒꯀꯤ ꯃꯇꯥꯡꯁꯤ ꯂꯥꯛꯀꯥꯟꯗ ꯁꯥꯔ, ꯀꯩꯅꯣꯅꯦ, ꯑꯩꯈꯣꯏꯒꯤ ꯍꯧꯖꯤꯛ ꯑꯩꯈꯣꯏ ꯁ꯭ꯇꯦꯠꯁꯤ ꯗ꯭ꯔꯥꯏ ꯁ꯭ꯇꯦꯠꯅꯦꯅ ꯍꯥꯏꯔꯦ, ꯑꯗꯨꯕꯨ ꯑꯣꯜꯃꯣꯁ ꯗ꯭ꯔꯥꯏ ꯁ꯭ꯇꯦꯠꯅꯤ ꯍꯥꯏꯔꯒꯁꯨ ꯑꯩꯈꯣꯏ ꯐꯪꯉꯤꯕ ꯄꯣꯠꯁꯤꯡꯁꯤꯗꯤ ꯑꯗꯨꯝ ꯑꯦꯕꯥꯏꯂꯦꯕꯜ ꯑꯣꯏꯕ ꯑꯗꯨ ꯃꯁꯤ ꯏꯁꯨꯁꯤ ꯑꯗꯨꯝ ꯈꯟꯅꯗꯅ ꯑꯗꯨꯝ ꯂꯩꯕꯅꯤ꯫ ꯁꯤ ꯀꯃꯥꯏꯅ ꯌꯦꯡꯕꯤꯔꯤ? ꯍꯧꯖꯤꯛ ꯂꯩꯔꯤꯕ ꯁꯔꯀꯥꯔꯁꯤꯅ ꯀꯔꯤ ꯁ꯭ꯇꯦꯞ ꯄꯥꯏꯈꯠꯅꯕ ꯊꯧꯔꯥꯡ ꯇꯧꯔꯤ? ꯃꯁꯤꯒꯤ ꯃꯇꯥꯡꯗꯅꯤ ꯑꯩꯅ ꯑꯩꯒꯤ ꯏꯃꯥ ꯏꯕꯦꯜꯁꯤꯡ, ꯌꯥꯝꯅ ꯖꯥꯇꯤꯁꯤꯕꯨ ꯌꯥꯝꯅ ꯅꯨꯡꯁꯤꯕ, ꯀꯟꯕꯤꯅꯕ ꯍꯣꯠꯅꯔꯤꯕ, ꯍꯣꯠꯅꯕꯤꯔꯤꯕꯤ ꯁꯤꯚꯤꯜ ꯁꯣꯁꯥꯏꯇꯤ ꯏꯃꯥ ꯏꯕꯦꯜꯁꯤꯡꯗ ꯑꯩꯅ ꯑꯄꯤꯜ ꯇꯧꯅꯤꯡꯕꯁꯦ, ꯍꯧꯖꯤꯛꯁꯤ ꯁꯤꯁꯇꯦꯝ ꯑꯃ ꯂꯩꯇꯕꯅꯤꯅ ꯕ꯭ꯂꯦꯛꯁꯤꯁꯨ ꯄꯨꯔꯥ ꯊꯤꯡꯕ ꯉꯝꯗꯦ꯫ ꯑꯃꯗꯒꯤ ꯍꯥꯏ, ꯑꯃꯗꯒꯤ ꯍꯥꯏ, ꯑꯗꯨꯒꯤ ꯈꯨꯟꯒꯤ ꯑꯩꯈꯣꯏ ꯆꯠꯅꯕꯤꯅꯤ ꯍꯥꯏ, ꯑꯗꯨꯅ ꯑꯩꯈꯣꯏꯗꯤ ꯀꯁꯇꯃꯔꯤꯅꯤ ꯍꯥꯏ, ꯑꯩꯈꯣꯏꯗꯤ ꯑꯗꯨꯗꯩ ꯍꯧꯒꯠꯂꯛꯄꯅꯤ ꯍꯥꯏ, ꯊꯤꯡꯕꯁꯨ ꯉꯝꯗꯦ꯫ ꯊꯧꯕꯥꯜꯒꯤ ꯑꯦꯔꯤꯌꯥꯗ ꯅꯍꯥꯟ ꯌꯨꯉꯥꯡ ꯌꯥꯜꯂꯒ ꯌꯣꯜ ꯂꯩꯔꯝꯃꯤꯗꯨꯅꯤ꯫ ꯑꯗꯨꯅ ꯑꯩꯅ ꯃꯌꯥꯝꯗ ꯑꯩꯅ ꯑꯄꯤꯜ ꯇꯧꯅꯤꯡꯕꯅ, ꯃꯁꯤ ꯐꯖꯅ ꯔꯤꯒꯨꯂꯦꯠ ꯇꯧꯔꯒ, ꯍꯥꯏꯖꯤꯅꯤꯛ ꯑꯣꯏꯕ ꯃꯑꯣꯡꯗ ꯄꯥꯔꯃꯤꯠ ꯄꯤꯔꯒ, ꯌꯨꯉꯥꯡ ꯑꯣꯏꯔꯒꯁꯨ ꯄꯥꯔꯃꯤꯠ ꯄꯤꯔꯒ ꯃꯐꯝ ꯆꯥꯅ ꯌꯣꯜꯍꯜꯂꯒ, ꯍꯛꯆꯥꯡ ꯁꯣꯛꯇꯕ ꯃꯑꯣꯡꯗ, ꯆꯍꯤ ꯀꯌꯥꯗꯩꯅ ꯀꯌꯥ ꯐꯥꯎꯒꯤ ꯃꯅꯨꯡꯗ ꯍꯤꯗꯥꯛ ꯌꯣꯟꯁꯤꯒꯦ ꯌꯣꯜꯂꯣꯏꯁꯤꯒꯦ, ꯁꯤꯅ ꯁꯤ ꯇꯧꯁꯤ ꯍꯥꯏꯕꯒꯤ ꯑꯗꯨꯒꯨꯝꯕꯒꯤ ꯄꯣꯠ ꯑꯃ ꯐꯖꯅ ꯇꯧꯔꯒ, ꯑꯗꯒꯤ ꯂꯣꯀꯦꯜꯒꯤ ꯁꯨꯡꯉꯤꯕꯁꯤꯡꯁꯤꯁꯨ ꯑꯩꯈꯣꯏꯅ ꯕꯤꯜ ꯑꯃ ꯃꯨꯚ ꯇꯧꯔꯒ ꯂꯩꯖꯈ꯭ꯔꯦꯗꯅ, ꯃꯁꯤ not for sale in Manipur, not use in state of Manipur ꯍꯥꯏꯅ ꯇꯧꯔꯒ, ꯃꯄꯥꯟꯒꯤ ꯃꯤꯅꯁꯨ ꯗꯤꯃꯥꯟ ꯌꯥꯝ ꯂꯩꯕ, ꯁꯤꯒꯨꯝꯕꯁꯤ ꯊꯥꯗꯣꯛꯈ꯭ꯔꯒ ꯁ꯭ꯇꯦꯠ ꯔꯦꯚꯤꯅ꯭ꯌꯨꯁꯨ ꯀꯥꯕ, ꯍꯛꯆꯥꯡꯁꯨ ꯐꯕ ꯍꯥꯏꯗꯅ ꯑꯗꯨꯃꯥꯏꯅ, ꯖꯤꯠ, ꯑꯩꯗꯤ ꯄꯥꯝꯕꯅꯦ꯫ ꯑꯗꯨꯕꯨ ꯑꯩꯈꯣꯏꯒꯤ ꯁꯤꯚꯤꯜ ꯁꯣꯁꯥꯏꯇꯤ ꯂꯩꯔꯤꯕ, ꯑꯗꯩ ꯏꯃꯥ ꯏꯕꯦꯜꯁꯤꯡꯒꯤꯒ ꯃꯣꯏꯒ ꯑꯩꯈꯣꯏꯒ ꯋꯥꯈꯜꯗꯣ ꯍꯥꯏꯐꯦꯠ ꯇꯥꯟꯅꯗꯕꯗꯤ ꯅꯨꯡꯉꯥꯏꯇꯕꯅꯤꯅ, ꯃꯗꯨꯒꯤ ꯃꯇꯝ ꯈꯔ ꯉꯥꯏꯕꯅꯦ꯫ ꯑꯗꯨꯅ ꯑꯩ ꯑꯄꯤꯜ ꯇꯧꯅꯤꯡꯉꯤ ꯃꯌꯥꯝꯗ, ꯑꯌꯨꯛ ꯌꯨ ꯊꯛꯄꯗꯒꯤ ꯁꯤꯔꯤꯕ ꯃꯤꯒꯤ ꯃꯁꯤꯡꯒ ꯗ꯭ꯔꯒ ꯆꯥꯕꯗꯒꯤ ꯁꯤꯔꯤꯕ ꯃꯁꯤꯡꯒꯗꯤ ꯌꯨ ꯊꯛꯄꯅ ꯃꯁꯤꯡ ꯍꯦꯜꯂꯦꯕ ꯍꯧꯖꯤꯛ ꯐꯥꯎꯒꯤ ꯑꯣꯏꯅꯗꯤ, ꯑꯩꯒꯤ ꯔꯦꯀꯣꯔꯠꯇ꯫ ꯑꯗꯨꯅ ꯃꯁꯤꯒꯨꯝꯕꯁꯤꯗꯒꯤ ꯁꯦꯞ ꯇꯧꯅꯅꯕ ꯌꯥꯝꯅ ꯂꯤꯒꯦꯂꯥꯏꯁ ꯇꯧꯔꯒ, ꯐꯖꯅ ꯄꯥꯔꯃꯤꯠ ꯄꯤꯔꯒ, ꯃꯐꯝ ꯆꯥꯅ ꯆꯥꯅ ꯊꯝꯃꯒ, ꯆꯍꯤ ꯁꯨꯛꯇꯒꯤ ꯍꯦꯜꯂꯗꯤ ꯌꯦꯟꯕ ꯌꯥꯔꯣꯏꯀꯣ, ꯄꯨꯡ ꯁꯨꯛꯇꯒꯤ ꯍꯦꯜꯂꯗꯤ ꯌꯦꯟꯕ ꯌꯥꯔꯣꯏꯀꯣ ꯍꯥꯏꯕꯒꯨꯝꯕꯒꯤ ꯔꯦꯁꯇ꯭ꯔꯤꯛꯁꯟ ꯊꯝꯃꯒ ꯑꯗꯣꯝꯗ ꯑꯃ ꯇꯧꯕ ꯌꯥꯔꯕ, ꯐꯣꯔꯦꯟ ꯂꯤꯀꯔꯁꯀꯤꯅ꯫ ꯑꯗꯨꯒ ꯁꯣꯝꯒꯤ ꯑꯩꯈꯣꯏ ꯀꯟꯇ꯭ꯔꯤ ꯂꯤꯀꯔꯁꯀꯤꯅ ꯑꯩꯈꯣꯏꯒꯤ ꯊꯕꯛ ꯁꯨꯖꯔꯤꯕ, ꯄꯨꯊꯣꯛꯆꯔꯤꯕ ꯃꯌꯥꯝꯁꯨ ꯄꯨꯊꯣꯛꯆꯕ, ꯅꯥꯠꯀꯤꯁꯨ ꯄꯨꯊꯣꯛꯆꯕ ꯍꯥꯏꯔꯤꯕ ꯄꯣꯠꯁꯤ ꯌꯥꯝꯅ ꯍꯥꯏꯖꯤꯅꯤꯛ ꯑꯣꯏꯕ ꯃꯑꯣꯡꯗ ꯀꯝꯄꯅꯤ ꯑꯐꯕ ꯇꯥꯟꯅꯔꯒ ꯃꯄꯥꯟꯗ ꯊꯥꯗꯣꯛꯈꯤꯅꯅꯕꯒꯤ ꯄꯣꯠ ꯑꯅꯤꯁꯤꯗ ꯌꯥꯕꯤꯔꯒꯗꯤꯕ ꯑꯩꯈꯣꯏ ꯁ꯭ꯇꯦꯠꯁꯦ ꯃꯤꯁꯤ ꯃꯤꯅꯥ ꯃꯔꯝ ꯆꯥꯗꯅ ꯇꯧꯕ, ꯌꯨꯅ ꯗ꯭ꯔꯒꯅ ꯇꯧꯔꯤꯕꯁꯤꯗꯒꯤꯁꯨ ꯀꯟꯕ ꯉꯝꯒꯅꯤ꯫ ꯑꯗꯨꯒ ꯍꯛꯆꯥꯡꯁꯨ ꯁꯣꯛꯑꯦꯅ ꯑꯩꯗꯤ ꯑꯗꯨꯃꯥꯏꯅ ꯐꯤꯜ ꯇꯧꯏ꯫ ꯇꯣꯉꯥꯟ ꯇꯣꯉꯥꯟꯕ ꯏꯁꯨꯁꯤꯡꯗ ꯉꯁꯥꯏ ꯈꯟꯅꯖꯔꯦ꯫ ꯃꯔꯨꯑꯣꯏꯅ ꯑꯩꯈꯣꯏ ꯃꯅꯤꯄꯨꯔꯁꯤꯒꯤ ꯂꯝꯗꯝꯁꯤ ꯑꯩꯈꯣꯏꯒꯤ ꯁ꯭ꯄꯣꯔꯠꯁꯀꯤ ꯄꯥꯋꯔ ꯍꯥꯎꯁꯅꯤ ꯍꯥꯏ, ꯑꯗꯨꯒ ꯑꯥꯔꯠ ꯑꯦꯟ ꯀꯜꯆꯔ ꯑꯗꯨꯒ ꯁ꯭ꯄꯣꯔꯠꯁꯤꯅ ꯑꯩꯈꯣꯏ ꯃꯥꯂꯦꯝ ꯃꯁꯛ ꯇꯥꯛꯏ꯫ ꯁꯣ ꯐꯥꯔ ꯑꯩꯈꯣꯏ ꯁ꯭ꯄꯣꯔꯠꯁ ꯃꯁꯥꯟꯅ ꯁꯥꯟꯅꯔꯤꯕ ꯁꯥꯟꯅꯔꯣꯏꯁꯤꯡꯗ ꯀꯔꯤ ꯀꯔꯤ ꯍꯥꯏꯔꯤꯕ ꯁꯤꯒꯤ ꯒꯦꯝꯁ ꯑꯦꯟ ꯁ꯭ꯄꯣꯔꯠꯁꯀꯤ ꯂꯝꯗꯗꯤ ꯀꯔꯤ ꯀꯔꯤ ꯗꯤꯕꯂꯞ ꯇꯧꯅꯕ ꯄ꯭ꯂꯥꯟ ꯂꯩꯕ ꯂꯩꯔꯦ, ꯁꯥꯔ? ꯁ꯭ꯄꯣꯔꯠꯁꯀꯤꯁꯤ ꯁꯤꯗꯤ ꯋꯥꯔꯜ ꯅꯣꯟ ꯀꯩꯅꯣ ꯇꯥꯔꯦ, ꯐꯦꯛꯅꯤ꯫ ꯑꯩꯈꯣꯏꯅ ꯍꯧꯖꯤꯛ ꯑꯩꯈꯣꯏ 79ꯗ ꯀꯥꯂꯤꯀꯠꯇ ꯐ꯭ꯂꯠ ꯂꯥꯏꯠ ꯊꯥꯜꯂꯒ ꯁꯥꯟꯅꯩ꯫ ꯀꯝꯄꯤꯇꯤꯁꯟ ꯆꯠꯄ ꯃꯇꯝꯗ ꯑꯥꯗ ꯁꯥꯟꯅꯒꯗꯧꯔꯤꯕ ꯃꯐꯝꯗꯨꯒꯤ ꯄꯣꯠꯇꯨ ꯑꯩꯈꯣꯏ ꯁꯤꯗ ꯄ꯭ꯔꯦꯛꯇꯤꯁꯇ ꯇꯧꯕ ꯆꯪꯉꯤ꯫ ꯑꯗꯨꯒꯤ ꯗꯤꯁꯑꯦꯗꯚꯥꯟꯇꯦꯖ ꯑꯃ ꯑꯩꯈꯣꯏ ꯁꯤꯗꯩꯗ ꯃꯗꯨꯒꯤ ꯐꯦꯁꯤꯂꯤꯇꯤ ꯂꯩꯇꯕꯒꯤ ꯗꯤꯁꯑꯦꯗꯚꯥꯟꯇꯦꯖꯅꯤ ꯅꯍꯥꯟꯒꯩ ꯇꯧꯔꯝꯃꯤꯗꯣ꯫ ꯑꯦꯁꯇ꯭ꯔꯣꯇꯔꯐꯇ ꯑꯥꯗ ꯐꯨꯠꯕꯣꯜ ꯁꯥꯟꯅꯔꯦ, ꯁꯤꯗ ꯑꯦꯁꯇ꯭ꯔꯣꯇꯔꯐ ꯂꯩꯇꯦ꯫ ꯑꯦꯛꯖꯥꯝꯄꯜꯅꯤ꯫ ꯑꯗꯨꯒꯨꯝꯕꯒꯤ ꯄꯣꯠ ꯃꯌꯥꯝꯗꯨꯅꯤ ꯉꯁꯤ ꯑꯩꯈꯣꯏꯅ ꯍꯧꯖꯤꯛ, ꯍꯌꯦꯡ ꯍꯪꯆꯤꯠ ꯑꯩꯗꯤ ꯇꯥꯔꯤꯛ 1 ꯅꯪꯉꯣ ꯍꯥꯏꯕꯅꯤ, ꯅꯪꯒꯗ꯭ꯔꯥ ꯅꯪꯉꯣꯏꯗ꯭ꯔꯥ, ꯈꯨꯃꯟ ꯂꯝꯄꯥꯛꯀꯤ ꯃꯦꯟ ꯁ꯭ꯇꯦꯗꯤꯌꯝ ꯑꯅꯤꯒꯤ, ꯍꯣꯀꯤ ꯑꯃꯗꯤ ꯐꯨꯠꯕꯣꯜ ꯑꯅꯤꯒꯤ ꯐ꯭ꯂꯠ ꯂꯥꯏꯠ ꯍꯧꯖꯤꯛ ꯌꯨꯡꯈꯠꯇꯤ ꯌꯨꯡꯈꯠꯂꯦ ꯍꯥꯏ꯫ ꯑꯩ ꯍꯌꯦꯡꯗꯤ ꯉꯥꯛꯇꯕꯨ ꯆꯠꯀꯦ ꯈꯜꯂꯤ꯫ ꯑꯁꯤꯃ, ꯑꯁꯤꯗ ꯅꯠꯇꯦ, ꯍꯧꯖꯤꯛ ꯑꯩꯒꯤ ꯍꯤꯜ ꯗꯤꯁꯇ꯭ꯔꯤꯛꯀꯤꯗ ꯂꯩꯔꯤꯕ ꯑꯦꯔꯤꯌꯥ ꯈꯔꯗ, ꯑꯩꯈꯣꯏꯒꯤ ꯃꯇꯝ, ꯑꯩꯅ ꯁ꯭ꯄꯣꯔꯠꯁ ꯃꯤꯅꯤꯁꯇꯔ ꯄꯥꯏꯔꯤꯉꯩ, ꯇꯥꯃꯣ ꯏꯕꯣꯕꯤ ꯂꯩꯔꯤꯉꯩꯗ ꯑꯩꯈꯣꯏꯒꯤ ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡ ꯑꯌꯥꯝꯕꯁꯦ ꯑꯩꯈꯣꯏ ꯃꯤꯅꯤ ꯁ꯭ꯄꯣꯔꯠꯁ ꯀꯝꯄ꯭ꯂꯦꯛꯁ ꯑꯌꯥꯝꯕ ꯂꯣꯏꯅ ꯁꯥꯔꯝꯃꯕꯅꯤ꯫ ꯑꯗꯨ ꯂꯣꯏꯕ ꯂꯣꯏꯗꯕ, ꯑꯗ ꯐꯪꯁꯟ ꯇꯧꯕ ꯇꯧꯗꯕ ꯈꯔ ꯌꯥꯎꯔꯦ꯫ ꯑꯗꯨ ꯍꯧꯖꯤꯛ ꯑꯌꯥꯝꯕ ꯂꯣꯏꯁꯤꯜꯂꯒ ꯃꯗꯨꯗꯁꯨ ꯃꯐꯝ ꯆꯥꯕ ꯖꯒꯥꯗ ꯐ꯭ꯂꯠ ꯂꯥꯏꯠꯀꯤ ꯐꯦꯁꯤꯂꯤꯇꯤ, ꯑꯦꯁꯇ꯭ꯔꯣꯇꯔꯐꯀꯤ ꯐꯦꯁꯤꯂꯤꯇꯤ ꯄꯤꯕ, ꯑꯗꯒꯤ ꯀꯅꯥꯒꯨꯝꯕ ꯖꯒꯥꯗ ꯕꯦꯗꯃꯤꯟꯇꯟꯒꯤꯒꯗꯤ ꯑꯩꯈꯣꯏ ꯀꯩꯅꯣꯗ, ꯍꯤꯜ, ꯀꯩꯅꯣꯗꯒꯗꯤ ꯌꯥꯝ ꯆꯥꯎꯅ ꯐꯖꯅ ꯁꯥꯔꯦ, ꯁꯦꯅꯥꯄꯇꯤꯗꯒꯗꯤ꯫ ꯑꯗꯒꯤ ꯏꯟꯗꯣꯔ ꯍꯣꯜ ꯂꯣꯏꯅ ꯌꯥꯎꯏ, ꯁꯥꯔꯤꯕ ꯃꯌꯥꯝꯁꯦ, ꯆꯤꯡꯒꯤ ꯍꯦꯗꯀ꯭ꯋꯥꯔꯇꯔꯁꯤꯡ ꯁꯥꯔꯤꯕ꯫ ꯑꯗꯨꯅ ꯁ꯭ꯄꯣꯔꯠꯁꯀꯤꯗꯗꯤ ꯑꯩꯈꯣꯏ ꯒꯣꯔꯃꯦꯟꯒꯤ ꯄꯤꯐꯝ ꯊꯣꯛꯄ ꯐꯦꯁꯤꯂꯤꯇꯤ, ꯒꯣꯜ ꯃꯦꯗꯥꯂꯤꯁꯁꯤꯡꯗ ꯄꯤꯒꯗꯕ ꯑꯗꯨꯝ ꯄꯤꯔꯤ꯫ ꯆꯍꯤꯒꯤ ꯏꯟꯇꯔꯅꯦꯁꯅꯦꯜ ꯂꯦꯚꯦꯜꯗ ꯐꯪꯉꯛꯄꯁꯤꯡ ꯑꯩꯈꯣꯏ ꯑꯗꯨꯝ ꯃꯈꯣꯏ ꯄꯤꯔꯤ꯫ ꯏꯟꯇꯔꯅꯦꯁꯅꯦꯜꯒꯤ, ꯅꯦꯁꯅꯦꯜ ꯂꯦꯚꯦꯜꯒꯤ ꯇꯣꯔꯅꯥꯃꯦꯟꯁꯤꯡ ꯇꯧꯒꯦ ꯍꯥꯏꯕ ꯃꯇꯝꯗ ꯑꯩꯈꯣꯏꯒꯤ ꯒꯣꯔꯃꯦꯟꯗꯒꯤ ꯑꯗꯨꯝ ꯐꯟꯗꯤꯡ ꯆꯞ ꯆꯥꯅ ꯔꯨꯜꯁ ꯑꯃ, ꯄꯣꯂꯤꯁꯤ ꯑꯃ ꯁꯦꯝꯃꯒ ꯂꯩꯈ꯭ꯔꯕꯅꯤꯅ ꯑꯗꯨꯗꯤ ꯑꯗꯨꯝ ꯁꯤꯗ ꯑꯩꯈꯣꯏ ꯑꯦꯗꯞ ꯇꯧꯔꯤ꯫ ꯇꯧꯕꯇꯕꯨ ꯑꯅꯧꯕ ꯀꯝꯄꯤꯇꯤꯁꯟ, ꯑꯅꯧꯕ ꯂꯥꯛꯏꯕ ꯏꯔꯥꯁꯤꯗ ꯃꯤꯠ ꯇꯧꯕ ꯉꯝꯅꯅꯕ ꯏꯟꯐ꯭ꯔꯥꯁ꯭ꯇ꯭ꯔꯛꯆꯔ, ꯃꯗꯨꯒꯤ ꯄꯣꯠꯁꯤꯡꯗꯣ ꯈꯔꯈꯩꯗꯤ ꯋꯥꯠꯂꯤ, ꯈꯔꯈꯩꯗꯤ ꯋꯥꯠꯂꯤꯅ ꯑꯩ ꯑꯩ ꯑꯥꯔꯠ ꯑꯦꯟ ꯀꯜꯆꯔꯗ ꯇꯦꯟꯇꯛꯅ ꯑꯃꯨꯛ ꯂꯥꯛꯆꯒꯦ꯫ ꯑꯥꯔꯠ ꯑꯦꯟ ꯀꯜꯆꯔꯒꯤ ꯂꯝꯁꯤꯗꯁꯨ ꯇꯣꯉꯥꯟ ꯇꯣꯉꯥꯟꯕ ꯑꯩꯈꯣꯏ ꯁꯨꯃꯥꯡ ꯂꯤꯂꯥꯒꯤ ꯑꯥꯔꯇꯤꯁ ꯂꯩ, ꯑꯗꯒꯤ ꯑꯔꯤ ꯑꯔꯤꯕ, ꯑꯗꯒꯤ ꯑꯏꯕꯁꯤꯡ ꯃꯌꯥꯝ ꯄꯨꯛꯅꯤꯡ ꯊꯧꯒꯠꯄꯒꯤ ꯋꯥꯐꯝ ꯊꯥꯔꯦ꯫ ꯑꯥꯔꯠ ꯑꯦꯟ ꯀꯜꯆꯔꯒꯤ ꯂꯝꯁꯤꯗꯁꯨ ꯀꯗꯥꯏ ꯑꯦꯔꯤꯌꯥꯗ ꯑꯩꯈꯣꯏ ꯗꯤꯕꯂꯞ ꯇꯧꯕ ꯗꯔꯀꯥꯔ ꯂꯩꯅ ꯈꯟꯕꯤ, ꯁꯥꯔ? ꯑꯥꯔꯠ ꯑꯦꯟ ꯀꯜꯆꯔꯒꯤꯁꯤ ꯑꯩꯈꯣꯏꯒꯤ ꯀꯣꯡꯀ꯭ꯔꯤꯠ ꯑꯣꯏꯕ ꯄꯣꯂꯤꯁꯤ ꯂꯣꯏꯔꯕꯅꯤ꯫ ꯄꯣꯂꯤꯁꯤ ꯂꯣꯏꯔꯕꯅꯤ, ꯃꯗꯨ ꯑꯩ ꯀꯦꯕꯤꯅꯦꯠꯇ ꯄꯨꯊꯣꯛꯑꯒ ꯃꯗꯨꯃ ꯄꯣꯂꯤꯁꯤꯗꯨꯃ ꯑꯩ ꯏꯝꯄ꯭ꯂꯤꯃꯦꯟ ꯇꯧꯅꯕ ꯇꯧꯒꯦ꯫ ꯑꯩꯈꯣꯏ ꯑꯥꯔꯠ ꯑꯦꯟ ꯀꯜꯆꯔꯁꯤ ꯑꯩꯈꯣꯏꯒ ꯊꯥꯅꯕ ꯌꯥꯗ꯭ꯔꯕ, ꯑꯩꯈꯣꯏꯒꯤ ꯏꯟꯕꯣꯔꯟ, ꯂꯥꯏꯒ ꯃꯤꯒ ꯁꯝꯅꯕ ꯃꯇꯝꯗꯒꯤ ꯍꯧꯅ ꯇꯧꯔꯀꯥꯟꯗ ꯉꯁꯤ ꯑꯗꯨꯅꯕꯨ ꯄ꯭ꯔꯤꯊꯤꯕꯤꯗ ꯑꯩꯈꯣꯏ ꯃꯅꯤꯄꯨꯔ ꯁꯛ ꯇꯥꯛꯄ ꯉꯝꯃꯤꯅꯤ꯫ ꯑꯗꯣ ꯑꯥꯔꯠ ꯑꯦꯟ ꯀꯜꯆꯔꯁꯤꯗ ꯑꯩꯈꯣꯏꯅ ꯇꯧꯅꯤꯡꯕꯗꯤ ꯌꯥꯝꯃꯦ꯫ ꯑꯥꯔꯠ ꯑꯦꯟ ꯀꯜꯆꯔꯗ ꯗꯦꯗꯤꯀꯦꯠ ꯇꯧꯖꯔꯕ ꯑꯍꯜ ꯂꯃꯟꯁꯤꯡ, ꯑꯥꯔꯇꯤꯁꯁꯤꯡ, ꯒꯣꯔꯃꯦꯟ ꯑꯩꯈꯣꯏꯅ ꯃꯇꯦꯡ ꯄꯥꯡꯕ ꯌꯥꯕ ꯂꯦꯕꯦꯜ ꯄꯥꯡꯕ ꯉꯝꯗ꯭ꯔꯤ꯫ ꯁꯤ ꯄꯨꯝꯅꯃꯛꯁꯦ ꯑꯖꯤꯠ ꯀꯩꯅꯣꯗ ꯇꯧꯋꯦꯕ, ꯑꯩꯈꯣꯏꯒꯤ ꯁ꯭ꯇꯦꯠꯀꯤ ꯔꯤꯁꯣꯔꯁꯇ, ꯔꯦꯚꯤꯅ꯭ꯌꯨ ꯔꯤꯁꯣꯔꯁ, ꯌꯥꯝ ꯃꯔꯨ ꯑꯣꯏꯅ ꯑꯩꯈꯣꯏꯒꯤ ꯁ꯭ꯇꯦꯠꯀꯤ ꯔꯦꯚꯤꯅ꯭ꯌꯨ ꯔꯤꯁꯣꯔꯁꯁꯦ, ꯍꯧꯖꯤꯛꯀꯤ ꯍꯥꯏꯔꯤꯕ ꯑꯗꯨꯝꯕ ꯔꯤꯁꯣꯔꯁ ꯂꯥꯛꯀꯗꯕ ꯃꯌꯥꯝꯁꯦ ꯊꯤꯡꯉ ꯊꯤꯡꯉꯒ ꯂꯣꯏ ꯂꯩꯕꯅꯤꯅ ꯑꯩꯈꯣꯏ ꯁ꯭ꯇꯦꯠꯁꯤ ꯂꯣꯏꯅ ꯐꯨꯜꯂꯤ ꯗꯤꯄꯦꯟ ꯃꯄꯥꯟꯗꯒꯤ ꯇꯧꯋꯦꯕ꯫ ꯑꯗꯨꯅꯅꯦ ꯑꯩꯅ ꯉꯔꯥꯡ ꯅꯍꯥꯟꯗ ꯑꯩꯅ, "ꯑꯣ, ꯑꯩꯈꯣꯏ ꯏꯪꯈꯣꯜ ꯀꯣꯏꯁꯦ, ꯃꯅꯥ ꯃꯈꯣꯡ ꯊꯥꯁꯤ, ꯇꯤꯜꯍꯧ ꯀꯩꯗꯧꯕꯩ, ꯇꯤꯜꯍꯧ ꯃꯃꯜ ꯑꯥꯗ ꯋꯥꯡꯒꯦ ꯋꯥꯡꯁꯅꯨ, ꯑꯩꯈꯣꯏ ꯁꯤꯗꯩꯗ ꯑꯩꯈꯣꯏ ꯍꯥꯟꯅ ꯑꯩꯈꯣꯏꯒꯤ ꯏꯪꯈꯣꯜꯗꯒꯤ ꯑꯩꯈꯣꯏ ꯐꯣꯛꯑ ꯐꯣꯛꯑꯒ ꯇꯤꯜꯍꯧ ꯆꯥꯔꯝꯃꯦꯕ꯫ ꯑꯩꯈꯣꯏ ꯕꯖꯥꯔꯗꯒꯤ ꯇꯤꯜꯍꯧ ꯂꯩꯔꯝꯗꯦ꯫ ꯂꯧꯕꯨꯛ ꯃꯌꯥꯝ ꯑꯃ ꯂꯩꯔꯤ, ꯆꯤꯡ ꯃꯌꯥꯝ ꯑꯃ ꯂꯩꯔꯤ, ꯑꯩꯈꯣꯏ ꯊꯕꯛ ꯁꯨꯁꯦꯅ" ꯑꯩꯅ ꯉꯔꯥꯡ ꯅꯍꯥꯟ ꯑꯩꯅ ꯇꯧꯖꯔꯤꯗꯣ꯫ ꯑꯗꯨꯅ ꯍꯧꯖꯤꯛꯀꯤ ꯑꯥꯔꯠ ꯑꯦꯟ ꯀꯜꯆꯔꯒꯤꯁꯤ ꯇꯧꯅꯤꯡꯕ ꯌꯥꯝꯅ ꯂꯩ꯫ ꯍꯧꯖꯤꯛ ꯇꯧꯔꯤꯁꯤꯗꯤ 10-20% ꯈꯛꯇꯅꯤ꯫ ꯃꯣꯏꯗ ꯑꯩꯈꯣꯏꯅ ꯌꯥꯝ ꯐꯖꯅ ꯏꯟꯀꯔꯦꯖꯃꯦꯟ ꯇꯧꯕ, ꯂꯤꯂꯥꯒ ꯌꯥꯎꯔꯤꯒꯁꯤ, ꯂꯤꯂꯥ ꯂꯣꯏꯔꯦ, ꯂꯣꯏꯔꯦ ꯑꯗꯨꯝ꯫ ꯀꯅꯥꯅꯣꯝ ꯅꯥꯔꯀꯥꯟꯗ ꯃꯣꯏꯒꯤ ꯍꯟꯅ ꯌꯦꯡꯕꯤꯅꯕ ꯃꯣꯏꯒꯤ ꯂꯩꯇꯦ꯫ ꯑꯗꯨꯕꯨ ꯑꯩꯅ ꯑꯩꯈꯣꯏꯒꯤ ꯍꯦꯜꯊ ꯁ꯭ꯀꯤꯝ ꯁꯤꯗꯤ ꯂꯣꯏꯅ ꯑꯥꯔꯇꯤꯁꯁꯤꯡ ꯈꯨꯗꯤꯡꯃꯛꯇ, ꯃꯁꯥꯅ ꯑꯦꯄ꯭ꯂꯥꯏ ꯇꯧꯔꯝꯗꯕ ꯂꯧꯔꯝꯗ꯭ꯔꯗꯤ ꯈꯪꯗ꯭ꯔꯦꯀꯣ, ꯑꯥꯔꯇꯤꯁ ꯈꯨꯗꯤꯡꯃꯛꯇꯗꯤ ꯃꯗꯨꯒꯤꯗꯣ ꯏꯅꯥꯛ ꯈꯨꯟꯒꯦꯔꯥ ꯂꯥꯏꯔꯒꯦꯔꯥ ꯃꯗꯨ ꯑꯦꯛꯖꯦꯝ ꯇꯧ꯫ ꯁꯦ, ꯂꯥꯏꯛ ꯑꯩꯅ ꯖꯔꯅꯦꯂꯤꯁꯀꯤꯗ ꯇꯧꯖꯩꯗꯅ, ꯁꯨꯃꯥꯏꯅ ꯑꯥꯔꯇꯤꯁꯁꯤꯡꯁꯤꯁꯨ, ꯑꯗꯒꯤ ꯑꯩꯈꯣꯏꯒꯤ ꯏꯚꯟ ꯍꯣꯀꯔꯁꯤꯡ ꯂꯩꯔꯤꯕ ꯁꯨꯝꯕꯁꯤꯗꯁꯨ ꯑꯩ ꯑꯅꯥ ꯂꯥꯏꯌꯦꯡ ꯁꯪꯒꯤ ꯑꯗꯒꯤ ꯕꯦꯅꯤꯐꯤꯠ ꯃꯌꯥꯝꯁꯤꯗꯤ ꯑꯦꯛꯖꯦꯝ ꯇꯧꯔꯒ ꯈꯣꯠꯂꯒ ꯃꯣꯏꯗ ꯄꯤꯕꯅꯤ꯫ ꯑꯗꯨ ꯑꯗꯨꯅꯗꯤ ꯍꯤꯡꯕꯁꯨ ꯉꯝꯗꯦꯗꯣ꯫ ꯍꯧꯖꯤꯛꯀꯤ ꯄꯨꯡ ꯌꯩꯅꯤ, ꯄꯨꯡ ꯌꯩꯔꯤꯉꯩ ꯀꯜꯂꯦ꯫ ꯍꯌꯦꯡ ꯄꯨꯡ ꯌꯩꯕ ꯉꯝꯗ꯭ꯔꯀꯥꯟꯗ ꯑꯗꯨꯒꯨꯝꯕꯒꯤ ꯁ꯭ꯀꯤꯝꯒꯁꯦ, ꯍꯧꯖꯤꯛ ꯃꯁꯤꯒꯁꯤ ꯐꯖꯅ ꯊꯝꯕꯤꯔꯒꯗꯤ ꯑꯩꯈꯣꯏꯒꯤ ꯌꯪꯒꯔ ꯖꯦꯅꯦꯔꯦꯁꯟꯁꯦ ꯍꯦꯟꯅ ꯃꯗꯨꯗ ꯑꯦꯇ꯭ꯔꯦꯛ ꯇꯧꯅꯤ꯫ ꯑꯗꯨꯅ ꯃꯗꯨꯒꯤꯗꯣ ꯑꯩ ꯄꯣꯂꯤꯁꯤꯁꯤꯗ ꯍꯥꯞꯄꯒ, ꯄꯦꯟꯁꯤꯜ ꯁ꯭ꯀꯤꯝ ꯈꯪꯗꯦ, ꯀꯔꯤ ꯈꯪꯗꯦ, ꯃꯣꯏ ꯑꯦꯟꯀꯔꯦꯖ ꯇꯧꯅꯕ ꯍꯥꯏꯇꯥꯔꯦ, ꯈꯔ ꯍꯣꯠꯅꯒꯦ꯫ ꯌꯥꯝ ꯂꯨꯔꯤꯁꯦ, ꯁꯤꯒꯨꯝꯕꯒꯤ ꯊꯕꯛ ꯇꯧꯒꯗꯕꯁꯦ, ꯃꯥꯡꯗ ꯆꯠꯅꯅꯕꯒꯤ ꯄ꯭ꯔꯖꯥꯒꯤ, ꯁꯦ ꯑꯩꯅ ꯍꯦꯜꯊ ꯁ꯭ꯀꯤꯝꯒꯤ, ꯁꯣꯠꯊꯔꯕꯁꯤꯡꯒꯤ, ꯂꯥꯏꯔꯤꯛ ꯇꯝꯕꯒꯤ, ꯑꯗꯒꯤ ꯆꯤꯡꯒꯤ ꯄ꯭ꯔꯖꯥꯒꯤ, ꯏꯃꯥ ꯃꯥꯔꯀꯦꯠꯀꯤ, ꯋꯥꯇꯔ ꯁꯄ꯭ꯂꯥꯏꯒꯤ, ꯅꯠꯇ꯭ꯔꯒꯅ ꯀꯩꯅꯣꯒꯤ, ꯁ꯭ꯇꯥꯔꯠ ꯑꯞꯀꯤ, ꯃꯅꯤꯄꯨꯔ ꯁ꯭ꯇꯦꯟ ꯑꯞꯀꯤ, ꯌꯨꯠ ꯃꯌꯥꯝ ꯊꯕꯛ ꯄꯤꯅꯕꯒꯤꯅ ꯇꯧꯕꯒꯤ ꯈꯟꯕꯁꯤ, ꯏꯔꯥꯡ ꯃꯌꯥꯝꯁꯦ, ꯏꯔꯥꯡꯁꯤ ꯈꯤꯇꯪ, ꯁꯤꯁꯨ ꯏꯔꯥꯡ ꯃꯔꯛꯁꯤꯗ ꯇꯧꯔꯤꯅꯦ꯫ ꯏꯔꯥꯡꯁꯦ ꯂꯩꯇꯅ ꯑꯩꯉꯣꯟꯗ ꯃꯇꯝ ꯈꯔ ꯄꯤꯔꯕꯀꯣ, ꯃꯇꯝ ꯈꯔ ꯊꯕꯛ ꯇꯧꯅꯕꯅꯦ, ꯆꯍꯤ 4, 5 ꯑꯃ ꯐꯖꯅ ꯄꯤꯕꯤꯔꯕꯀꯣ, ꯑꯗꯨꯒ ꯅꯣꯏ ꯃꯌꯥꯝ ꯁꯨꯝ ꯑꯩꯈꯣꯏꯒꯤ ꯑꯗꯒꯤ ꯂꯩꯔꯤꯕ ꯑꯈꯪ ꯑꯍꯩ ꯃꯌꯥꯝꯁꯤꯒ ꯁꯨꯃꯥꯏꯅ ꯇꯥꯟꯅ ꯇꯥꯟꯅꯗꯅ ꯇꯧꯕ ꯃꯇꯝꯗꯀꯣ, ꯑꯩꯈꯣꯏ ꯃꯅꯤꯄꯨꯔꯁꯤꯗꯤ ꯁꯅꯥ ꯂꯩꯕꯥꯛ ꯑꯣꯏꯕ ꯌꯥꯕ ꯃꯤꯅꯤ꯫ ꯃꯤꯁꯤꯡꯁꯤꯒꯤ ꯇꯦꯂꯦꯟꯁꯦ ꯌꯥꯝ ꯂꯩꯌꯦꯕ꯫ ꯑꯗꯨꯅ ꯊꯕꯛ ꯇꯧꯅꯕꯒꯤ ꯃꯇꯝ ꯄꯤꯗꯕꯅꯤ꯫ ꯇꯨꯔꯤꯖꯝ ꯁꯦꯛꯇꯔꯁꯤ ꯌꯥꯝ ꯃꯔꯨ ꯑꯣꯏꯅ ꯑꯩꯈꯣꯏꯒꯤ ꯃꯦꯟ ꯔꯤꯁꯣꯔꯁ ꯑꯣꯏꯔꯤꯕꯁꯤ ꯃꯅꯤꯄꯨꯔꯒꯤꯗꯤ ꯀꯩꯝꯇ ꯂꯩꯔꯝꯗꯦ꯫ ꯇꯨꯔꯤꯖꯝ ꯁꯦꯛꯇꯔꯁꯤ ꯍꯥꯟꯅ ꯂꯩꯔꯝꯕꯗꯨꯗꯒꯤ ꯈꯔ ꯃꯈꯩꯗꯤ ꯍꯦꯟꯒꯠꯂꯦ ꯍꯥꯏꯕ ꯌꯥꯏ꯫ ꯑꯗꯨꯕꯨ ꯁꯤꯒꯤ ꯁꯦꯛꯇꯔꯁꯤꯗ ꯀꯗꯥꯏ ꯐꯥꯎꯗ ꯍꯧꯖꯤꯛ ꯇꯣꯉꯥꯟ ꯇꯣꯉꯥꯟꯕ ꯑꯩꯈꯣꯏ ꯁꯦ ꯆꯤꯡꯃꯩꯔꯣꯡꯒꯤ ꯆꯩꯔꯥꯎ ꯆꯤꯡꯗꯒꯤ ꯏꯚꯟ ꯑꯩꯈꯣꯏꯒꯤ ꯇꯥꯃꯣꯒꯤ ꯃꯥꯔꯖꯤꯡ ꯐꯥꯎ ꯁꯝꯅꯕꯒꯤ ꯀꯥꯏꯅ ꯇꯣꯉꯥꯟ ꯇꯣꯉꯥꯟꯕ ꯑꯗꯒꯤ ꯔꯣꯞ ꯋꯦꯁ ꯂꯩꯅꯕ ꯀꯔꯤ ꯀꯔꯤ ꯄ꯭ꯂꯥꯟ ꯂꯩꯔꯦ, ꯃꯁꯤꯒꯤ ꯃꯇꯥꯡꯁꯤꯗ? ꯑꯖꯤꯠ, ꯑꯩꯒꯤ ꯃꯊꯪꯒꯤ ꯁꯤꯒꯤ ꯂꯥꯛꯏꯕ ꯆꯍꯤꯁꯤꯒꯤ ꯑꯩꯒꯤ ꯇꯧꯒꯗꯕ ꯄꯣꯠꯁꯦ, ꯑꯩꯈꯣꯏ ꯐꯣꯀꯁ ꯄꯤꯒꯗꯕ ꯑꯦꯔꯤꯌꯥ ꯑꯍꯨꯝ ꯈꯥꯏꯗꯣꯛꯈ꯭ꯔꯦ꯫ ꯏꯖꯨꯀꯦꯁꯟ, ꯍꯦꯜꯊ, ꯑꯗꯨ ꯑꯗꯥꯗꯤ ꯂꯩꯖꯈ꯭ꯔꯦꯀꯣ, ꯅꯣꯔꯃꯦꯜꯂꯤ꯫ ꯐꯣꯀꯁ, ꯅꯪꯅ ꯍꯧꯖꯤꯛ ꯍꯥꯏꯔꯤꯕ ꯃꯌꯥꯝꯒꯤ ꯑꯦꯇ꯭ꯔꯦꯛꯇꯤꯞ ꯑꯣꯏꯕ ꯄꯣꯠ, ꯑꯗꯨꯒ ꯑꯩꯈꯣꯏꯒꯤ ꯒ꯭ꯔꯣꯊ ꯍꯦꯟꯒꯠꯅꯕꯁꯤꯒꯤꯗ ꯇꯨꯔꯤꯖꯝꯒ ꯑꯦꯒ꯭ꯔꯤꯀꯜꯆꯔꯒ ꯍꯣꯔꯇꯤꯀꯜꯆꯔꯒ, ꯆꯤꯡꯗ ꯇꯥꯗꯅ ꯃꯥꯡꯗꯅ ꯂꯩꯔꯤꯕ ꯂꯝꯍꯥꯡ ꯃꯌꯥꯝꯁꯦ, ꯃꯁꯤ ꯍꯣꯔꯇꯤꯀꯜꯆꯔ꯫ ꯑꯗꯨꯅ ꯑꯩꯅ ꯇꯃꯦꯡꯂꯣꯡꯁꯤ ꯑꯣꯔꯦꯟꯖ ꯗꯤꯁꯇ꯭ꯔꯤꯛ ꯑꯃ ꯑꯣꯟꯊꯣꯛꯄ ꯌꯥꯏ꯫ ꯅꯨꯡꯕꯥ, ꯅꯣꯅꯦ, ꯕꯅꯥꯅꯥ ꯗꯤꯁꯇ꯭ꯔꯤꯛ, ꯐ꯭ꯔꯤꯖꯣꯜ꯫ ꯐ꯭ꯔꯤꯖꯣꯜꯗꯨ ꯂꯥꯈ 20 ꯈꯛꯇ, ꯂꯥꯈ 20 ꯈꯛꯇ ꯍꯧꯗꯣꯛꯈꯤꯕ ꯖꯤꯟꯖꯔꯗꯣ ꯍꯧꯖꯤꯛ ꯀꯔꯣꯔ 4 ꯌꯧꯈ꯭ꯔꯦ꯫ ꯃꯄꯥꯟꯗꯒꯤ ꯗꯤꯃꯥꯟ, ꯇ꯭ꯔꯥꯟꯖꯦꯛꯁꯟ ꯀꯔꯣꯔ 4 ꯌꯧꯈ꯭ꯔꯦꯕ꯫ ꯌꯨ ꯏꯃꯥꯖꯤꯟ, ꯍꯥꯏꯁꯦ ꯑꯩꯈꯣꯏ ꯁꯔꯀꯥꯔ ꯂꯥꯛꯑꯀꯥꯟꯗ ꯇꯧꯈꯤꯕ ꯄꯣꯠꯇꯨꯅꯤ꯫ ꯁꯨꯃꯥꯏꯅ ꯑꯩꯈꯣꯏꯁꯤꯗ ꯂꯩꯔꯤꯕ ꯄꯣꯇꯦꯟꯁꯤꯌꯦꯜ ꯃꯌꯥꯝꯁꯦ, ꯁꯦ ꯅꯪ ꯀꯆꯥꯏ, ꯇꯣꯇꯦꯂꯤ ꯂꯤꯃꯥꯟꯁꯦ ꯊꯥꯍꯜꯂꯒ ꯑꯦꯛꯁꯄꯥꯟ ꯇꯧꯊꯣꯛꯄ꯫ ꯇꯃꯦꯡꯂꯣꯡꯗ ꯃꯃꯥꯡ ꯆꯍꯤꯗ ꯀꯩꯅꯣ ꯒ꯭ꯔꯣꯋꯔ, ꯑꯣꯔꯦꯟꯖ ꯒ꯭ꯔꯣꯋꯔꯁꯤ 270ꯃꯨꯛꯇꯅꯤ꯫ ꯍꯟꯗꯛ 400 ꯌꯧꯋꯤꯅ, 380 ꯌꯧꯋꯦꯕ꯫ ꯗꯕꯜ ꯍꯦꯟꯒꯠꯂꯛꯏꯅꯦꯕ꯫ ꯁꯨꯃꯥꯏꯅ ꯑꯣꯔꯦꯟꯖ ꯒ꯭ꯔꯣꯋꯔꯁꯤ ꯑꯦꯛꯁꯄꯥꯟ ꯇꯧꯒꯦ꯫ ꯑꯗꯨꯒꯤꯗꯃꯛꯇ ꯑꯩ ꯀꯩꯅꯣ ꯀꯧꯔꯦ, ꯑꯩ ꯅꯥꯕꯥꯔꯗꯀꯤ ꯀꯔꯤꯒꯤ ꯃꯌꯥꯝ ꯗꯤꯄꯥꯔꯠꯃꯦꯟꯒꯤ ꯀꯧꯔꯀꯥꯟꯗ ꯂꯣꯟ ꯄꯤꯊꯍꯜꯂꯒ ꯁꯨꯃꯥꯏꯅ ꯐꯥꯔꯖꯣꯜꯗꯅ ꯖꯤꯟꯖꯔꯒꯤ, ꯑꯗꯒꯤ ꯎꯈ꯭ꯔꯨꯜꯒꯤ ꯀꯆꯥꯏꯗꯅ ꯂꯤꯃꯣꯟꯒꯤ, ꯑꯗꯒꯤ ꯅꯪꯒꯤ ꯑꯁꯤꯒꯤ ꯃꯣꯔꯣꯛꯀꯤꯗꯣ ꯀꯔꯤ? ꯁꯤꯔꯥꯔꯥꯈꯣꯡꯁꯤꯗꯅ ꯃꯤꯔꯆꯤꯒꯤ ꯚꯦꯔꯥꯏꯇꯤꯁ ꯑꯣꯐ ꯍꯥꯏꯔꯤꯕ ꯄꯣꯠꯁꯤꯡꯁꯦ ꯑꯩꯈꯣꯏꯅ ꯑꯦꯛꯁꯄꯣꯔꯠ ꯇꯧꯕ ꯉꯝꯅꯅꯕꯒꯤ ꯍꯧꯖꯤꯛ ꯖꯤꯟꯖꯔ ꯉꯝꯃꯦꯗꯅ, ꯑꯣꯔꯦꯟꯖꯁꯨ ꯍꯧꯖꯤꯛ, ꯄꯥꯏꯅꯦꯄꯜ ꯊꯥꯗꯣꯛꯄ ꯉꯝꯃꯤ, ꯆꯥꯛꯍꯥꯎ ꯊꯥꯗꯣꯛꯄ ꯉꯝꯃꯤ꯫ ꯁꯨꯃꯥꯏꯅ ꯍꯣꯔꯇꯤꯀꯜꯆꯔꯒꯤꯁꯤꯃ ꯐꯣꯀꯁ ꯑꯃ ꯄꯤꯒꯦ꯫ ꯇꯨꯔꯤꯖꯝꯁꯤꯗꯤ ꯅꯪꯅ ꯍꯟꯗꯛ ꯈꯪꯉꯒꯅꯤ, each and every constituency one tourist spot ꯊꯝꯃꯅꯤ꯫ ꯃꯦꯒꯥ ꯑꯆꯧꯕ, ꯁꯤꯒꯤ ꯀꯩꯅꯣ, ꯂꯥꯡꯒꯣꯜ ꯚ꯭ꯌꯨ, ꯑꯗꯒꯤ ꯃꯥꯔꯖꯤꯡ, ꯂꯣꯛꯇꯥꯛ, ꯑꯗꯒꯤ ꯀꯩꯅꯣꯒꯤ ꯑꯩꯈꯣꯏꯒꯤ ꯃꯦꯒꯥ ꯁꯥꯔꯀ꯭ꯋꯤꯠ ꯑꯅꯤ ꯌꯥꯎꯈ꯭ꯔꯦ꯫ ꯇꯥꯃꯩꯒꯤ ꯃꯅꯨꯡꯗ ꯂꯩꯕ ꯅꯨꯡꯀꯥꯎ ꯑꯅ ꯌꯥꯝ ꯐꯖꯕ ꯔꯣꯛꯅꯤ, ꯔꯣꯛꯇꯨꯒꯤ ꯃꯊꯛꯇ ꯏꯁꯤꯡꯒ ꯂꯩꯗꯅ ꯍꯦꯛꯇ ꯄꯨꯔꯥ ꯌꯥꯝꯅ ꯑꯦꯗꯚꯦꯟꯆꯔꯁ ꯀꯩꯅꯣꯅꯤ꯫ ꯑꯗꯨꯃꯅꯦ꯫ ꯑꯗꯨꯒ ꯀꯩꯅꯣꯗ ꯑꯩꯈꯣꯏꯒꯤ ꯇꯦꯡꯅꯧꯄꯜꯁꯤ ꯁꯝꯃꯔ ꯁꯤꯇꯤ, ꯁꯝꯃꯔ ꯁꯤꯇꯤꯒꯤ ꯇꯥꯏꯞꯇ ꯀ꯭ꯂꯥꯎꯗꯤ ꯃꯔꯛꯇꯨꯗꯀꯣ ꯇꯧꯔꯒ ꯑꯗꯨꯗꯩꯗ ꯑꯩꯈꯣꯏꯒꯤ ꯀꯩꯅꯣ ꯁꯥꯟꯅꯅꯕ, ꯑꯩꯈꯣꯏꯒꯤ ꯔꯤꯁꯣꯔꯠꯀ ꯊꯝꯅꯅꯕꯒꯤ ꯍꯥꯏꯔꯤꯕ ꯑꯅꯤꯁꯤ ꯑꯩꯈꯣꯏꯒꯤ ꯑꯣꯜ ꯏꯟꯗꯤꯌꯥꯒꯤ ꯑꯣꯏꯅ ꯅꯣꯔꯠ ꯏꯁꯀꯤ ꯑꯣꯏꯅ ꯁꯥꯔꯀ꯭ꯋꯤꯠ ꯇꯨꯔꯤꯁ ꯁ꯭ꯄꯣꯠ ꯁꯦꯝꯅꯕꯗ ꯃꯐꯝ ꯑꯅꯤꯁꯤ ꯄꯤꯈ꯭ꯔꯦ꯫ ꯇꯥꯃꯩꯒꯤꯁꯤꯅꯦ, ꯑꯗꯨꯒ ꯁꯤꯒꯤ ꯀꯩꯅꯣꯒꯤꯁꯤꯅꯦ, ꯇꯦꯡꯅꯧꯄꯜꯒꯤꯁꯤꯅꯦ꯫ ꯑꯗꯨꯒ ꯍꯧꯖꯤꯛꯀꯤ ꯀꯦꯟꯗ꯭ꯔ ꯈꯨꯗꯤꯡꯗ ꯇꯨꯔꯤꯁ ꯁ꯭ꯄꯣꯠ ꯑꯃꯃꯝ ꯊꯝꯃꯅꯤ꯫ ꯍꯥꯏꯔꯤꯕꯁꯤꯡꯁꯤꯒꯤ ꯕꯖꯦꯠ ꯑꯩ ꯍꯟꯗꯛ ꯔꯤꯚꯥꯏꯁꯇ ꯍꯥꯞꯇꯣꯔꯦ, 30 ꯂꯥꯛꯁ, 30 ꯂꯥꯛꯁ ꯏꯁ꯫ ꯑꯗ ꯃꯥꯏ ꯃꯥꯒꯤ ꯂꯩꯔꯤꯕ ꯏꯁꯤꯡ ꯈꯣꯡꯗ ꯇꯧꯒꯦꯔꯥ, ꯆꯤꯡꯒꯣꯟꯗ ꯇꯧꯒꯦꯔꯥ, ꯄꯥꯠꯇ ꯇꯧꯒꯦꯔꯥ, ꯑꯗꯒꯤ ꯏꯝꯐꯥꯜ ꯄꯥꯠ ꯅꯨꯡ ꯆꯤꯡ ꯅꯨꯡ ꯂꯩꯇꯕꯗꯨꯅ ꯔꯦꯁꯇꯨꯔꯥ ꯇꯧꯒꯦꯔꯥ, ꯃꯥꯏ ꯃꯥꯏ ꯀꯦꯟꯗ꯭ꯔꯗ ꯀꯣꯏꯕ ꯂꯥꯛꯄꯗ, ꯑꯣꯔ ꯄꯥꯔꯛ ꯁꯦꯝꯒꯦꯔꯥ, ꯁꯝꯊꯤꯡ꯫ ꯃꯗꯨꯃꯥꯏꯅ ꯇꯧꯔꯀꯥꯟꯗ ꯑꯩꯈꯣꯏꯒꯤ ꯃꯄꯥꯟꯗꯒꯤ ꯂꯥꯛꯏꯕ ꯃꯤꯁꯤꯡꯁꯤ ꯃꯅꯤꯄꯨꯔꯗꯤ ꯖꯦ ꯂꯝꯕꯤꯕꯨ ꯐꯔꯕ, ꯐꯝꯐꯝ ꯑꯃ ꯁꯦꯝꯕꯤꯔꯕ, ꯅꯣꯡ ꯇꯥꯔꯛꯄ ꯀꯥꯟꯗ ꯌꯨꯗꯅꯕ ꯑꯃ ꯁꯦꯝꯕꯤꯔꯕ, ꯂꯣꯏꯔꯦ꯫ ꯇꯨꯔꯤꯁ ꯃꯐꯝ ꯉꯥꯛꯇꯅꯦꯕ ꯑꯩꯈꯣꯏ ꯃꯅꯤꯄꯨꯔꯁꯤꯗꯤ꯫ ꯏꯁꯣꯔꯅ, ꯑꯗꯨꯅꯅꯦ ꯁꯅꯥ ꯂꯩꯕꯥꯛ ꯍꯥꯏ, ꯏꯁꯣꯔꯅ ꯄꯤꯊꯣꯔꯛꯑꯕꯅꯦ, ꯑꯩꯈꯣꯏꯅ ꯃꯥꯡꯍꯟꯖꯕꯅꯦꯕ꯫ ꯑꯗꯨꯃꯥꯏꯅ ꯇꯧꯗꯅ ꯇꯨꯔꯤꯁꯀꯤꯁꯤꯃ ꯑꯩ ꯈꯔ ꯐꯖꯅ, ꯑꯗꯣ ꯍꯧꯖꯤꯛꯇꯤ ꯍꯦꯂꯤꯀꯣꯞꯇꯔ ꯀꯩꯀꯩꯁꯨ ꯂꯩꯔꯕꯅꯤꯅ, ꯂꯥꯛꯄ ꯂꯥꯛꯄꯁꯤꯡꯗꯨ ꯅꯣꯡꯃꯗ ꯃꯐꯝ ꯑꯅꯤ ꯑꯍꯨꯝ ꯆꯠꯄꯁꯨ ꯌꯥꯔꯦꯅꯀꯣ꯫ ꯑꯗꯨꯃꯥꯏꯅ ꯄ꯭ꯂꯥꯟ ꯈꯔ ꯇꯧꯔꯤ꯫ ꯑꯗꯒꯤ ꯆꯤꯡꯈꯣꯡꯁꯦ, ꯆꯤꯡꯒꯤ ꯐꯨꯠ ꯍꯤꯜ ꯑꯀꯣꯏꯕꯁꯤ ꯇꯣꯏ ꯇ꯭ꯔꯦꯟ ꯑꯃ ꯆꯦꯜꯍꯟꯒꯦ ꯍꯥꯏꯗꯅꯕ꯫ ꯐꯨꯠ ꯍꯤꯜꯁꯦ, ꯆꯤꯡꯒꯤ ꯁꯨꯃꯥꯏꯅ ꯅꯥꯄꯣꯝ ꯂꯥꯛꯄ ꯇꯥꯏꯅꯕꯁꯤꯡꯁꯦ, ꯃꯁꯤꯃ ꯑꯩ ꯑꯩꯈꯣꯏ DPR ꯑꯃ ꯀꯟꯅ ꯁꯦꯝꯍꯜꯂꯤꯌꯦ꯫ ꯑꯗꯨꯃꯥꯏꯅ ꯇꯧꯔꯒ ꯈꯔ ꯍꯧꯖꯤꯛ ꯈꯔ ꯈꯔ ꯇꯨꯔꯤꯖꯝ ꯁꯦꯛꯇꯔꯗ ꯈꯔ, ꯇꯨꯔꯤꯖꯝ ꯁꯦꯛꯇꯔꯗ ꯈꯔ ꯁꯦ, ꯃꯔꯨꯑꯣꯏꯅ ꯍꯧꯖꯤꯛ ꯇ꯭ꯔꯦꯟꯒꯤ, ꯇꯣꯏ ꯇ꯭ꯔꯦꯟ ꯍꯥꯏꯅ ꯂꯥꯛꯑꯀꯥꯟꯗ ꯃꯅꯤꯄꯨꯔꯒꯤ ꯄ꯭ꯔꯖꯥꯁꯤꯡꯅ ꯑꯩꯈꯣꯏ ꯌꯥꯝꯅ ꯆꯥꯎꯅ ꯑꯁꯥ ꯇꯧꯖꯕ ꯍꯥꯏꯇꯥꯔꯦꯀꯣ, ꯇ꯭ꯔꯦꯟꯁꯤ ꯀꯔꯝ ꯀꯥꯟꯗ ꯌꯧꯔꯛꯀꯗꯒꯦ ꯍꯥꯏꯕ ꯍꯧꯖꯤꯛ ꯀꯩꯅꯣ ꯌꯧꯔꯦ ꯍꯥꯏꯕ ꯂꯩꯔꯦ꯫ ꯑꯗꯣ ꯍꯧꯖꯤꯛ ꯁꯣ ꯐꯥꯔ ꯑꯩꯈꯣꯏ ꯃꯅꯤꯄꯨꯔꯗ ꯇ꯭ꯔꯦꯟꯁꯤ ꯌꯧꯔꯛꯄꯁꯤ ꯃꯃꯥꯡꯗ ꯂꯩꯔꯤꯕ ꯇꯥꯔꯒꯦꯠꯇꯒꯤꯕꯨꯗꯤ ꯈꯤꯇꯪ ꯊꯩꯊꯔꯦ, ꯕꯟ ꯕ꯭ꯂꯣꯀꯦꯠ ꯂꯩꯕ ꯃꯌꯥꯝ ꯑꯃ꯫ ꯑꯩꯈꯣꯏ ꯀꯗꯥꯏ ꯐꯥꯎꯕꯗ ꯑꯩꯈꯣꯏ ꯇ꯭ꯔꯦꯟꯁꯤ ꯌꯧꯔꯛꯄ ꯉꯝꯃꯅꯤ ꯍꯥꯏꯕꯒꯤ ꯍꯧꯖꯤꯛꯀꯤ ꯈ꯭ꯋꯥꯏꯗꯒꯤ ꯂꯣꯡꯒꯦꯁ ꯇꯅꯦꯜ ꯁꯤꯒꯤ ꯇꯨꯄꯨꯜꯗꯒꯤ ꯍꯥꯏꯒꯠꯂꯛꯑꯒ ꯇꯧꯕꯁꯦ, ꯃꯁꯤꯁꯤ 11 ꯀꯤꯂꯣꯃꯤꯇꯔ ꯁꯝꯊꯤꯡ꯫ ꯅꯍꯥꯟ ꯆꯤꯐ ꯃꯤꯅꯤꯁꯇꯔꯗꯣ ꯂꯥꯛꯑꯝꯕꯅꯤ, 22 ꯁ꯭ꯋꯥꯏꯐꯥꯎꯒꯤ ꯃꯅꯨꯡꯗꯗꯤ ꯏꯝꯐꯥꯜ ꯌꯧꯅꯤ ꯍꯥꯏꯁꯤ ꯑꯗꯨꯒꯤ ꯇꯥꯔꯒꯦꯠ ꯑꯃꯗꯤ ꯊꯝꯃꯤꯕꯅꯤ, 22 ꯐꯥꯎ ꯃꯅꯨꯡꯗꯗꯤ꯫ ꯑꯗꯨꯕꯨ ꯃꯁꯤ ꯍꯣꯏ, ꯅꯪꯅ ꯍꯥꯏꯒꯨꯝꯅ ꯑꯩꯈꯣꯏ ꯈꯔ ꯇꯛꯁꯤꯟꯕ ꯑꯃ ꯆꯪꯉꯤ꯫ ꯑꯗꯨ ꯀꯩꯅꯣꯗꯤ ꯀꯨꯏꯔꯔꯣꯏ, ꯖꯤꯔꯤ, ꯑꯩꯈꯣꯏꯒꯤ ꯀꯔꯤ, ꯀꯩꯃꯥꯏꯒꯤꯗ ꯑꯗꯨꯋꯥꯏ ꯐꯥꯎꯗꯤꯕ ꯌꯧꯁꯤꯜꯂꯛꯀꯗꯧꯔꯦ꯫ ꯁꯤꯒꯤ ꯃꯥꯔꯆ ꯊꯥ ꯁ꯭ꯋꯥꯏꯗ ꯃꯣꯏ ꯇꯥꯔꯒꯦꯠ ꯑꯃ ꯇꯧꯔꯤ꯫ ꯑꯗꯨꯒꯤ ꯏꯟ ꯗꯤꯇꯦꯜꯗꯨꯗꯤ ꯑꯩ ꯑꯃꯨꯛꯇꯪ ꯑꯩ ꯃꯣꯏꯒ ꯐꯝꯃꯤꯟꯅꯈꯤꯒꯦ꯫ ꯑꯩ ꯑꯦꯛꯁꯄꯣꯁꯨ ꯑꯃꯨꯛꯇꯪ ꯆꯠꯀꯦꯅ ꯈꯜꯂꯤ꯫ ꯌꯥꯝ ꯐꯖꯕ ꯑꯃꯅ ꯁꯥꯔꯅ ꯍꯦꯛ ꯍꯧꯒꯠꯂꯛꯄꯗ ꯑꯩꯈꯣꯏ ꯃꯅꯤꯄꯨꯔꯗ ꯂꯩꯔꯤꯕ ꯅꯍꯥꯁꯤꯡ ꯑꯗꯨꯒ ꯏꯃꯨꯡ ꯐꯦꯃꯤꯂꯤꯁꯤꯡꯒꯤ ꯅꯥꯏꯠ ꯂꯥꯏꯐ ꯂꯩꯍꯟꯅꯕ ꯑꯩꯈꯣꯏ ꯅꯨꯡꯗꯥꯡꯒꯤ ꯀꯩꯊꯦꯜ ꯑꯃ ꯐꯝꯍꯟꯗꯅ ꯇꯧꯔꯝꯃꯦ꯫ ꯑꯗꯨꯕꯨ ꯀꯟꯁꯇ꯭ꯔꯛꯁꯟꯒꯤ ꯑꯣꯏꯕ ꯌꯥꯏ, ꯑꯗꯒꯤ ꯁꯦꯝꯒꯠ ꯁꯥꯒꯠꯄꯒꯤ ꯑꯣꯏꯕ ꯌꯥꯏ, ꯃꯗꯨ ꯂꯦꯞꯈ꯭ꯔꯦ꯫ ꯑꯩꯈꯣꯏꯒꯤ ꯃꯁꯤ ꯑꯃꯨꯛ ꯅꯧꯅ ꯔꯤꯚꯥꯏꯚ ꯇꯧꯕ ꯌꯥꯕꯒꯤ ꯄꯣꯁꯤꯕꯤꯂꯤꯇꯤ ꯂꯩꯕ꯭ꯔꯥ ꯅꯠꯇ꯭ꯔꯒꯅ? ꯅꯥꯏꯠ ꯂꯥꯏꯐꯁꯦ ꯍꯧꯖꯤꯛ ꯁꯨꯃꯥꯏꯅ ꯇꯧꯕꯅꯦ, ꯑꯩꯈꯣꯏ ꯃꯅꯤꯄꯨꯔꯁꯦ ꯃꯄꯥꯟꯗ ꯊꯤ ꯊꯤ ꯉꯥꯡꯅꯕ, ꯕꯣꯝ ꯄꯣꯈꯥꯏꯐꯝ, ꯇ꯭ꯔꯣꯕꯜ ꯁ꯭ꯇꯦꯠ, ꯍꯥꯏꯗꯤ ꯃꯤꯒ ꯂꯩꯇ꯭ꯔꯕꯗꯧꯅ ꯉꯥꯡꯅꯕꯗꯣ ꯑꯩ ꯌꯥꯝ ꯅꯨꯡꯉꯥꯏꯇꯕ꯫ ꯑꯗꯨꯅ ꯃꯁꯤꯗꯤ ꯑꯩ ꯁꯤꯝꯕꯣꯂꯤꯛ ꯑꯣꯏꯅ ꯃꯅꯤꯄꯨꯔꯁꯨ ꯃꯤ ꯂꯩ, ꯑꯩꯈꯣꯏꯁꯨ ꯃꯤꯅꯤ ꯀꯥꯏ꯫ ꯍꯥꯏꯗꯤ ꯀꯩꯅꯣꯅꯤꯀꯣ, ꯑꯩꯁꯦ ꯀꯜꯂꯝꯕ ꯌꯥꯏ꯫ ꯍꯥꯏꯗꯤ ꯃꯤ ꯆꯪꯕ ꯌꯥꯗꯕꯗꯧꯅꯒ ꯇꯧꯕꯗꯣ ꯌꯥꯝ ꯅꯨꯡꯉꯥꯏꯇꯦꯕ꯫ ꯃꯔꯨꯑꯣꯏꯅ ꯖꯄꯥꯟꯒꯤ ꯖꯥꯏꯀꯥꯒꯤ ꯏꯟꯚꯦꯁ ꯇꯧꯕ ꯀꯥꯟꯗ ꯃꯅꯤꯄꯨꯔ ꯈꯛ ꯊꯥꯗꯣꯛꯑꯝꯃꯒ ꯁ꯭ꯇꯦꯠ ꯇꯔꯦꯠ ꯅꯤꯄꯥꯟꯒꯗꯨ ꯄꯤꯈ꯭ꯔꯒꯀꯣ, ꯌꯥꯝ ꯅꯨꯡꯉꯥꯏꯇꯕ ꯍꯥꯏꯇꯥꯔꯦ ꯏꯁꯥꯗ, ꯋꯥꯈꯜꯗ꯫ ꯑꯗꯨꯒꯨꯝꯕꯗꯨ ꯊꯦꯡꯅꯕꯗꯒꯤ ꯇꯧꯕꯅꯤ꯫ ꯑꯗꯣ ꯅꯥꯏꯠ ꯂꯥꯏꯐꯁꯤ ꯍꯧꯗꯣꯛꯑꯝꯃꯦꯗꯅ꯫ ꯍꯧꯗꯣꯛꯑꯝꯃꯦ꯫ ꯍꯧꯗꯣꯛꯄꯗꯨꯒꯤ ꯃꯇꯨꯡ ꯏꯟꯅ ꯍꯧꯖꯤꯛꯇꯤ, ꯑꯣ, ꯅꯨꯡꯗꯥꯡꯁꯨ ꯍꯥꯡꯕ ꯌꯥꯅ ꯌꯥꯝ ꯍꯥꯡꯅꯈ꯭ꯔꯦꯅꯦ꯫ ꯍꯧꯖꯤꯛꯁꯤ ꯅꯨꯡꯗꯥꯡ ꯄꯨꯡ 10, 11 ꯐꯥꯎꯁꯤ ꯗꯨꯀꯥꯟꯗꯤ ꯂꯣꯏ ꯍꯥꯡꯅꯔꯦꯕ꯫ ꯑꯗꯨꯕꯨ ꯅꯍꯥꯟ ꯑꯩ ꯁꯦꯅꯤꯌꯔ ꯖꯔꯅꯦꯂꯤꯁ ꯀꯂꯤꯛ ꯈꯔꯒꯁꯨ ꯈꯪꯅꯕꯅꯤ꯫ ꯀꯪꯂꯥꯗ ꯅꯠꯇꯕꯗ, ꯁꯤꯒꯤ ꯂꯝꯕꯤꯁꯤ ꯅꯠꯇꯕꯗ ꯑꯩꯈꯣꯏꯒꯤ ꯄꯥꯎꯅꯥꯒꯤ ꯃꯥꯔꯀꯦꯠꯁꯦ, ꯄꯥꯎꯅꯥ ꯃꯥꯔꯀꯦꯠ ꯄꯔꯤꯡꯁꯤ ꯃꯁꯤꯗ ꯇꯧꯁꯤꯔꯥ? ꯃꯣꯏ ꯈꯔ ꯍꯧꯗꯣꯛꯀꯦ, ꯑꯃꯨꯛ ꯍꯧꯔꯒꯦꯅ ꯍꯥꯏ꯫ ꯑꯩꯅ, "ꯑꯦ, ꯌꯥꯏꯅꯦ꯫ ꯑꯗꯨꯗꯔ ꯀꯣꯅꯨꯡ ꯃꯃꯥꯡꯒꯤꯁꯤꯗꯔ? ꯀꯣꯅꯨꯡ ꯃꯃꯥꯡꯒꯤ ꯁ꯭ꯄꯦꯁ ꯑꯃ ꯂꯩꯗꯅ?" ꯍꯥꯏꯔꯤꯕ ꯁꯤꯗꯩꯗ ꯐꯗꯤ ꯐꯩꯌꯦ꯫ ꯁꯤ ꯏꯪꯊꯝꯊꯥꯁꯦ ꯍꯟꯗꯛꯄꯨꯗꯤ ꯏꯪꯃꯜꯂꯦ, ꯑꯗꯣ ꯁꯤꯒꯤ ꯁꯝꯃꯔ ꯌꯧꯔꯛꯄꯗꯗꯤꯕ ꯑꯃꯨꯛ ꯔꯤꯚꯥꯏꯚ ꯇꯧꯕ ꯑꯩꯈꯣꯏ ꯇꯥꯟꯅꯔꯒ ꯇꯧꯁꯤꯅꯦ, ꯌꯦꯡꯁꯤ꯫ ꯃꯇꯝꯁꯨ ꯂꯣꯏꯁꯤꯜꯂꯦ ꯁꯥꯔ, ꯃꯇꯝꯁꯨ ꯌꯥꯝ ꯄꯤꯕꯤꯔꯦ꯫ ꯂꯣꯏꯁꯤꯜꯂꯛꯄꯗ ꯑꯩꯈꯣꯏ ꯍꯧꯖꯤꯛ ꯂꯩꯔꯤꯕ ꯏꯁꯨꯁꯤꯗ ꯑꯩꯈꯣꯏꯒꯤ ꯁꯥꯏꯕꯔ ꯀ꯭ꯔꯥꯏꯝꯒꯤ ꯃꯇꯥꯡ ꯍꯥꯏꯕ ꯇꯥꯏ, ꯃꯌꯥꯝꯅ ꯉꯥꯡꯅꯔꯤꯕ ꯍꯥꯏꯕ ꯇꯥꯏꯀꯣ꯫ ꯍꯧꯖꯤꯛ ꯃꯃꯥꯡꯗꯁꯨ ꯖꯔꯅꯦꯂꯤꯁ ꯑꯃꯒꯤ ꯏꯁꯨ ꯂꯩꯈꯤ, ꯍꯟꯗꯛꯁꯨ ꯑꯉꯥꯡ ꯕ꯭ꯂꯣꯒꯔ ꯑꯃꯒꯤ ꯏꯁꯨ ꯂꯩꯕ, ꯁꯤꯒꯤ ꯃꯤꯗꯤꯌꯥꯗ ꯏꯟꯅꯔꯛꯄ ꯁ꯭ꯋꯥꯏꯁꯤꯗ as a Chief Minister of Manipur ꯀꯔꯤ ꯍꯥꯏꯕꯤꯅꯤꯡꯉꯤ? ꯀꯔꯤꯒꯤꯗꯃꯛꯇ ꯁꯤ ꯇꯧꯕ ꯌꯥꯗ꯭ꯔꯤꯅꯣ? ꯁꯨꯝꯕ ꯌꯥꯗꯦꯀꯣ ꯍꯥꯏꯕ ꯄꯣꯠꯁꯤ ꯈꯪꯍꯟꯅꯕ ꯀꯔꯤ ꯃꯇꯥꯡꯅꯣ? ꯑꯗꯨ ꯃꯇꯥꯡ ꯊꯝꯕꯤꯌꯨ ꯁꯥꯔ꯫ ꯃꯁꯤ ꯀꯩꯅꯣꯅꯤ, ꯑꯩꯈꯣꯏꯒꯤꯁꯤ before using the sophisticated softwares like computer, ꯑꯗꯨꯒ ꯃꯣꯕꯥꯏꯜꯁ, ꯏꯂꯦꯛꯇ꯭ꯔꯣꯅꯤꯛꯁꯀꯤꯁꯦ, ꯃꯁꯤ ꯁꯤꯖꯤꯟꯅꯗ꯭ꯔꯤꯉꯩ ꯃꯃꯥꯡꯗ ꯃꯁꯤꯒꯤ ꯏꯝꯄꯣꯔꯇꯦꯟꯁ ꯑꯃꯗꯤ ꯃꯁꯤꯒꯤ ꯃꯥꯡꯕ, ꯃꯁꯤꯒꯤ ꯀꯥꯟꯅꯕ ꯃꯌꯥꯝꯁꯦ ꯑꯩꯈꯣꯏ ꯈꯪꯕꯗꯤ ꯗꯔꯀꯥꯔ ꯂꯩꯕꯅꯤ꯫ ꯑꯗꯨꯕꯨ ꯎꯄꯥꯏ ꯂꯩꯇꯦ꯫ ꯁꯥꯏꯟꯁꯅ ꯍꯟꯖꯤꯜꯂꯛꯈ꯭ꯔꯦ꯫ ꯑꯩꯈꯣꯏ ꯍ꯭ꯌꯨꯃꯟꯒꯤ ꯁꯦꯟꯁ ꯗꯤꯕꯂꯞ ꯇꯧꯕ, ꯑꯩꯈꯣꯏ ꯍ꯭ꯌꯨꯃꯟꯒꯤ ꯁꯤꯚꯤꯂꯥꯏꯖꯦꯁꯟ, ꯏꯁꯥꯒꯤ ꯋꯥꯈꯜ ꯃꯦꯆ꯭ꯌꯣꯔ ꯑꯣꯏꯗ꯭ꯔꯤꯉꯩ, ꯏꯖꯨꯀꯦꯁꯅꯦꯜꯂꯤ ꯈꯪꯗ꯭ꯔꯤꯉꯩꯗ ꯃꯦꯇꯔꯤꯌꯦꯜꯁ ꯋꯥꯔꯜꯅ ꯍꯦꯟꯖꯜꯂꯛꯈ꯭ꯔꯕꯅꯤꯅ ꯊꯣꯛꯂꯛꯏꯅꯦ ꯁꯤ꯫ ꯃꯦꯟꯇꯦꯜ ꯗꯤꯕꯂꯞꯃꯦꯟꯗꯨꯒ ꯑꯩꯒꯤ ꯁꯤꯚꯤꯂꯥꯏꯖꯦꯁꯟꯗꯨꯒ ꯄꯨꯟꯅ ꯃꯦꯁꯤꯅꯔꯤꯁꯤꯡꯒ ꯆꯠꯃꯤꯟꯅꯕ ꯑꯣꯏꯔꯒꯗꯤ, ꯑꯗꯨ ꯆꯠꯃꯤꯟꯅꯕ ꯀꯟꯇ꯭ꯔꯤꯗꯗꯤ ꯊꯣꯛꯑꯦꯕ꯫ ꯁꯤ ꯊꯣꯛꯏꯁꯤ ꯀꯩꯅꯣꯕꯨ, ꯃꯦꯁꯤꯅꯔꯤꯁꯤꯅꯗꯤ ꯑꯥꯅ ꯁꯣꯐꯤꯁꯇꯤꯀꯦꯇꯦꯠ ꯑꯣꯏꯈ꯭ꯔꯕ, ꯑꯩꯈꯣꯏꯒꯤ ꯊꯤꯡꯀꯤꯡ ꯂꯦꯚꯦꯜꯁꯤꯅ, ꯑꯦꯖꯨꯀꯦꯁꯟꯒꯤ ꯀꯩꯅꯣꯁꯤꯅ ꯑꯩꯈꯣꯏꯅ ꯂꯦꯝꯅ ꯂꯩꯍꯧꯕꯗꯒꯤꯅꯦꯕ ꯊꯣꯛꯂꯛꯏꯁꯦ꯫ ꯃꯌꯥꯝꯅ ꯌꯥꯝ ꯇꯣꯏ ꯍꯥꯏ ꯑꯥꯔꯇꯤꯀꯜ 19꯫ ꯑꯥꯔꯇꯤꯀꯜ 19ꯒꯤ ꯀ꯭ꯂꯣꯖ 2ꯗ freedom of press, freedom of ꯄ꯭ꯔꯦꯁꯀꯤ ꯃꯇꯥꯡꯗ ꯀ꯭ꯂꯣꯖ 2ꯗ ꯑꯃꯈꯛ ꯌꯥꯎꯔꯤꯕ, decency and moralities, to maintain decency and morality꯫ ꯁꯤꯒꯤ ꯄꯣꯠꯁꯤ ꯂꯣꯏꯅ ꯀꯥꯎꯊꯣꯛꯑꯀꯥꯟꯗ ꯃꯤꯁꯦ, ꯑꯩꯅ ꯉꯥꯡꯉꯤꯁꯤꯅ ꯃꯤꯉꯣꯟꯗ ꯍꯔꯠ ꯇꯧꯒꯗ꯭ꯔꯥ, ꯑꯩꯅ ꯏꯔꯤꯁꯤꯅ ꯃꯤꯉꯣꯟꯗ, ꯃꯤꯒꯤ, ꯃꯥꯒꯤ ꯀꯦꯔꯤꯌꯔꯗ, ꯃꯥꯒꯤ ꯄꯔꯁꯣꯅꯦꯜ ꯂꯥꯏꯐꯇ ꯁꯣꯛꯄ꯭ꯔꯥ ꯁꯣꯛꯇꯕ꯭ꯔꯥ ꯍꯥꯏꯁꯤ ꯅꯩꯅꯗ꯭ꯔꯕ꯫ ꯑꯗꯨꯕꯨ ꯑꯌꯥꯝꯕ ꯃꯇꯝꯗꯗꯤ ꯑꯩꯒꯤ ꯑꯦꯛꯁꯟ ꯈꯨꯗꯤꯡꯃꯛ ꯑꯩ ꯐꯥꯔꯁ ꯇꯥꯏꯝꯗ ꯑꯦꯛ ꯇꯧꯗꯦ꯫ ꯑꯩ ꯑꯦꯅꯤ ꯊꯕꯛ ꯑꯃ ꯇꯧꯕꯗ ꯂꯤꯒꯦꯜ ꯁꯤꯖꯤꯟꯅꯔꯕ, ꯂꯤꯒꯦꯜꯗꯨ ꯂꯥꯛꯇ꯭ꯔꯤꯉꯩ ꯃꯃꯥꯡꯗ ꯑꯩ ꯃꯤꯗꯣ ꯑꯃꯨꯛ ꯅꯠꯇ꯭ꯔꯒ ꯑꯅꯤꯔꯛ ꯅꯠꯇ꯭ꯔꯒ ꯑꯍꯨꯝꯂꯛ ꯑꯩ ꯀꯧꯔꯒ, ꯑꯩ ꯅꯠꯇ꯭ꯔꯁꯨ ꯑꯩꯒꯤ ꯑꯦꯖꯦꯟꯁꯤ ꯑꯃ ꯇꯧꯔꯀꯥꯟꯗ ꯑꯩ ꯋꯥꯔꯤ ꯁꯥꯟꯅꯍꯜꯂꯦꯕ꯫ ꯁꯤꯒꯤ ꯃꯣꯠꯁꯦ ꯁꯨꯃꯥꯏꯅ ꯑꯃ ꯀꯝꯄ꯭ꯂꯦꯟ ꯂꯥꯛꯏ, ꯑꯝꯇ ꯀꯧꯔꯒ ꯍꯥꯏꯌꯨ ꯇꯧꯗꯅꯕ꯫ ꯁꯨꯃꯥꯏ ꯁꯨꯃꯥꯏꯅ ꯇꯧꯕꯁꯤ ꯌꯥꯗꯦ ꯍꯥꯏꯌꯨ, ꯑꯝꯇ ꯍꯥꯏꯌꯨ꯫ ꯑꯩ ꯁꯤꯗꯁꯨ ꯃꯌꯥꯝ ꯅꯤꯡꯁꯤꯡꯕꯤꯔꯝꯒꯅꯤ, ꯁꯣꯁꯤꯌꯦꯜ ꯃꯦꯗꯤꯌꯥꯒꯤ ꯑꯩ ꯀꯩꯅꯣ ꯀꯦꯝꯄꯦꯟ ꯇꯧꯋꯤꯗꯅ, ꯑꯦꯋꯥꯔꯅꯦꯁ ꯀꯦꯝꯄꯦꯟ ꯇꯧꯋꯦꯕ, ꯑꯩꯒꯤ ꯁꯥꯏꯕꯔ ꯀ꯭ꯔꯥꯏꯝꯒꯤ ꯃꯌꯥꯝ ꯌꯥꯎꯍꯜꯂꯒ, ꯑꯦꯛꯀꯗꯣ ꯄꯨꯊꯣꯛꯍꯜꯂꯒ, ꯅꯣꯏ ꯀꯩꯅꯣ ꯑꯣꯏꯔꯤꯕ, ꯑꯦꯗꯃꯤꯟ ꯑꯣꯏꯔꯤꯕ ꯀꯥꯡꯕꯨꯅ ꯈꯪꯒꯗꯕꯅ ꯁꯤꯅꯤ, ꯁꯤ ꯇꯧꯒꯗꯕꯅꯤ, ꯁꯤ ꯇꯧꯁꯨ ꯇꯧꯕꯅꯤ꯫ ꯑꯗꯨ ꯑꯌꯥꯝꯕꯗꯤ ꯐꯔꯛꯑꯕꯅꯤ꯫ ꯑꯗꯣ ꯃꯔꯛꯁꯤꯗ ꯍꯧꯖꯤꯛꯀꯤ ꯑꯃ ꯐꯥꯗꯣꯛ ꯐꯥꯖꯤꯟ ꯇꯧꯅꯔꯤꯕꯗꯨꯁꯨ ꯑꯅꯤꯔꯛ ꯀꯧꯔꯒ ꯍꯥꯏꯍꯟꯕꯅꯤ꯫ ꯃꯤꯒꯤ ꯄꯔꯁꯣꯅꯦꯜ, ꯃꯤꯒꯤ ꯏꯟꯗꯤꯕꯤꯖꯨꯋꯦꯜ ꯌꯥꯝꯅ ꯑꯗꯨꯃꯥꯏꯅ ꯇꯧꯕ, ꯁꯤꯒꯤꯁꯤꯗ ꯀꯔꯤꯒꯨꯝꯕ ꯁꯥꯏꯕꯔ ꯀ꯭ꯔꯥꯏꯝꯒꯤꯁꯤ ꯑꯦꯛꯁꯦ ꯌꯥꯝ ꯁꯥꯊꯤꯌꯦꯕ꯫ ꯕꯦꯜ ꯊꯥꯗꯣꯛꯄ ꯌꯥꯗꯦꯕ ꯁꯥꯏꯕꯔ ꯀ꯭ꯔꯥꯏꯝꯒꯤꯁꯤ꯫ ꯃꯣꯏ ꯐꯖꯅ ꯖꯖ, ꯁꯥꯏꯕꯔ ꯀ꯭ꯔꯥꯏꯝꯗ ꯄꯤꯔꯤꯕ ꯃꯗꯨꯒꯤ ꯃꯇꯨꯡ ꯏꯟꯅ ꯀꯔꯤꯒꯨꯝꯕ ꯖꯖꯁꯤꯅ ꯀꯟꯚꯤꯟꯁ ꯇꯧꯈ꯭ꯔꯒꯗꯤ ꯕꯦꯜ ꯅꯨꯡꯒ ꯆꯠꯇꯦꯕ꯫ ꯁꯤꯁꯨ ꯌꯥꯝ ꯁꯥꯊꯤꯕ ꯑꯣꯏꯕ꯫ ꯑꯗꯨꯅ ꯑꯩꯅ ꯃꯌꯥꯝꯗ ꯍꯥꯏꯅꯤꯡꯉꯤꯁꯤ, ꯀ꯭ꯔꯤꯇꯤꯁꯥꯏꯖ ꯇꯧꯕ ꯍꯥꯏꯁꯦ ꯅꯪꯒꯤ ꯍꯛꯅꯤ꯫ ꯐ꯭ꯔꯤꯗꯝ ꯑꯣꯐ ꯁ꯭ꯄꯤꯆꯁꯦ ꯅꯪꯒꯤ ꯍꯛꯅꯤ, ꯗꯦꯃꯣꯀ꯭ꯔꯦꯁꯤꯅꯤ꯫ ꯉꯥꯡꯕꯤꯌꯨ, ꯆꯩꯕꯤꯌꯨ, ꯍꯥꯏꯕꯤꯌꯨ, ꯂꯣꯏꯅ ꯀ꯭ꯔꯤꯇꯤꯁꯥꯏꯖꯁꯨ ꯇꯧꯕꯤꯌꯨ, ꯇꯧꯕꯇꯕꯨ ꯃꯤꯗꯨꯒꯤ ꯏꯖꯠꯇꯤ, ꯃꯣꯔꯥꯂꯤꯇꯤꯁ, ꯃꯣꯔꯦꯜ ꯁꯣꯛꯇꯅꯕ, ꯗꯤꯁꯦꯟꯁꯤ, ꯃꯗꯨꯒꯤ ꯍꯥꯏꯔꯤꯕ ꯑꯅꯤꯁꯤ ꯈꯛꯇꯪꯗꯤ ꯃꯦꯟꯇꯦꯟ ꯇꯧꯕꯤꯔꯒ ꯇꯧꯕꯤꯌꯨ ꯍꯥꯏꯖꯕꯅꯤ꯫ ꯑꯗꯨꯅ ꯑꯩꯈꯣꯏ ꯌꯥꯝ ꯀꯥ ꯍꯦꯟꯅ ꯃꯌꯥꯝ ꯑꯃ ꯀꯧꯍꯜꯂꯒ, ꯄꯨꯂꯤꯁ ꯁꯥꯏꯕꯔ ꯀ꯭ꯔꯥꯏꯝꯒꯤꯗ ꯔꯦꯀꯣꯔꯠ ꯂꯩꯅꯤ, ꯂꯧꯕꯤꯌꯨ꯫ ꯀꯧꯔ ꯀꯧꯔꯒ ꯋꯥꯔꯅꯤꯡ ꯄꯤꯔ ꯄꯤꯔꯒ ꯃꯣꯏ "ꯑꯩ ꯇꯧꯔꯔꯣꯏ, ꯇꯧꯔꯔꯣꯏ" ꯍꯥꯏꯔꯒ ꯊꯥꯗꯣꯛꯈꯤꯕ ꯉꯥꯛꯇꯅꯦ꯫ ꯀꯅꯥꯝꯇ ꯍꯥꯔꯁ ꯀꯩꯅꯣ ꯂꯩꯇꯦ꯫ ꯃꯔꯝꯗꯤ ꯑꯩ ꯉꯁꯥꯏ ꯍꯥꯏꯖꯕꯗꯣ, ꯃꯦꯟꯇꯦꯜꯂꯤ ꯗꯤꯕꯂꯞ ꯇꯧꯗ꯭ꯔꯤꯉꯩꯗ, ꯃꯦꯟꯇꯦꯜꯂꯤ ꯁꯤꯚꯤꯂꯥꯏꯖꯦꯁꯟ, ꯑꯦꯀꯥꯗꯃꯤꯛ ꯕꯦꯛꯒ꯭ꯔꯥꯎꯟ ꯂꯩꯇ꯭ꯔꯤꯉꯩꯗ ꯃꯦꯆꯤꯟꯗꯅ ꯑꯥ ꯌꯧꯊꯣꯛꯈ꯭ꯔꯦꯕ꯫ ꯑꯗꯨꯗꯒꯤꯅꯦꯕ ꯑꯩꯈꯣꯏꯗ ꯁꯣꯏꯔꯛꯏꯁꯦ꯫ ꯏꯁꯥꯒꯤ ꯋꯥꯈꯜꯒ ꯃꯦꯆꯤꯟꯗꯨꯒ ꯆꯥꯟꯅꯅ ꯆꯠꯇ꯭ꯔꯦꯕ꯫ ꯑꯗꯨꯅ ꯂꯣꯏꯅ ꯀꯧꯔ ꯀꯧꯔ ꯀꯧꯔꯒ ꯊꯥꯗꯣꯛꯈꯤꯕ ꯉꯥꯛꯇꯅꯤ ꯂꯣꯏꯅ꯫ ꯑꯗꯨ ꯍꯧꯖꯤꯛ ꯇꯉꯥꯏ ꯐꯗꯅ ꯇꯧꯔꯛꯏꯗꯣ ꯀꯧꯕꯗ ꯍꯥꯏꯕꯗ ꯌꯥꯗ꯭ꯔꯕ ꯑꯣꯏꯔꯝꯒꯅꯤ꯫ ꯌꯥꯝ ꯅꯨꯡꯉꯥꯏ, ꯃꯇꯝꯁꯨ ꯂꯣꯏꯁꯤꯜꯂꯦ꯫ ꯂꯣꯏꯁꯤꯜꯂꯛꯄꯁꯤꯗ ꯑꯩꯈꯣꯏ ꯃꯅꯤꯄꯨꯔꯒꯤ ꯃꯤꯌꯥꯝꯗ ꯑꯅꯧꯕ ꯆꯍꯤ 2020ꯁꯤ ꯂꯥꯛꯄꯒ ꯏꯔꯣꯏꯅꯅ ꯀꯔꯤ ꯃꯦꯁꯦꯖ ꯄꯤꯕꯤꯅꯤꯡꯉꯤ? ꯁꯥꯔ, ꯃꯦꯁꯦꯖ ꯑꯃ ꯄꯤꯕꯤꯌꯨ꯫ ꯃꯅꯤꯄꯨꯔꯒꯤ ꯃꯤꯌꯥꯝꯗ ꯑꯩꯅ ꯍꯥꯏꯖꯅꯤꯡꯕꯁꯤ, ꯑꯩꯈꯣꯏꯒꯨꯝꯕ ꯃꯅꯤꯄꯨꯔꯒꯤ ꯃꯅꯤꯄꯨꯔꯤ, ꯑꯩ ꯃꯅꯤꯄꯨꯔꯤ ꯑꯃ ꯑꯣꯏꯅ, ꯃꯩꯇꯩ ꯑꯃ ꯑꯣꯏꯅ ꯑꯩ ꯆꯥꯎꯊꯣꯛꯆꯩ꯫ ꯃꯅꯤꯄꯨꯔꯤ ꯃꯩꯇꯩ ꯑꯃ ꯑꯣꯏꯅ ꯑꯩ ꯃꯗꯨꯒꯤ ꯄ꯭ꯔꯥꯏꯗ ꯂꯩ, ꯃꯗꯨꯒꯤ ꯄ꯭ꯔꯥꯎꯗ, ꯆꯥꯎꯊꯣꯛꯆꯕ ꯂꯩ꯫ ꯃꯔꯝꯗꯤ ꯑꯩꯈꯣꯏ ꯖꯥꯇꯤ ꯑꯃ ꯑꯣꯏꯅ ꯂꯩꯕꯒꯤ ꯆꯞ ꯆꯥꯕꯗꯣ ꯑꯩꯈꯣꯏꯒꯤ ꯏꯄꯥ ꯏꯄꯨꯁꯤꯡꯅ ꯊꯝꯕꯤꯔꯝꯃꯤ, ꯑꯩꯈꯣꯏꯒꯤ ꯃꯌꯦꯛ ꯊꯝꯕꯤꯔꯝꯃꯤ, ꯑꯩꯈꯣꯏꯒꯤ ꯂꯣꯟ ꯊꯝꯕꯤꯔꯝꯃꯤ, ꯑꯩꯈꯣꯏꯒꯤ ꯆꯠꯅꯕꯤ ꯊꯝꯕꯤꯔꯝꯃꯤ, ꯈꯨꯗꯤꯡꯃꯛ꯫ ꯃꯁꯤꯗꯒꯤ ꯍꯦꯟꯅ ꯑꯩꯈꯣꯏꯅ ꯅꯨꯡꯉꯥꯏꯕ ꯂꯩꯇꯦ꯫ ꯑꯗꯨ ꯃꯁꯤ ꯃꯦꯟꯇꯦꯟ ꯇꯧꯕ ꯍꯥꯏꯁꯦ ꯑꯩꯈꯣꯏꯒꯤ ꯏꯊꯧꯅꯤ꯫ ꯃꯁꯤꯕꯨ ꯉꯥꯛꯑꯒ ꯆꯠꯊꯔꯒ ꯊꯝꯕ ꯍꯥꯏꯁꯦ ꯑꯩꯈꯣꯏꯒꯤ ꯏꯊꯧꯅꯤ꯫ ꯃꯗꯨꯒꯤꯗꯃꯛꯇꯅꯤ ꯑꯩꯈꯣꯏ ꯃꯌꯥꯝ ꯆꯣꯡꯊꯣꯔꯒ ꯚꯣꯠ ꯂꯦꯞꯄꯛꯏꯕ, ꯃꯗꯨ ꯉꯥꯛꯅꯅꯕ ꯃꯌꯥꯝ ꯊꯣꯛꯂꯛꯏꯕ꯫ ꯑꯗꯨꯅ ꯑꯩꯈꯣꯏꯗ ꯃꯇꯝ ꯄꯤꯕꯤꯌꯨ꯫ ꯂꯩꯕꯥꯛꯀꯤ ꯑꯣꯏꯕ, ꯄ꯭ꯔꯖꯥ ꯃꯤꯌꯥꯝꯒꯤ ꯑꯣꯏꯕ ꯑꯐꯕ ꯊꯕꯛ ꯇꯧꯔꯛꯏꯕꯁꯤꯅ ꯄꯦꯟꯗ꯭ꯔꯤ꯫ ꯑꯩꯈꯣꯏ ꯌꯥꯝ ꯇꯧꯅꯤꯡꯉꯤ꯫ ꯂꯩꯇ ꯂꯥꯏꯔꯒꯤ, ꯑꯋꯥ ꯑꯅꯥꯒꯤ, ꯌꯨꯠꯁꯤꯡꯒꯤ, ꯅꯨꯄꯤꯁꯤꯡꯒꯤ, ꯁꯣꯠꯊꯔꯕꯁꯤꯡꯒꯤ, ꯁꯣꯠꯊꯔꯕꯤꯁꯤꯡꯒꯤ ꯌꯥꯝ ꯇꯧꯅꯤꯡꯉꯤ꯫ ꯑꯗꯨꯕꯨ ꯏꯁꯨꯁꯤ ꯑꯃꯒꯤ ꯃꯊꯪ ꯑꯃ ꯃꯊꯪ ꯏꯔꯥꯡ, ꯏꯔꯥꯡ, ꯏꯔꯥꯡ ꯉꯥꯛꯇ ꯂꯩꯈꯤꯕꯅꯤꯅ ꯑꯩꯈꯣꯏꯗ ꯇꯪꯗꯨ ꯂꯩꯇꯥꯔꯒ ꯀꯣꯛ ꯊꯥꯗꯕꯒꯤ ꯈꯨꯗꯣꯡꯆꯥꯕꯗꯣ ꯏꯐꯪ ꯐꯪꯗꯦ꯫ ꯃꯗꯨ ꯃꯌꯥꯝꯗ ꯑꯩ ꯃꯗꯨꯃ ꯑꯩꯈꯣꯏꯗ ꯊꯕꯛ ꯇꯧꯅꯕ ꯇꯥꯟꯖꯥ ꯄꯤꯅꯕꯤꯌꯨ ꯍꯥꯏꯕꯁꯤꯃ ꯑꯩ ꯁꯤꯚꯤꯜ ꯁꯣꯁꯥꯏꯇꯤꯁ, ꯑꯗꯨꯒ all section of the people of the state ꯑꯩ ꯈꯨꯔꯨꯝꯖꯔꯒ ꯍꯥꯏꯅꯤꯡꯉꯤ꯫ ꯑꯗꯨꯒ ꯃꯃꯥꯡꯒꯤ ꯆꯍꯤ 3ꯗ ꯕꯟ ꯕ꯭ꯂꯣꯀꯦꯠ, ꯖꯦꯅꯔꯦꯜ ꯁ꯭ꯇ꯭ꯔꯥꯏꯛ ꯑꯌꯥꯝꯕ ꯂꯩꯈꯤꯗꯦ, ꯑꯦꯛꯁꯦꯞ ꯃꯆꯥ ꯃꯆꯥ ꯈꯔ ꯅꯠꯇꯅ꯫ ꯃꯗꯨꯃꯛꯅꯕꯨ ꯑꯩꯈꯣꯏ ꯑꯦꯆꯤꯞꯃꯦꯟ ꯉꯝꯃꯤꯅꯤ꯫ ꯑꯗꯨꯅ ꯂꯥꯛꯀꯗꯕ ꯆꯍꯤꯗꯁꯨ ꯃꯗꯨꯃꯥꯏꯅ, ꯃꯗꯨꯗꯒꯤ ꯈꯔ ꯍꯦꯟꯅ ꯀꯣꯑꯣꯄꯔꯦꯁꯟ ꯄꯤꯕꯤꯔꯒ, ꯒꯣꯔꯃꯦꯟꯒꯤ ꯑꯁꯣꯏꯕ ꯑꯋꯥꯠꯄ ꯑꯦꯗꯚꯥꯏꯁ ꯇꯧꯕꯤꯌꯨ, ꯒꯥꯏꯗ ꯇꯧꯕꯤꯌꯨ, ꯁꯖꯦꯁꯟ ꯇꯧꯕꯤꯌꯨ꯫ ꯑꯩꯈꯣꯏ ꯄ꯭ꯔꯖꯥꯒꯤꯗꯃꯛꯇ ꯑꯩꯈꯣꯏ ꯈꯔ, ꯁ꯭ꯇꯦꯠꯁꯤꯒꯤꯗꯃꯛꯇ ꯑꯩꯈꯣꯏ ꯈꯔ ꯇꯧꯖꯒꯦ, ꯁꯄꯣꯔꯠ ꯇꯧꯕꯤꯌꯨ ꯍꯥꯏꯕꯁꯦ ꯃꯁꯤꯃ ꯑꯩ ꯑꯄꯤꯜ ꯇꯧꯅꯤꯡꯉꯤ ꯃꯌꯥꯝꯗ꯫ ꯌꯥꯝ ꯅꯨꯡꯉꯥꯏꯖꯩ꯫ ꯁꯥꯔꯒꯤ ꯆꯤꯜꯂꯕ ꯃꯇꯝ ꯀꯥꯏꯊꯣꯛꯄꯤꯔꯒ ꯉꯁꯤ ꯇꯥꯏꯝꯁ ꯑꯣꯐ ꯃꯅꯤꯄꯨꯔ ꯇꯣꯝ ꯇꯤꯚꯤꯗ ꯑꯈꯟꯅꯕ ꯏꯟꯇꯔꯚ꯭ꯌꯨ ꯑꯃ ꯄꯤꯕꯤꯗꯅ ꯁꯥꯔꯒꯤ ꯃꯪꯂꯥꯟ ꯑꯗꯨꯒ ꯁꯥꯔꯒꯤ ꯗꯦꯁꯇꯤꯅꯦꯁꯟ ꯑꯗꯨ ꯃꯌꯥꯝꯗꯨ ꯈꯪꯍꯟꯕꯤꯗꯃꯛ ꯁꯥꯔꯕꯨ ꯑꯃꯨꯛ ꯍꯟꯅ ꯊꯥꯒꯠꯆꯔꯤ꯫ Thank you very much, sir. ꯉꯁꯤꯒꯤꯗꯤ ꯑꯗꯨꯒꯨꯝꯕ ꯇꯥꯏꯝꯁ ꯑꯣꯐ ꯃꯅꯤꯄꯨꯔ ꯇꯣꯝ ꯇꯤꯚꯤꯅ ꯑꯗꯨ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯅꯣꯡꯊꯣꯝꯕꯝ ꯕꯤꯔꯦꯟꯒ ꯎꯅꯖꯔꯒ ꯃꯍꯥꯛꯀꯤ ꯋꯥꯈꯜꯂꯣꯟ, ꯃꯍꯥꯛꯅ ꯀꯔꯤ ꯇꯧꯕ ꯄꯥꯝꯃꯤꯕ, ꯑꯗꯨꯒ ꯇꯨꯡꯒꯤ ꯄꯨꯟꯁꯤꯗ ꯀꯔꯤ ꯇꯧꯕ ꯄꯥꯝꯕ, ꯄ꯭ꯔꯖꯥꯒꯤ ꯁꯄꯣꯔꯠ ꯗꯔꯀꯥꯔ ꯑꯣꯏꯕ ꯍꯥꯏꯕꯅꯆꯤꯡꯕ ꯋꯥꯐꯝꯁꯤꯡ ꯑꯁꯤ ꯃꯌꯥꯝꯗ ꯊꯝꯖꯈ꯭ꯔꯦ꯫ ꯃꯊꯪꯗꯁꯨ ꯇꯣꯉꯥꯟ ꯇꯣꯉꯥꯟꯕ ꯑꯇꯣꯞꯄ ꯃꯤꯅꯤꯁꯇꯔꯁꯤꯡ ꯎꯅꯖꯔꯒ ꯃꯈꯣꯏꯒꯤ ꯋꯥꯈꯜꯂꯣꯟ ꯀꯔꯤ ꯂꯩꯔꯤꯕ, ꯑꯗꯨꯒ ꯀꯔꯤ ꯇꯧꯕ ꯄꯥꯝꯃꯤꯕ, ꯂꯩꯕꯥꯛꯀꯤꯗꯃꯛꯇ ꯀꯔꯤ ꯇꯧꯅꯣ ꯍꯥꯏꯕꯁꯨ ꯑꯩꯈꯣꯏ ꯊꯝꯖꯒꯦ꯫ ꯉꯁꯤꯒꯤꯗꯤ ꯃꯤꯠꯌꯦꯡ ꯇꯥꯕꯤꯔꯤꯕ ꯈꯨꯗꯤꯡꯃꯛꯇꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫